ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯃꯃꯤꯠꯇ ꯚꯨꯠ ꯎꯕ ꯅꯨꯄꯤ꯫ ꯋꯥꯔꯤ ꯑꯁꯤꯕꯨ ꯏꯕꯤꯔꯛꯄꯅ ꯑꯊꯧꯕ ꯃꯩꯇꯩ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯑꯍꯤꯡ ꯅꯣꯡꯌꯥꯏꯅꯤ꯫ ꯇꯣꯜꯍꯟꯗꯨ ꯃꯥꯒꯤ ꯍꯨꯏꯗꯨ ꯀꯟꯅ ꯐꯨꯔꯤ ꯄꯨꯜꯂꯒ, ꯍꯨꯏꯗꯨꯁꯨ ꯁꯤꯊ ꯁꯤꯊ ꯈꯣꯡꯂꯒ ꯀꯞꯂꯤ꯫ ꯊꯪꯅꯕ ꯌꯨꯝꯗꯅꯤ꯫ ꯁꯖꯤꯕꯨꯗꯨ ꯈꯨꯗꯩ ꯑꯃ ꯄꯥꯏꯔꯒ ꯁꯨꯃꯥꯡ ꯃꯇꯣꯟꯗ ꯂꯦꯞꯄꯒ, "ꯍꯩ, ꯇꯨꯝꯕ ꯌꯥꯗ꯭ꯔꯦꯅꯦ ꯇꯣꯜꯍꯟ ꯅꯪꯕꯣ꯫ ꯍꯨꯏꯗꯨ ꯐꯥꯖꯤꯜꯂ ꯊꯝꯃꯗꯤ ꯃꯁꯥꯅ ꯈꯣꯡꯕ ꯇꯥꯕꯅꯤ꯫ ꯇꯨꯝꯕ ꯌꯥꯗꯦ, ꯍꯨꯏꯗꯣ ꯈꯣꯡꯍꯜꯂꯛꯈꯤꯅꯨ ꯑꯃꯨꯛꯇ꯫" ꯇꯣꯜꯍꯟꯗꯨ ꯁꯖꯤꯕꯨꯅ ꯉꯥꯡꯂꯤꯕꯗꯨ ꯁꯥꯎꯅ ꯃꯥꯒꯤ ꯍꯨꯏ ꯑꯗꯨꯗ ꯌꯦꯡꯂꯒ ꯇꯥꯔꯤ꯫ ꯏꯃꯨꯡꯗ ꯁꯖꯤꯕꯨꯒꯤ ꯅꯨꯄꯤ ꯀꯨꯃꯨꯗꯤꯅꯤꯅ, "ꯑꯣꯟꯊꯣꯛꯄꯅꯦ ꯃꯣꯏ ꯃꯄꯨꯁꯤꯗꯤꯕ꯫ ꯃꯤ ꯂꯥꯏ ꯎꯕꯒꯤ ꯀꯞꯆꯕꯁꯤꯕꯣ꯫ ꯑꯩꯈꯣꯏ ꯇꯣꯜꯍꯟꯒꯤ ꯃꯃꯥ ꯎ ꯇꯧꯔꯤ ꯑꯣꯏꯔꯤꯅꯤ꯫" "ꯀꯅꯥꯒꯤ ꯂꯥꯏ ꯎꯕꯅꯣ ꯃꯕꯣꯛ? ꯅꯨꯃꯤꯠ ꯆꯨꯞꯄ ꯐꯥꯖꯤꯜꯂ ꯊꯝꯃꯗꯤ ꯍꯨꯏꯁꯦ ꯁꯥꯎꯕ ꯇꯥꯕꯅꯤꯅꯦ꯫" ꯁꯦꯟꯒꯣꯏꯅ ꯃꯥꯒꯤ ꯀꯥꯗꯒꯤ, "ꯅꯠꯇ꯭ꯔꯒ ꯍꯨ ꯊꯥꯛꯑꯒ ꯍꯥꯠꯂꯁꯤꯔꯣ ꯑꯗꯨꯗꯤ? ꯍꯥ ꯕꯥꯖꯤ?" ꯁꯦꯡꯒꯣꯏꯒꯤ ꯅꯨꯄꯤꯅ, "ꯀꯟꯅ ꯂꯥꯎꯔꯛꯀꯅꯣ, ꯑꯉꯥꯡ ꯑꯃꯨꯛ ꯍꯧꯔꯛꯀꯅꯤ ꯇꯥꯆꯧ꯫" "ꯅꯠꯇꯦ, ꯏ ꯕ꯭ꯔꯪ ꯂꯥꯎꯅ ꯀꯥꯔꯛꯄ ꯑꯗꯨꯏꯅꯤ꯫ ꯀꯥꯏꯗꯩ ꯀꯅꯥꯒꯤ ꯂꯥꯏ, ꯀꯅꯥꯒꯤ ꯃꯃꯥ?" "ꯑꯁ, ꯑꯉꯥꯡ ꯍꯧꯔꯛꯀꯅꯤ ꯍꯥꯏꯔꯒ ꯇꯜꯂꯤꯍꯦ ꯃꯣꯏ ꯃꯄꯥꯁꯦ꯫" ꯁꯣꯝꯗ ꯇꯣꯜꯍꯟꯗꯨ ꯃꯥꯒꯤ ꯍꯨꯏꯗꯨꯗ ꯐꯝꯂꯒ, "ꯑꯃꯨꯕꯤ, ꯇꯨꯃꯤꯟꯅ ꯇꯨꯝꯃꯨꯀꯣ, ꯈꯣꯡꯕ ꯌꯥꯗꯦꯀꯣ꯫" ꯑꯍꯤꯡ ꯃꯁꯤꯡ ꯌꯥꯝꯂꯦ ꯑꯃꯨꯕꯤꯅ ꯇꯥꯕꯗ ꯑꯀꯤꯕ ꯐꯥꯎꯅ ꯈꯣꯡꯗꯨꯅ ꯀꯞꯂꯤꯕꯁꯦ꯫ ꯅꯣꯡꯃ ꯑꯌꯨꯛ ꯑꯉꯟꯕ ꯑꯃꯅꯤ꯫ ꯅꯤꯄꯥ ꯈꯔ ꯂꯩꯀꯥꯏꯒꯤ ꯂꯝꯕꯤꯒꯤ ꯈꯣꯡꯕꯥꯜ ꯑꯀꯪꯕ ꯑꯃꯒꯤ ꯃꯈꯥꯗ ꯃꯩ ꯇꯤꯛꯂꯤ꯫ ꯅꯤꯄꯥ ꯑꯃꯅ, "ꯍꯨ ꯄꯤꯖꯔꯒ ꯍꯥꯠꯄ ꯑꯃ ꯇꯧꯗ꯭ꯔꯗꯤ ꯌꯥꯔꯣꯏꯗꯧꯔꯤ꯫ ꯑꯗꯨꯗꯤ ꯃꯥꯒꯤ ꯍꯨꯏꯗꯣ ꯇꯥꯅꯤꯡꯗꯕ ꯂꯥꯏꯔꯤꯕ꯫ ꯀꯤꯕ ꯑꯃ ꯁꯨꯝ ꯌꯥꯎꯔꯛꯑꯦꯕ ꯑꯩꯗꯤ꯫ ꯍꯨꯏ ꯀꯞꯄ ꯃꯥꯜꯂꯛꯇ꯭ꯔꯦ, ꯃꯤꯅ ꯁꯤꯊ ꯁꯤꯊ ꯀꯞꯄ ꯃꯥꯜꯂꯦ꯫" ꯅꯤꯄꯥ ꯑꯃꯅ, "ꯑꯗꯨꯅꯦ, ꯍꯨꯏ ꯀꯞꯄꯦꯅ ꯍꯨꯏ ꯈꯣꯡꯍꯟꯒꯅꯨ ꯍꯥꯏꯔꯨꯕꯁꯨ ꯌꯥꯕ ꯅꯠꯇꯦ꯫ ꯇꯣꯜꯍꯟꯒꯤ ꯃꯃꯥꯅ ꯂꯨꯅ ꯌꯣꯛꯆꯔꯝꯂꯤꯕ ꯍꯨꯏꯅꯤ꯫ ꯃꯌꯨꯝꯁꯨ ꯇꯝꯅꯩꯌꯦꯅ ꯀꯅꯥꯃꯠꯇ ꯆꯪꯕꯤꯕ ꯅꯠꯇꯦ, ꯍꯪꯒꯣꯏꯗꯅ꯫ ꯇꯣꯜꯍꯟꯁꯨ ꯋꯥ ꯂꯥꯟ ꯉꯥꯡꯕ ꯑꯉꯥꯡꯁꯨ ꯑꯣꯏꯗꯦ꯫ ꯃꯥꯅ ꯆꯍꯤ ꯑꯃꯗ ꯋꯥ ꯑꯍꯨꯝꯒꯨꯝꯕꯗꯤ ꯉꯥꯡꯂꯝꯒꯗ꯭ꯔꯥ?" ꯅꯤꯄꯥ ꯑꯃꯅ, "ꯑꯉꯛꯄ ꯊꯧꯗꯣꯛꯁꯤꯡꯒꯤ ꯃꯅꯨꯡꯗ ꯇꯣꯜꯍꯟꯒꯤ ꯄꯨꯟꯁꯤꯁꯤꯁꯨ ꯑꯉꯛꯄ ꯑꯃꯅꯤ, ꯏꯌꯥꯝꯕꯁꯤꯡ꯫ ꯃꯃꯥ ꯃꯄꯥ ꯃꯆꯤꯜ ꯃꯅꯥꯎ ꯀꯅꯥꯃꯠꯇ ꯍꯤꯡꯗꯦꯀꯣ꯫ ꯃꯄꯥꯒ ꯃꯌꯥꯝꯕ ꯊꯣꯛꯄꯗꯨꯒꯁꯨ ꯆꯤꯡꯗ ꯂꯩꯕꯥꯛꯅ ꯅꯜꯂꯒ ꯁꯤꯈꯤꯕ꯫ ꯃꯆꯦꯗꯨꯁꯨ ꯂꯪꯐꯩꯗ ꯃꯤꯅ ꯊꯧꯔꯤ ꯌꯥꯜꯂꯒ ꯍꯥꯠꯇꯣꯛꯄꯤꯔꯝꯕ꯫ ꯑꯗꯨꯒ ꯃꯃꯥꯅ ꯑꯃꯨꯛ ꯏꯃꯨꯡꯗ ꯍꯨꯏꯅ ꯆꯤꯛꯂꯒ ꯁꯤꯔꯝꯕ꯫" ꯅꯨꯄꯥ ꯑꯃꯅ, "ꯍꯨꯏ ꯂꯥꯂꯣꯜꯂꯗꯤ ꯍꯨꯏꯅ ꯆꯤꯛꯄ ꯍꯥꯏꯁꯦ ꯂꯥꯏꯅ ꯁꯤꯜꯂꯒ ꯂꯥꯛꯂꯕ ꯆꯥꯛꯊꯨꯡꯅꯤ꯫" ꯅꯤꯄꯥ ꯑꯃꯅ, "ꯋꯥꯔꯤꯅꯤꯅ ꯀꯤꯗ ꯑꯩꯗꯤ꯫ ꯑꯇꯣꯞꯄ ꯋꯥꯔꯤ ꯑꯣꯏꯅ ꯁꯥꯁꯤꯗ꯫" ꯅꯤꯄꯥꯁꯤꯡꯗꯣ ꯍꯧꯖꯤꯛꯁꯨ ꯇꯣꯜꯍꯟꯒꯤ ꯋꯥꯔꯤ ꯑꯗꯨꯝ ꯁꯥꯟꯅꯔꯤ꯫ ꯊꯪꯅꯕ ꯂꯩꯀꯥꯏꯒꯤ ꯍꯨꯏ ꯌꯥꯝꯅ ꯂꯣꯏꯕ ꯏꯃꯨꯡ ꯑꯃꯗꯅꯤ꯫ ꯏꯃꯨꯡꯗꯨꯒꯤ ꯍꯨꯏ ꯃꯆꯥ ꯌꯣꯟꯕꯤ ꯂꯩꯁꯥꯕꯤ ꯑꯃ ꯂꯩ꯫ ꯃꯃꯤꯡꯅ ꯄꯤꯔꯨꯛꯂꯩ ꯀꯧꯏ꯫ ꯄꯤꯔꯨꯛꯂꯩ ꯃꯁꯛ ꯌꯥꯝꯅ ꯐꯖꯩ꯫ ꯃꯤꯕꯨꯗꯤ ꯃꯔꯛ ꯃꯌꯥꯅꯤ꯫ ꯃꯥꯒꯤ ꯋꯥꯡ ꯆꯥꯎꯕꯗꯣ꯫ ꯀꯨꯆꯨ ꯀꯨꯃꯦꯟ ꯂꯩꯍꯥꯎ ꯀꯨꯆꯨꯅꯤ꯫ ꯃꯆꯤꯟꯕꯥꯜ ꯀꯥꯗꯨꯅ ꯇꯉꯥꯡ ꯇꯉꯥꯡ꯫ ꯄꯤꯔꯨꯛꯂꯩꯗꯨ ꯍꯨꯏꯅꯥꯎ ꯑꯃ ꯊꯥꯡꯒꯠꯂꯒ ꯆꯨꯞꯀꯦ ꯇꯧꯔꯤꯉꯩ, ꯄꯤꯔꯨꯛꯂꯩꯒꯤ ꯃꯃꯥꯅ ꯈꯪꯂꯥꯎ ꯂꯥꯎꯔꯛꯏ, "ꯍꯩ ꯄꯤꯔꯨꯛꯂꯩ! ꯍꯨꯏꯗꯨꯕꯨ ꯀꯔꯤꯗ ꯀꯨꯝꯂꯨꯕꯅꯣ, ꯊꯦꯡꯂꯨꯕꯅꯣ, ꯆꯥꯔꯨꯕꯅꯣꯁꯨ ꯈꯪꯗ꯫ ꯅꯪ, ꯅꯪ ꯅꯈꯨꯠꯀꯗꯣ ꯁꯦꯡꯅꯅꯦ, ꯎꯠꯅ ꯋꯥꯏꯅ ꯍꯥꯝꯂꯛꯇ꯭ꯔꯕ ꯅꯪ ꯂꯩꯍꯥꯎꯒꯤ ꯂꯨꯍꯣꯡ ꯅꯣꯡꯉꯥꯟꯕ ꯆꯠꯄ ꯌꯥꯔꯣꯏꯀꯣ꯫" "ꯌꯥꯔꯦ, ꯅꯣꯏ ꯆꯠꯂꯨꯔꯣ꯫ ꯑꯩꯗꯤꯅꯦ ꯁꯦꯜꯁꯤꯡꯁꯦ ꯁꯦꯟꯅꯖꯍꯧꯔꯒꯦ꯫ ꯇꯨꯀꯨꯕꯤꯀꯣ, ꯅꯣꯏ 20ꯁꯦ ꯑꯩꯒꯤ ꯁꯦꯜꯅꯤꯀꯣ꯫ ꯃꯄꯤ ꯅꯣꯏ ꯃꯔꯤꯁꯦ ꯑꯩꯒꯤ ꯁꯦꯝꯐꯨꯅꯤꯀꯣ꯫" ꯅꯨꯃꯤꯗꯥꯡ ꯋꯥꯏꯔꯝꯅꯤ, ꯂꯩꯍꯥꯎꯒꯤ ꯅꯨꯄꯥ ꯃꯌꯨꯝꯗꯅꯤ꯫ ꯂꯩꯍꯥꯎꯒꯤ ꯃꯃꯥꯅ, "ꯃꯌꯥꯝ ꯉꯟꯅꯗꯤ ꯍꯟꯁꯤꯀꯣ꯫ ꯃꯔꯛꯀꯤ ꯂꯩꯀꯥꯏꯗꯣ ꯌꯥꯝ ꯇꯝꯅꯩ ꯍꯥꯏꯅꯩ꯫" ꯂꯩꯍꯥꯎꯅ, "ꯏꯃꯥ, ꯍꯨꯏ ꯀꯞꯄꯅꯦ, ꯇꯝꯅꯕ ꯅꯠꯇꯦ꯫ ꯍꯨꯏꯗꯣ ꯃꯃꯤꯠꯇ ꯑꯁꯤꯕ ꯃꯤ ꯎꯕꯒꯤꯅꯤ ꯍꯥꯏꯅꯩ, ꯑꯗꯨꯏꯅꯤ ꯏꯕꯦꯝꯃ꯫" ꯑꯍꯜ ꯅꯨꯄꯤ ꯑꯃꯅ, "ꯑꯩꯁꯨ ꯉꯟꯅ ꯍꯟꯕ ꯄꯥꯝꯃꯤ꯫ ꯅꯨꯃꯤꯠꯁꯨ ꯆꯪꯈ꯭ꯔ ꯃꯥꯜꯂꯦ, ꯋꯥꯔꯤ ꯅꯨꯡꯉꯥꯏꯔꯤꯉꯩ꯫" ꯂꯩꯍꯥꯎꯒꯤ ꯅꯨꯄꯥ ꯂꯦꯝꯕꯗꯨ ꯆꯪꯂꯛꯏ꯫ ꯂꯦꯝꯕꯅ, "ꯃꯌꯥꯝ, ꯑꯩꯈꯣꯏ ꯅꯍꯥ ꯈꯔ ꯌꯥꯎꯔꯒ ꯃꯩ ꯌꯥꯎꯔꯒ ꯊꯤꯟꯖꯒꯦꯗ, ꯀꯩꯝ ꯈꯜꯂꯨꯅꯨ꯫" ꯂꯩꯍꯥꯎꯅ, "ꯇꯥꯝꯆꯥ, ꯇꯥꯝꯆꯥꯅ ꯑꯗꯨꯃꯥꯏꯅ ꯈꯔ ꯇꯧꯕꯤꯔꯣ, ꯏꯕꯨꯡꯉꯣꯍꯣꯏ ꯇꯧꯔꯒ꯫" ꯂꯩꯁꯥꯕꯤ ꯑꯃꯅ, "ꯀꯩꯅꯣ ꯍꯥꯏꯁꯤꯕꯣ? ꯇꯜꯂꯦ ꯑꯋꯣꯏꯕ꯫ ꯑꯩꯁꯨ ꯆꯥꯛ ꯊꯣꯡꯗꯣꯏꯅꯦ꯫ ꯆꯠꯇꯣꯏ ꯑꯣꯏꯔꯗꯤ ꯊꯨꯅ ꯆꯠꯍꯧꯔꯁꯤ ꯑꯗꯨꯗꯤ꯫" ꯏꯃꯨꯡꯗꯨꯒꯤ ꯂꯩꯍꯥꯎꯒꯤ ꯃꯀꯨꯕꯣꯛꯅ, "ꯀꯔꯤꯁꯨ ꯇꯧꯔꯣꯏꯗ, ꯃꯤꯋꯥ ꯁꯟꯗꯣꯛꯄ ꯑꯣꯏꯔꯝꯕꯁꯨ ꯌꯥꯏ꯫ ꯁꯦ ꯁꯦ, ꯈꯣꯏꯖꯨꯝ ꯂꯩꯈꯥꯝꯅꯤ꯫ ꯃꯁꯤꯒꯤ ꯄꯣꯠꯁꯤꯅꯕꯨ ꯌꯥꯎꯔꯤꯕ ꯃꯈꯩ ꯀꯅꯥꯒꯤ ꯀꯔꯤ ꯑꯃꯠꯇ ꯐꯦ ꯂꯥꯎꯕ ꯉꯝꯗꯧꯕ ꯅꯠꯇꯦ꯫" ꯃꯌꯥꯝꯗꯨ ꯑꯍꯜꯗꯨꯒꯤ ꯋꯥꯍꯩꯗꯨꯅ ꯊꯧꯅꯥ ꯃꯆꯥ ꯑꯃꯗꯤ ꯑꯣꯏꯔꯝꯃꯤ꯫ ꯁꯣꯝꯗ ꯇꯣꯜꯍꯟꯒꯤ ꯌꯨꯝꯗꯅꯤ꯫ ꯇꯣꯜꯍꯟꯗꯣ ꯃꯥꯒꯤ ꯍꯨꯏꯗ ꯆꯥꯛ ꯊꯥꯔꯤ, ꯑꯗꯨꯒ ꯇꯣꯜꯍꯟꯗꯨ ꯍꯨꯏꯗꯨꯒꯤ ꯃꯅꯥꯛꯇ ꯐꯝꯂꯒ, "ꯑꯃꯨꯕꯤ, ꯃꯤꯑꯣꯏꯕꯒꯤ ꯋꯥꯈꯜꯁꯤ ꯉꯛꯇ꯭ꯔꯥ? ꯏꯕꯥꯅꯤꯒꯤ ꯌꯨꯝꯁꯤ ꯇꯝꯅꯩꯌꯦꯅ ꯀꯅꯥꯝꯇ ꯆꯪꯂꯛꯇ꯭ꯔꯤꯁꯦ꯫ ꯑꯗꯨꯒ ꯅꯪꯁꯨ ꯂꯥꯏ ꯚꯨꯠ ꯎꯏꯌꯦꯅ ꯃꯤꯅ ꯅꯨꯡꯁꯤꯗ꯭ꯔꯤꯁꯦ꯫ ꯑꯗꯨꯅ ꯅꯪ ꯀꯞꯄꯗꯣ ꯈꯔ ꯇꯣꯛꯎꯀꯣ꯫" ꯑꯃꯨꯕꯤꯗꯨ ꯀꯦꯖꯅ ꯃꯃꯩꯗꯣ ꯐꯦꯠ ꯐꯦꯠ ꯍꯥꯏꯔꯤ꯫ ꯑꯃꯨꯕꯤꯗꯨ ꯆꯥꯛꯇꯨ ꯆꯥꯔꯝꯕꯗꯒꯤ ꯃꯉꯛꯇꯨ ꯊꯥꯡꯒꯠꯂꯒ ꯂꯩꯔꯤ ꯑꯃꯨꯛ꯫ ꯇꯣꯜꯍꯟꯅ ꯃꯥꯒꯤ ꯑꯃꯨꯕꯤꯗꯨ ꯑꯃꯨꯛ ꯅꯥꯜꯂꯒ, "ꯀꯔꯤꯅꯣ? ꯆꯥꯛꯁꯤ ꯆꯥꯒꯦꯗꯤ ꯍꯥꯏꯗ꯭ꯔꯒ ꯃꯈꯥꯔꯣꯝꯗ ꯑꯃꯨꯛ ꯌꯦꯡꯉ ꯂꯩꯗꯨꯕꯣ? ꯅꯠꯇꯦ, ꯅꯪꯕꯨ ꯀꯔꯤ ꯎꯔꯒꯦꯕ? ꯅꯪꯕꯨ ꯑꯁꯦꯡꯕꯒꯤ ꯏꯃꯥ ꯎꯔꯕ꯭ꯔꯕ?" ꯑꯃꯨꯕꯤꯗꯨ ꯃꯝꯂꯤ ꯃꯝꯂꯤꯕꯗꯨꯗ ꯃꯈꯥꯔꯣꯝꯗ ꯌꯦꯡꯂꯒ ꯈꯣꯡꯕ ꯑꯃꯨꯛ ꯍꯧꯔꯛꯏ, ꯃꯃꯩꯗꯨ ꯍꯥꯏꯔꯒ꯫ ꯇꯣꯜꯍꯟꯗꯨ ꯃꯈꯥꯔꯣꯝꯒꯤ ꯌꯨꯝꯒꯤ ꯅꯥꯀꯟꯗ ꯈꯨꯟꯒꯤ ꯂꯝꯕꯤ ꯑꯆꯧꯕ ꯑꯃ ꯆꯠꯂꯤꯕ ꯑꯗꯣꯝꯗ ꯃꯨꯟꯅ ꯌꯦꯡꯕꯗ, ꯃꯝꯂꯤ ꯃꯝꯂꯤꯕꯗꯨꯗ ꯂꯝꯕꯤꯗ ꯃꯃꯤ ꯁꯥꯃꯤ ꯑꯃꯨꯕ ꯑꯃ ꯆꯠꯈꯤ꯫ ꯑꯃꯨꯕꯤꯗꯣ ꯉꯁꯤꯗꯤ ꯀꯞꯄꯒꯤ ꯃꯍꯨꯠꯇ ꯁꯥꯊꯤꯅ ꯉꯪꯕ ꯍꯧꯔꯛꯏ꯫ ꯇꯣꯜꯍꯟꯗꯣ ꯂꯝꯕꯤꯗꯨꯗ ꯌꯦꯡꯅ ꯌꯦꯡꯅ ꯎꯈꯣꯡꯗ ꯄꯨꯜꯂꯤꯕ ꯍꯨꯏꯒꯤ ꯊꯧꯔꯤꯗꯨ ꯂꯧꯊꯣꯛꯂꯒ ꯂꯝꯕꯤꯗ ꯃꯨꯟꯅ ꯌꯦꯡꯂꯒ ꯊꯣꯛꯂꯛꯏ꯫ ꯇꯣꯜꯍꯟꯗꯨ ꯃꯃꯥꯡꯗ ꯂꯥꯞꯇꯛꯅ ꯆꯠꯂꯤꯕ ꯃꯤꯒꯤ ꯊꯋꯥꯏꯁꯨ ꯍꯥꯏꯐꯦꯠ ꯃꯥꯟꯅ ꯃꯅꯤꯜ ꯍꯥꯏꯔꯞ ꯍꯥꯏꯔꯞ ꯀꯥꯕ ꯑꯃꯨꯕꯗꯨꯗ ꯏꯟꯅꯔꯤ꯫ "ꯑꯃꯨꯕꯤ, ꯅꯪ ꯈꯣꯡꯂꯛꯀꯅꯨꯀꯣ꯫ ꯑꯣ, ꯂꯥꯏꯅꯤꯗꯅ ꯃꯁꯤꯗꯤ꯫ ꯑꯩꯈꯣꯏ ꯑꯃꯨꯕꯤꯅ ꯍꯟꯗꯛ ꯑꯍꯤꯡꯗ ꯌꯥꯝꯅ ꯈꯣꯡꯉꯦꯗꯤ ꯀꯔꯤꯒꯨꯝꯕ ꯑꯃ ꯊꯣꯛꯂꯝꯗꯥꯏꯒꯤ ꯃꯁꯥꯗ ꯁꯥꯍꯨꯝ ꯐꯪꯕ ꯑꯣꯏꯔꯦꯗꯅ꯫" ꯁꯣꯝꯗ ꯄꯤꯔꯨꯛꯂꯩꯗꯨ ꯊꯣꯡꯒꯥꯜꯗ ꯃꯩ ꯑꯃ ꯄꯥꯏꯔꯒ ꯃꯃꯥ ꯍꯜꯂꯛꯄ ꯉꯥꯏꯔꯤ꯫ ꯑꯗꯨꯕꯨ ꯃꯤꯒꯤ ꯊꯋꯥꯏ ꯃꯥꯟꯕ ꯃꯅꯤꯜ ꯀꯥꯕ ꯇꯝꯅꯔꯥꯏ ꯑꯗꯨꯗꯤ ꯄꯤꯔꯨꯛꯂꯩ ꯍꯣꯏꯒꯤ ꯂꯝꯕꯤ ꯂꯝꯖꯥꯎ ꯑꯣꯏꯕ ꯊꯣꯡꯒꯥꯜꯂꯣꯝꯗ ꯆꯠꯈ꯭ꯔꯦ꯫ ꯄꯤꯔꯨꯛꯂꯩꯗꯨ ꯃꯇꯣꯝꯇ ꯃꯃꯥꯍꯣꯏ ꯍꯜꯂꯛꯀꯗꯕ ꯃꯥꯏꯀꯩꯗꯨꯗ ꯌꯦꯡꯅ ꯌꯦꯡꯅ, "ꯏꯃꯥꯍꯣꯏꯗꯣ ꯍꯜꯂꯛꯇ꯭ꯔꯤꯕ ꯖꯥꯠꯂꯥ? ꯃꯣꯏꯒꯤ ꯊꯪꯅꯕ ꯂꯩꯀꯥꯏꯒꯤ ꯍꯨꯏꯗꯣ ꯈꯣꯡꯂꯛꯂꯕꯗꯤ ꯇꯝꯅꯕ ꯍꯧꯔꯛꯂꯅꯤ꯫ ꯕꯥꯖꯤꯒ ꯏꯕꯨꯡꯉꯣꯒꯗꯤ ꯇꯨꯝꯈ꯭ꯔꯦ꯫" ꯄꯤꯔꯨꯛꯂꯩꯒꯤ ꯇꯨꯡꯗꯒꯤ, "ꯏꯆꯦ, ꯑꯩ ꯇꯨꯝꯗꯤꯌꯦ꯫ ꯑꯦ, ꯈꯪꯉꯤꯅꯦ꯫ ꯍꯦ, ꯀꯩꯅꯣ? ꯑꯩꯈꯣꯏ ꯏꯕꯨꯡꯉꯣ ꯅꯠꯇ꯭ꯔꯣ ꯍꯧꯖꯤꯛ ꯑꯩꯉꯣꯟꯗ ꯀꯧꯔꯝꯕꯗꯨꯕꯣ?" ꯄꯤꯔꯨꯛꯂꯩꯅ ꯃꯅꯤꯡꯗ ꯂꯩꯊꯣꯔꯛꯄꯗ ꯃꯧꯄ꯭ꯋꯥ ꯅꯤꯄꯥꯗꯨ ꯂꯩꯔꯝꯗꯕꯗꯨꯗ ꯄꯤꯔꯨꯛꯂꯩꯗꯨ ꯁ꯭ꯋꯥꯏ ꯂꯥꯎꯅ ꯃꯁꯥꯗꯨ ꯊꯛ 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 ꯅꯤꯛꯄ ꯍꯧꯔꯛꯏ꯫ ꯌꯥꯊꯛ ꯌꯥꯈꯥ ꯊꯛ ꯊꯛ ꯅꯤꯛꯅ ꯊꯦꯡꯒꯥꯏꯅꯔꯤꯉꯩ, "ꯏꯆꯦ, ꯑꯩ ꯁꯣꯝꯗ ꯂꯩꯌꯦ꯫" "ꯏꯕꯨꯡꯉꯣ!" ꯄꯤꯔꯨꯛꯂꯩꯅ ꯑꯃꯨꯛ ꯂꯩꯊꯣꯔꯛꯄꯗ ꯑꯗꯨꯁꯨ ꯑꯃꯨꯛ ꯂꯩꯔꯝꯗ꯭ꯔꯦ ꯃꯧꯄ꯭ꯋꯥ ꯅꯤꯄꯥꯗꯨ꯫ ꯄꯤꯔꯨꯛꯂꯩꯗꯨ ꯀꯤꯕꯅ ꯃꯁꯥꯗꯨ ꯂꯦꯞꯄ ꯉꯝꯗ꯭ꯔꯦ꯫ ꯑꯗꯨꯒ ꯃꯥꯒꯤ ꯂꯣꯏꯖꯔꯤꯕ ꯍꯨꯏꯕꯤ ꯍꯨꯏꯅꯥꯎꯁꯤꯡ ꯑꯗꯨꯁꯨ ꯃꯦꯟꯃꯥꯟ ꯑꯃ ꯇꯥꯗꯅ ꯄꯪꯀꯞꯇ ꯀꯞꯅꯔꯛꯏ꯫ ꯏꯃꯨꯡꯗ ꯀꯣꯟꯗꯣꯝꯅ, "ꯏꯕꯦꯝꯃ! ꯏꯕꯦꯝꯃ!" ꯑꯕꯣꯇꯣꯟꯅ ꯃꯥꯒꯤ ꯀꯥꯗꯒꯤ, "ꯕꯥꯖꯤ, ꯏꯆꯦꯗꯤ ꯃꯄꯥꯟꯗ ꯍꯨꯏ ꯁꯪꯕ ꯊꯣꯛꯂꯝꯅꯤ꯫" "ꯏꯕꯨꯡꯉꯣ, ꯅꯪ ꯃꯄꯥꯟꯗ ꯑꯝꯇ ꯊꯣꯛ꯫ ꯍꯨꯏꯁꯤꯡꯁꯤ ꯑꯁꯨꯃꯥꯏꯅ ꯅꯣꯡꯃꯗ ꯈꯣꯡꯗꯦ꯫ ꯑꯩꯈꯣꯏ ꯂꯩꯀꯥꯏ ꯌꯧꯔꯛꯂ ꯃꯥꯜꯂꯦꯅꯦ ꯚꯨꯠꯁꯦ꯫" "ꯕꯥꯖꯤ, ꯑꯩꯗꯤ ꯀꯤꯖꯩ꯫ ꯃꯄꯥꯟꯗ ꯇꯝꯅꯕ ꯃꯥꯜꯂꯦ꯫" "ꯅꯆꯦꯗꯨ ꯁꯤꯔꯒ ꯑꯃꯨꯛꯀ ꯍꯦꯟꯅ ꯇꯝꯅꯍꯟꯒꯦ ꯍꯥꯏꯔꯣ ꯍꯥꯗꯨꯗꯤ? ꯆꯠꯂꯣ, ꯃꯄꯥꯟꯗ ꯑꯃꯨꯛꯇ ꯊꯣꯛꯎꯁꯨ꯫" "ꯕꯥꯖꯤꯗꯤ ꯊꯣꯛꯄ ꯀꯤꯕ꯭ꯔꯣ? ꯍꯥ?" "ꯍꯩ, ꯑꯩꯅ ꯀꯤꯗꯕꯒꯤꯅꯤꯅꯦ ꯏꯃꯨꯡ ꯁꯪꯂꯤꯁꯦ꯫" "ꯀꯔꯤ ꯍꯥꯏꯕ ꯕꯥꯖꯤ?" "ꯕꯥꯖꯤꯅ ꯏꯃꯨꯡꯗ ꯂꯩꯔꯤꯁꯦ ꯀꯤꯗꯕꯒꯤꯅꯤ ꯍꯥꯏꯕ꯫" "ꯏꯕꯨꯡꯉꯣ, ꯅꯪ ꯈꯨꯕꯥꯛ ꯁꯣꯏ ꯆꯥꯔꯅꯤ꯫ ꯍꯥꯏꯕ ꯏꯟꯗꯕ꯭ꯔꯕꯨ?" ꯑꯕꯣꯇꯣꯟꯗꯣ ꯏꯅꯦꯝ ꯅꯦꯝꯈꯩ ꯄꯦꯔꯤ ꯄꯦꯔꯤ ꯃꯄꯥꯟꯗ ꯊꯣꯛꯂꯛꯄꯒ ꯃꯆꯦꯗꯨ ꯊꯣꯡꯒꯥꯜꯗ ꯌꯨꯡꯅ ꯂꯦꯞꯄꯒ ꯂꯩꯔꯝꯕꯗꯨꯗ, "ꯀꯩꯅꯣ ꯏꯆꯦꯅ ꯄꯨꯗꯣꯜꯁꯦ ꯃꯨꯊꯠꯂꯒ ꯂꯦꯞꯄꯒ ꯂꯩꯔꯤꯁꯤꯕꯣ?" ꯄꯤꯔꯨꯛꯂꯩꯗꯣ ꯊꯣꯡꯒꯥꯜꯗ ꯀꯔꯤꯒꯨꯝꯕ ꯑꯃ ꯑꯃꯨꯛ ꯎꯕꯗꯒꯤ ꯃꯁꯥꯗꯨ ꯇꯔꯪ ꯑꯃꯗ ꯂꯩꯔꯛꯄ ꯀꯨꯏꯔꯦ ꯉꯁꯥꯏ ꯃꯈꯩ꯫ ꯃꯥꯅ ꯎꯔꯤꯕꯗꯣ ꯐꯤꯉꯧ ꯁꯦꯠꯄ ꯃꯤ ꯈꯔ ꯂꯝꯕꯤꯗ ꯂꯥꯛꯄꯒꯤꯅꯤ꯫ "ꯏꯆꯦ!" "ꯍꯣꯏ ꯃꯥ!" "ꯀꯩꯅꯣ ꯏꯆꯦ? ꯄꯨꯗꯣꯜꯗꯣ ꯃꯨꯊꯠꯂꯒ ꯀꯩꯅꯣ ꯌꯦꯡꯉꯤꯗꯨꯕꯣ?" ꯄꯤꯔꯨꯛꯂꯩꯗꯣ ꯑꯕꯣꯇꯣꯟꯗ ꯀꯤꯅ ꯌꯦꯡꯂꯒ, "ꯅꯪ ꯀꯅꯥꯅꯣ?" "ꯑꯦ, ꯑꯩ ꯚꯨꯠꯅꯦ!" ꯄꯤꯔꯨꯛꯂꯩꯗꯣ ꯑꯕꯣꯇꯣꯟꯗ ꯇꯥꯞ ꯇꯥꯞ ꯄꯥꯏꯔꯒ ꯀꯞꯄꯛꯏ꯫ "ꯏꯕꯨꯡꯉꯣ, ꯅꯪ ꯍꯧꯖꯤꯛꯇ ꯊꯣꯛꯂꯛꯄ꯭ꯔꯥ?" ꯑꯕꯣꯇꯣꯟꯗꯣ ꯃꯆꯦꯗ ꯃꯨꯟꯅ ꯌꯦꯡꯂꯒ, "ꯍꯣꯏ, ꯑꯩ ꯊꯣꯛꯂꯛꯑꯝꯃꯦ꯫" "ꯅꯪ ꯉꯁꯥꯏ ꯑꯩꯉꯣꯟꯗ ꯀꯧꯔꯝꯃꯒ ꯆꯪꯈꯤꯀꯣ?" "ꯍꯣꯏ, ꯆꯪꯉꯦ ꯏꯆꯦ꯫ ꯑꯗꯣ ꯀꯩꯗꯧꯔꯒꯦ ꯏꯆꯦꯕꯣ?" "ꯏꯆꯦ, ꯏꯃꯥꯗꯣ ꯃꯌꯥꯝꯒ ꯍꯜꯂꯛꯀꯗꯕꯅꯦ, ꯆꯪꯉꯁꯤ ꯂꯥꯛꯑꯣ꯫" ꯑꯕꯣꯇꯣꯟꯅ ꯃꯆꯦꯗꯨ ꯃꯈꯨꯠꯇꯨ ꯄꯥꯏꯔꯒ ꯄꯨꯁꯤꯜꯂꯛꯏ꯫ ꯄꯤꯔꯨꯛ ꯂꯩꯅ ꯐꯤꯉꯧ ꯁꯦꯠꯄ ꯈꯔ ꯎꯈꯤꯕꯗꯨ ꯈꯨꯜ ꯑꯁꯤꯗ ꯀꯔꯤꯒꯨꯝꯕ ꯑꯀꯤꯕ ꯊꯧꯗꯣꯛ ꯑꯃꯗꯤ ꯊꯣꯛꯀꯗꯧꯔꯦ ꯍꯥꯏꯕꯒꯤ ꯈꯨꯗꯝ ꯄꯤꯔꯤꯕꯅꯤ꯫ ꯑꯕꯣꯇꯣꯟꯁꯨ ꯃꯆꯦꯒꯤ ꯃꯑꯣꯡꯗꯨꯗ ꯑꯣꯏꯗꯕ ꯄꯥꯎꯈꯨꯝ ꯈꯨꯝꯂꯤꯕꯅꯤ꯫ ꯇꯣꯜꯍꯟꯗꯨ ꯃꯥꯒꯤ ꯍꯨꯏꯗꯨꯒ ꯂꯝꯕꯤꯗ ꯂꯦꯞꯄꯒ, "ꯀꯔꯤꯅꯣ ꯃꯥꯡꯗ ꯆꯠꯅ ꯆꯠꯅ ꯑꯩꯅ ꯃꯤꯠ ꯀꯨꯞꯂꯤꯉꯩ ꯂꯩꯔꯝꯗ꯭ꯔꯦꯅꯦ ꯃꯅꯤꯜ ꯀꯥꯕ ꯃꯤꯗꯣ?" ꯆꯌꯣꯜ ꯑꯃ ꯍꯧꯈ꯭ꯔꯦ, ꯑꯃꯨꯕꯤꯁꯨ ꯈꯣꯡꯈꯤꯗ꯭ꯔꯦ꯫ ꯇꯣꯜꯍꯟꯅ ꯑꯃꯨꯕꯤꯗꯣ ꯉꯁꯤꯗꯤ ꯐꯥꯖꯤꯟꯕꯗꯨ ꯊꯥꯗꯣꯛꯂꯒꯦ ꯈꯜꯂꯤ꯫ ꯄꯤꯔꯨꯛꯂꯩꯒꯤ ꯌꯨꯝꯗꯅꯤ꯫ ꯄꯤꯔꯨꯛꯂꯩꯗꯨ ꯑꯃꯨꯕꯤꯗ ꯁꯥꯎꯅ ꯌꯦꯡꯂꯤ, ꯃꯈꯨꯠ ꯑꯅꯤꯗꯨ ꯊꯥꯗꯔꯒ꯫ "ꯀꯅꯥꯏ ꯍꯨꯏꯅꯣ ꯁꯤꯅ? ꯍꯨꯏꯒꯤ ꯆꯥꯛꯀꯁꯤ ꯂꯣꯏꯅ ꯆꯥꯊꯣꯛꯈ꯭ꯔꯦꯅꯦ꯫ ꯑꯦ, ꯍꯦ, ꯅꯪ ꯀꯅꯥꯅꯣ ꯍꯥ? ꯃꯁꯤ, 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 ꯆꯩꯁꯤꯅ ꯃꯁꯤ꯫ ꯑꯦ, ꯃꯃꯩꯁꯤ ꯑꯣꯏꯅ ꯍꯥꯏꯖꯤꯜꯂꯛꯏꯅꯦ꯫ ꯑꯦ, ꯆꯥꯛꯁꯦ ꯁꯥꯏꯅ ꯁꯥꯏꯅ ꯃꯃꯩꯁꯦ ꯍꯥꯏꯔꯒ ꯑꯩꯉꯣꯟꯗ ꯌꯥꯝ ꯍꯔꯥꯎꯅꯒ ꯌꯦꯡꯂꯛꯏꯅꯦ꯫ ꯅꯠꯇꯦ, ꯃꯥꯏꯁꯤꯕꯨ ꯉꯥꯒ ꯌꯥꯎꯕꯁꯤꯗ ꯆꯥꯔꯤ ꯖꯥꯠꯂꯕ?" ꯇꯟꯖꯥꯗꯨꯗ ꯍꯨꯏꯅꯥꯎ ꯑꯅꯤ ꯑꯍꯨꯝꯗꯣ ꯑꯃꯨꯕꯤꯒꯤ ꯃꯅꯥꯛꯇ ꯆꯦꯟꯁꯤꯜꯂꯛꯏ, ꯑꯗꯨꯒ ꯄꯨꯟꯅ ꯆꯥꯛ ꯑꯃꯨꯛ ꯆꯥꯃꯤꯟꯅꯩ ꯑꯃꯨꯕꯤꯒ꯫ ꯑꯃꯨꯕꯤꯗꯨ ꯄꯤꯔꯨꯛꯂꯩꯗ ꯐꯨꯔꯛꯇꯅꯕ ꯍꯔꯥꯎꯅ ꯃꯃꯩꯗꯣ ꯍꯥꯏꯔꯒ ꯌꯦꯡꯖꯔꯤ꯫ ꯄꯤꯔꯨꯛꯂꯩꯅ, "ꯍꯨꯏꯗꯤ ꯃꯕꯨꯛ ꯐꯩꯅꯦ, ꯃꯁꯥꯒꯁꯦ ꯁꯤꯠ ꯅꯥꯜꯂꯒ ꯀꯅꯥꯏ ꯍꯨꯏ ꯑꯣꯏꯖꯥꯠꯅꯣ?" ꯅꯣꯡꯉꯥꯟꯕꯒ ꯑꯃꯨꯕꯤꯗꯨ ꯍꯨꯏꯅꯥꯎ ꯃꯄꯤ ꯃꯆꯥ ꯃꯔꯛꯇ ꯍꯨꯏꯅꯥꯎꯁꯤꯡꯗꯨꯒ ꯁꯥꯟꯅꯔꯤ꯫ ꯑꯗꯨꯒ ꯁꯣꯝꯗ ꯇꯣꯜꯍꯟꯗꯤ ꯑꯃꯨꯕꯤꯗꯨ ꯀꯟꯅ ꯊꯤꯔꯤ꯫ "ꯊꯣꯡꯒꯥꯜꯗꯁꯨ ꯂꯩꯇꯦꯅꯦ꯫ ꯃꯁꯤ ꯑꯩꯅ ꯑꯃꯨꯛ ꯍꯟꯅ ꯊꯥꯗꯣꯛꯄ꯭ꯔꯥ ꯌꯦꯡꯉꯨꯕ ꯉꯁꯤꯗꯒꯤ꯫" ꯅꯨꯃꯤꯗꯥꯡ ꯋꯥꯏꯔꯝꯗꯣ ꯑꯃꯨꯕꯤꯗꯨ ꯃꯌꯨꯝꯗ ꯍꯜꯂꯛꯄꯗ ꯍꯨꯏꯅꯥꯎ ꯃꯆꯥ ꯑꯅꯤ ꯑꯃꯨꯕꯤꯒꯤ ꯃꯇꯨꯡꯗ ꯏꯟꯅꯔꯛꯇꯨꯅ ꯇꯣꯜꯍꯟꯒꯤ ꯃꯌꯨꯝꯗ ꯃꯣꯏ ꯑꯍꯨꯝ ꯄꯨꯟꯅ ꯆꯪꯂꯛꯏ꯫ ꯇꯣꯜꯍꯟꯗꯨ ꯆꯩ ꯑꯃ ꯄꯥꯏꯔꯒ ꯂꯩꯔꯝꯕꯗꯩ, "ꯑꯦ, ꯀꯅꯥꯏ ꯍꯨꯏꯅꯥꯎꯅꯣ ꯃꯥꯅ ꯄꯨꯔꯛꯏꯁꯤꯅ?" ꯁꯣꯝꯗ ꯄꯤꯔꯨꯛꯂꯩꯗꯣ ꯃꯃꯥꯒ ꯇꯧꯔꯒ ꯍꯨꯏꯅꯥꯎ ꯑꯅꯤꯗꯨ ꯀꯟꯅ ꯊꯤꯔꯤ꯫ "ꯍꯥꯏ, ꯍꯨꯏꯅ ꯅꯪꯅ ꯌꯣꯛꯂꯒ ꯏꯁꯧ ꯂꯥꯡꯉꯛꯀꯅꯨ꯫ ꯑꯗꯨꯏ ꯁꯔꯨꯛ ꯅꯪꯒꯤ ꯍꯨꯏꯕꯤꯁꯤꯗ ꯍꯪꯉꯨ꯫" ꯄꯤꯔꯨꯛꯂꯩꯅ ꯍꯨꯏꯕꯤꯗꯨꯗ, "ꯈꯨꯝꯃꯣ, ꯅꯆꯥ ꯑꯅꯤ ꯀꯥꯏꯗ ꯂꯩꯒꯦ ꯍꯥꯏꯕꯅꯦ? ꯅꯠꯇ꯭ꯔꯒ ꯍꯨꯏ ꯑꯃꯨꯕꯤ ꯑꯃ ꯂꯥꯛꯄꯗꯨꯒꯤ ꯃꯇꯨꯡ ꯏꯟꯅꯈ꯭ꯔꯖꯥꯠꯂ ꯏꯕꯦꯝꯃ?" ꯄꯤꯔꯨꯛꯂꯩꯗꯨ ꯃꯃꯥꯗ ꯌꯦꯡꯂꯒ, "ꯁꯣꯏ ꯏꯟꯅꯔꯝꯃꯅꯤ꯫ ꯀꯅꯥꯒꯤ ꯍꯨꯏꯅꯣꯁꯨ ꯈꯪꯗꯦ꯫ ꯑꯩ ꯊꯤꯔꯨꯒꯦ ꯑꯗꯨꯗꯤ ꯏꯃꯥ꯫" ꯅꯨꯃꯤꯗꯥꯡꯅꯤ꯫ ꯄꯤꯔꯨꯛꯂꯩꯗꯨ ꯃꯥꯒꯤ ꯍꯨꯏ ꯃꯆꯥ ꯑꯅꯤꯗꯨ ꯀꯧ ꯀꯧꯗꯨꯅ ꯂꯥꯛꯄꯗꯨꯅ ꯂꯝꯍꯥꯡ ꯑꯃꯒꯤ ꯑꯀꯨꯠ ꯑꯇꯣꯡ ꯂꯩꯕ ꯅꯥꯄꯤ ꯈꯔ ꯍꯧꯕ ꯂꯝꯄꯥꯛ ꯑꯃꯗ ꯂꯦꯞꯂꯤ꯫ "ꯑꯁꯣꯝꯗ ꯅꯠꯇ꯭ꯔꯥ? ꯍꯨꯏꯅꯥꯎ ꯈꯣꯡꯕ ꯃꯈꯣꯜ ꯇꯥꯔꯤꯁꯦ? ꯃꯆꯥ! ꯃꯆꯥ, ꯃꯆꯥ, ꯃꯆꯥ! ꯁꯣꯝꯗꯤ ꯌꯥꯝ ꯃꯝꯃꯦ꯫ ꯍꯨꯏ ꯈꯣꯡꯉꯤ ꯃꯥꯏꯀꯩꯁꯦ꯫ ꯑꯩ ꯌꯨꯝꯗ ꯍꯜꯂꯒꯦ꯫" ꯄꯤꯔꯨꯛꯂꯩꯗꯨ ꯃꯁꯥꯗꯨ ꯇꯨꯡꯗ ꯂꯩꯊꯣꯔꯛꯄꯒ ꯃꯁꯝꯗ ꯅꯨꯡꯁꯤꯠ ꯑꯃ ꯕꯪ ꯂꯥꯎꯅ ꯊꯣꯝꯃꯛꯏ꯫ ꯃꯁꯝꯗꯨ ꯃꯄꯣꯞ ꯀꯥꯏꯅ ꯕ꯭ꯔꯪ ꯂꯥꯎꯅ ꯍꯨꯝꯗꯣꯛꯏ꯫ "ꯑꯦ, ꯀꯩꯅꯣ ꯍꯧꯖꯤꯛꯀꯤꯗꯣ? ꯍꯥ? ꯑꯩ ꯌꯨꯝꯗ ꯍꯜꯂꯗꯧꯕꯅꯦ꯫ ꯑꯩ ꯊꯤꯕ ꯀꯅꯥꯝꯇꯁꯨ ꯂꯥꯛꯇꯦ꯫ ꯏꯃꯥ, ꯑꯩ ꯂꯧꯕ ꯑꯝꯇ ꯂꯥꯛꯑꯣꯕ ꯅꯣꯏ!" ꯄꯤꯔꯨꯛꯂꯩꯗꯨ ꯀꯞꯀꯦ ꯇꯧꯕꯒ ꯂꯥꯞꯇꯛꯅ ꯎ ꯌꯥꯟꯕꯒꯤ ꯀꯣꯛ ꯀꯣꯛ ꯂꯥꯎꯕ ꯑꯍꯧꯕ ꯃꯈꯣꯜ ꯑꯃ ꯇꯥꯏ꯫ ꯄꯤꯔꯨꯛꯂꯩꯗꯨ ꯎ ꯌꯥꯟꯕ ꯃꯈꯣꯜ ꯇꯥꯔꯤꯕ ꯑꯗꯣꯝꯗ ꯌꯦꯡꯂꯤꯉꯩ ꯄꯤꯔꯨꯛꯂꯩꯒꯤ ꯅꯥꯔꯨꯝꯗ ꯃꯤꯅ ꯁꯣꯔ ꯍꯣꯟꯕ ꯃꯥꯟꯕ ꯁꯥꯍꯨꯝ ꯑꯃ ꯐꯪꯕꯒꯨꯝ꯫ "ꯍꯦ, ꯀꯅꯥꯅꯣ? ꯑꯦ, ꯁꯤꯗꯤ ꯀꯅꯥꯝ ꯂꯩꯇꯦꯅ꯫ ꯑꯩ ꯌꯨꯝꯗ ꯍꯜꯂꯛꯀꯦ꯫ ꯑꯩ ꯌꯥꯝ ꯀꯤꯖꯩ ꯉꯁꯤꯗꯤ꯫" ꯄꯤꯔꯨꯛꯂꯩꯗꯣ ꯃꯌꯨꯝ ꯂꯣꯝꯒꯤ ꯃꯥꯏꯀꯩꯗ ꯌꯦꯡꯂꯒ ꯈꯣꯡ ꯊꯥꯡꯕ ꯍꯧꯕꯒ ꯃꯇꯨꯡꯗ ꯆꯦꯡ ꯈꯩꯕꯒꯤ ꯃꯈꯣꯜ ꯈꯪꯇꯥ ꯑꯃꯨꯛ ꯇꯥꯔꯛꯏ꯫ ꯄꯤꯔꯨꯛꯂꯩꯗꯨ ꯃꯄꯤ ꯂꯦꯞꯄ ꯂꯩꯇꯅ ꯁꯤꯟꯊꯔꯛꯏ꯫ ꯄꯤꯔꯨꯛꯂꯩꯗꯨ ꯍꯤꯛ ꯍꯤꯛ ꯀꯞꯄꯒ ꯃꯃꯤꯠꯇꯨ ꯆꯦꯠꯅ ꯎꯏꯁꯤꯜꯂꯒ ꯃꯅꯥꯀꯣꯡꯗꯨ ꯃꯈꯨꯠ ꯑꯅꯤꯗꯨꯅ ꯃꯦꯜꯂꯤꯉꯩ ꯄꯤꯔꯨꯛꯂꯩꯒꯤ ꯈꯣꯡ ꯃꯈꯥ ꯀꯥꯔꯛꯇ ꯀꯔꯤꯒꯨꯝꯕ ꯑꯃ ꯊꯦꯡꯂꯛꯄꯒꯨꯝ ꯇꯧꯏ꯫ ꯄꯤꯔꯨꯛꯂꯩꯗꯨ ꯃꯃꯤꯠꯇꯨ ꯃꯥꯒꯤ ꯃꯈꯣꯡ ꯃꯈꯥꯗ ꯇꯞꯅ ꯌꯦꯡꯊꯔꯨꯕꯗ ꯄꯤꯔꯨꯛꯂꯩꯒꯤ ꯀꯔꯥꯡꯗ ꯃꯃꯥꯏ ꯉꯧꯔꯣꯛ ꯉꯧꯕ, ꯃꯁꯝ ꯃꯨꯛꯁꯨꯛ ꯃꯨꯕꯤ ꯅꯨꯄꯤ ꯑꯃ ꯄꯤꯔꯨꯛꯂꯩꯗ ꯌꯦꯡꯈꯠꯂꯒ ꯂꯩꯔꯝꯃꯤ ꯅꯣꯛꯂꯒ꯫ ꯄꯤꯔꯨꯛꯂꯩꯗꯨ ꯐꯤꯕꯝ ꯁꯣꯛꯅ ꯂꯥꯎꯈꯤ꯫ ꯁꯣꯝꯗ ꯇꯣꯜꯍꯟꯗꯨ ꯍꯨꯏꯅꯥꯎ ꯑꯅꯤꯗꯨ ꯀꯣꯜꯂꯒ ꯑꯃꯨꯕꯤꯅ ꯈꯨꯗꯛꯇ ꯍꯣꯠꯇꯅ ꯆꯦꯟꯈꯤꯕ ꯃꯥꯏꯀꯩꯔꯣꯝꯗ ꯇꯥꯟꯅꯔꯛꯂꯤ꯫ ꯇꯣꯜꯍꯟꯗꯨ ꯆꯦꯟꯅ ꯆꯦꯟꯅ, "ꯀꯔꯤꯅꯣ ꯃꯥꯅ ꯇꯞꯅ ꯆꯠꯂꯝꯂꯒ ꯃꯅꯥ ꯑꯅꯤꯁꯦ ꯈꯪꯌꯨꯡ ꯌꯨꯡꯈꯠꯂꯒ ꯂꯝꯍꯥꯡꯂꯣꯝꯗ ꯀꯟꯅ ꯆꯦꯟꯈ꯭ꯔꯤꯕꯁꯤꯕꯣ?" ꯑꯃꯨꯕꯤꯗꯨ ꯄꯤꯔꯨꯛꯂꯩꯅ ꯋꯥꯟꯊꯔꯒ ꯇꯥꯗꯨꯅ ꯂꯩꯔꯤꯕꯗꯨ ꯇꯝꯅ ꯍꯣꯠꯇꯅ ꯆꯦꯟꯁꯤꯜꯂꯛꯏ꯫ ꯉꯥꯏꯍꯥꯛꯀꯤ ꯃꯇꯨꯡꯅꯤ, ꯇꯣꯜꯍꯟꯅ ꯄꯤꯔꯨꯛꯂꯩꯗꯨ ꯄꯝꯃꯒ ꯑꯃꯨꯕꯤꯒꯤ ꯃꯇꯨꯡꯗ ꯍꯥꯊꯨ ꯍꯥꯊꯨ ꯆꯦꯜꯂꯤ, ꯑꯗꯨꯒ ꯍꯨꯏꯅꯥꯎ ꯑꯅꯤꯗꯨꯅ ꯑꯃꯨꯕꯤꯒꯤ ꯃꯇꯨꯡꯗ ꯇꯥꯟꯅꯔꯤ꯫ ꯑꯌꯨꯛꯅꯤ, ꯄꯤꯔꯨꯛꯂꯩꯒꯤ ꯌꯨꯝꯗꯅꯤ꯫ ꯑꯃꯥꯏꯕ ꯑꯃꯅ, "ꯂꯩꯁꯥꯕꯤꯒꯤ ꯃꯃꯥ, ꯇꯥꯗ ꯃꯥꯏꯕ, ꯏꯆꯥꯅꯨꯄꯤꯒꯤ ꯐꯤꯕꯝꯁꯤꯕꯨ? ꯑꯩ ꯋꯥ ꯑꯃꯗꯤ ꯍꯥꯏꯔꯝꯒꯦ꯫" ꯑꯕꯣꯇꯣꯟꯅ, "ꯀꯔꯤ ꯋꯥꯅꯣ ꯍꯥꯏꯁꯤ ꯇꯥꯗ?" "ꯍꯩ, ꯄꯨꯄꯨ ꯀꯧ, ꯃꯁꯤꯗꯤꯕ꯫" "ꯀꯧ, ꯀꯧ, ꯀꯩꯁꯨ ꯀꯥꯏꯗꯦ꯫ ꯅꯆꯥꯅꯨꯄꯤꯒꯤ ꯃꯁꯥꯁꯦ ꯈꯣꯏꯖꯨꯝ ꯂꯩꯈꯥꯝ ꯑꯃꯗꯤ ꯑꯗꯨꯝ ꯂꯣꯏꯅꯍꯜꯂꯨ꯫" "ꯍꯣꯏ, ꯍꯣꯏ, ꯇꯥꯗ ꯃꯥꯏꯕ꯫ ꯑꯩ ꯍꯧꯖꯤꯛꯃꯛ ꯂꯪ ꯑꯍꯤꯡꯕ ꯑꯃꯁꯨ ꯁꯤꯕꯤꯔꯒꯦ꯫ ꯃꯄꯥꯒꯤ ꯈꯨꯗꯩ ꯑꯃꯒ ꯑꯩꯒꯤ ꯐꯅꯦꯛ ꯃꯆꯦꯠ ꯑꯃꯒꯁꯨ ꯍꯥꯞꯄꯤꯔꯒꯦ꯫" ꯃꯄꯥꯗꯣ ꯈꯨꯖꯥꯏꯗ ꯏꯁꯤꯡ ꯑꯁꯥꯕ ꯑꯃ ꯄꯥꯏꯔꯒ, "ꯇꯥꯗꯒꯤ ꯊꯛꯅꯕ ꯏꯁꯤꯡ ꯑꯁꯥꯕ ꯂꯩꯖꯔꯦ꯫" "ꯑꯩꯒꯤ ꯊꯛꯅꯕ ꯅꯠꯇꯦ, ꯑꯉꯥꯡꯒꯤꯅꯤ꯫ ꯏꯁꯤꯡ ꯑꯁꯥꯕꯁꯤ ꯃꯤꯠꯄꯥꯟꯗ ꯍꯩꯅꯕꯅꯤ, ꯃꯃꯤꯠꯁꯦ ꯄꯥꯡꯕ ꯉꯝꯅꯕ꯫" "ꯑꯣ, ꯏꯕꯦꯝꯃꯒꯤꯁꯦ ꯂꯥꯏ ꯑꯣꯛꯅꯕ ꯑꯣꯏꯔꯤꯅꯤ ꯑꯗꯨꯗꯤ?" "ꯂꯥꯏ ꯑꯣꯛꯅꯕ ꯅꯠꯇꯦ, ꯃꯃꯤꯠꯇ ꯂꯥꯏ ꯎꯕꯅꯤ꯫ ꯃꯅꯥꯀꯣꯡꯗ ꯂꯥꯏ ꯐꯠꯇꯕꯒꯤ ꯁꯥꯍꯨꯝ ꯇꯥꯕꯒꯤꯅꯤ꯫ ꯉꯔꯥꯡ ꯑꯩꯕꯨ ꯀꯧꯕ ꯂꯥꯛꯂꯝꯕ ꯅꯍꯥꯗꯨꯗꯤ ꯂꯩꯔꯤꯕ꯭ꯔꯥ? ꯅꯆꯥꯅꯤꯄꯥꯔꯥ?" "ꯅꯠꯇꯦ, ꯅꯠꯇꯦ, ꯇꯥꯗ ꯃꯥꯏꯕ꯫ ꯃꯥꯅ ꯏꯆꯥꯅꯨꯄꯤꯕꯨ ꯈꯨꯗꯣꯡꯊꯤꯕ ꯑꯁꯤꯗꯒꯤ ꯀꯟꯕꯤꯔꯛꯄꯅꯤ꯫" "ꯑꯗꯨꯗꯤ ꯅꯍꯥ ꯑꯗꯨꯒ ꯑꯩ ꯃꯐꯝ ꯑꯗꯨꯗ ꯍꯣꯔꯦꯟ ꯅꯨꯃꯤꯗꯥꯡ ꯂꯥꯏ ꯑꯃꯨꯛꯇ ꯈꯨꯔꯨꯝꯊꯣꯛꯀꯦ꯫ ꯃꯥꯅ ꯃꯐꯝꯗꯨ ꯈꯪꯕꯅꯤꯅ꯫" ꯃꯄꯥꯅ, "ꯑꯩꯗꯤ ꯅꯍꯥꯗꯨ ꯀꯅꯥꯅꯣ ꯈꯪꯗꯦꯅꯦ ꯃꯃꯥ꯫" "ꯑꯩꯁꯨ ꯈꯪꯍꯧꯗ꯭ꯔꯦꯅꯦ ꯃꯣꯏ ꯃꯄꯥ꯫" "ꯅꯣꯏꯁꯨ ꯑꯗꯨꯗꯤ ꯍꯪꯍꯧꯒꯗꯕꯅꯤꯅꯦ꯫" ꯇꯥꯟꯖꯥꯗꯨꯗ ꯑꯃꯨꯕꯤꯗꯣ ꯄꯤꯔꯨꯛꯂꯩꯒꯤ ꯌꯨꯝꯗ ꯆꯦꯟꯁꯤꯜꯂꯛꯏ, ꯑꯗꯨꯒ ꯑꯃꯨꯕꯤꯗꯨ ꯁꯨꯃꯥꯡꯗ ꯂꯦꯞꯄꯒ ꯏꯃꯨꯡꯗ ꯑꯣꯟꯁꯤꯜꯂꯒ ꯈꯣꯡꯂꯤ꯫ ꯑꯃꯨꯕꯤꯅ ꯈꯣꯡꯕꯒꯤ ꯃꯈꯣꯜꯗꯨ ꯇꯥꯕꯗ ꯄꯤꯔꯨꯛꯂꯩꯗꯨ ꯃꯤꯀꯞ ꯊꯣꯛꯂꯛꯏ꯫ ꯄꯤꯔꯨꯛꯂꯩꯅ ꯇꯞꯅ, "ꯏꯃꯥ, ꯑꯁꯤ ꯍꯨꯏꯁꯦ ꯏꯅꯥꯛꯇ ꯑꯝꯇ ꯄꯨꯁꯤꯟꯕꯤꯔꯛꯑꯣ꯫" "ꯏꯆꯦ, ꯑꯩ ꯊꯥꯡꯖꯤꯜꯂꯛꯀꯦ꯫ ꯇꯥꯗ ꯃꯥꯏꯕ, ꯑꯁꯤꯒꯤ ꯍꯨꯏꯁꯤꯒꯤ ꯃꯄꯨꯅꯦ, ꯉꯔꯥꯡ ꯏꯆꯦ ꯊꯤꯜꯂꯛꯑꯝꯕꯗꯣ꯫" ꯅꯨꯡꯊꯤꯜꯅꯤ꯫ ꯑꯕꯣꯇꯣꯟꯗꯨ ꯑꯃꯨꯕꯤꯒ ꯋꯥꯔꯤ ꯁꯥ ꯁꯥꯗꯅ ꯇꯣꯜꯍꯟꯒꯤ ꯃꯌꯨꯝꯗ ꯂꯥꯛꯂꯤ꯫ ꯑꯕꯣꯇꯣꯟꯅ, "ꯑꯣ, ꯅꯣꯏ ꯌꯨꯝꯁꯤ ꯁꯤ ꯑꯣꯏꯔꯦ꯫ ꯅꯣꯏ ꯌꯨꯝꯁꯤꯗꯤ ꯌꯥꯝ ꯃꯜꯂꯦ ꯇꯨꯀꯨꯕꯤ꯫ ꯅꯣꯏ ꯌꯨꯝꯗ ꯆꯪꯉꯣꯏꯁꯤ ꯇꯨꯀꯨꯕꯤ꯫ ꯅꯜꯂꯒ ꯁꯤꯗꯧꯕ ꯃꯥꯜꯂꯦꯕ꯫" ꯑꯃꯨꯕꯤꯗꯨ ꯁꯨꯃꯥꯡꯗ ꯈꯣꯡ ꯈꯣꯡꯗꯅ ꯇꯣꯜꯍꯟꯕꯨ ꯀꯧꯊꯣꯛꯂꯤ꯫ ꯇꯣꯜꯍꯟꯗꯨ ꯑꯃꯨꯕꯤꯒꯤ ꯆꯥ ꯈꯔ ꯄꯨꯈꯝꯗ ꯄꯥꯏꯔꯒ ꯊꯣꯛꯂꯛꯏ꯫ ꯇꯣꯜꯍꯟꯗꯨ ꯑꯕꯣꯇꯣꯟꯗ ꯌꯦꯡꯂꯒ, "ꯀꯅꯥꯅꯣ ꯅꯪꯗꯤ ꯏꯕꯨꯡꯉꯣ?" "ꯑꯣ, ꯑꯩꯗꯣ ꯏꯆꯦꯒꯤ ꯃꯅꯥꯎꯅꯤꯄꯥꯅꯦ, ꯉꯔꯥꯡ ꯅꯪꯅ ꯊꯥꯡꯉ ꯄꯨꯔꯛꯄ ꯂꯩꯁꯥꯕꯤꯗꯨꯒꯤ꯫" "ꯑꯣꯍꯣ, ꯅꯪꯕꯨ ꯑꯩꯒꯤ ꯍꯨꯏꯁꯦ ꯊꯤꯟꯕ ꯂꯥꯛꯏꯔꯣ?" "ꯅꯠꯇꯦ, ꯅꯪ ꯀꯧꯕ ꯂꯥꯛꯏꯅꯦ꯫" "ꯑꯦ, ꯑꯩꯗꯤ ꯀꯩꯒꯤ ꯀꯧꯕ ꯂꯥꯛꯏꯕ?" "ꯇꯥꯗ ꯃꯥꯏꯕꯅ ꯅꯪꯗꯣ ꯚꯨꯠ ꯇꯥꯟꯕ ꯆꯠꯁꯦꯌꯦ, ꯑꯗꯨꯒꯤ꯫" ꯇꯣꯜꯍꯟꯗꯣ ꯑꯕꯣꯇꯣꯟꯒꯤ ꯋꯥ ꯈꯨꯉꯥꯡꯗꯨꯗ, "ꯍꯣꯏ, ꯍꯣꯏ, ꯑꯗꯣ ꯅꯪꯁꯨ ꯌꯥꯎꯅ ꯆꯠꯁꯤꯀꯣ꯫" "ꯍꯣꯏ, ꯑꯗꯣ ꯍꯣꯔꯦꯟ ꯑꯩꯗꯣ ꯀꯤꯗꯤ ꯀꯤꯍꯟꯅꯨꯀꯣ ꯅꯪꯅ꯫" ꯇꯣꯜꯍꯟꯗꯨ ꯄꯤꯔꯨꯛꯂꯩꯒꯤ ꯃꯅꯥꯛꯇ ꯇꯨꯃꯤꯟꯅ ꯐꯝꯂꯤ꯫ ꯑꯃꯨꯕꯤꯅ ꯃꯄꯥꯟꯗ ꯍꯨꯏꯅꯥꯎꯁꯤꯡꯗꯨꯒ ꯁꯥꯟꯅꯔꯤ꯫ ꯄꯤꯔꯨꯛꯂꯩꯗꯨ ꯇꯣꯜꯍꯟꯗ ꯌꯦꯡꯂꯒ ꯍꯤꯞꯂꯤ꯫ ꯄꯤꯔꯨꯛꯂꯩꯒꯤ ꯃꯃꯥꯅ, "ꯏꯕꯨꯡꯉꯣꯒꯤ ꯃꯤꯡꯗꯤ ꯀꯔꯤ ꯀꯧꯏ?" "ꯑꯁꯦꯡꯕ ꯃꯤꯡꯗꯤ ꯂꯣꯏꯇꯥꯡ ꯀꯧꯏ, ꯏꯃꯥ꯫ ꯑꯗꯣ ꯃꯌꯥꯝꯅ ꯇꯣꯜꯍꯟ ꯑꯅ ꯂꯛꯅꯕꯣꯏ ꯀꯔꯤ ꯑꯣꯏ, ꯑꯗꯨꯝ ꯑꯗꯨꯃꯥꯏꯅ ꯀꯧꯕꯤꯔꯦ ꯄꯤꯛꯂꯤꯉꯩꯗꯒꯤ꯫" "ꯍꯣꯏ, ꯍꯣꯏ꯫ ꯑꯗꯣ ꯏꯕꯨꯡꯉꯣ ꯂꯣꯏꯇꯥꯡ, ꯅꯍꯥꯛ ꯅꯆꯜꯒꯤ ꯃꯇꯦꯡ ꯑꯃꯨꯛꯇꯒ ꯄꯥꯡꯕꯤꯕ ꯌꯥꯒꯗ꯭ꯔꯥ?" "ꯌꯥꯅꯤꯌꯦ, ꯏꯃꯥꯒꯨꯝꯕꯤ꯫" "ꯑꯣ, ꯀꯌꯥꯗ ꯅꯨꯡꯁꯤꯈ꯭ꯔꯕ ꯏꯆꯥꯅꯣ꯫" ꯑꯕꯣꯇꯣꯟꯅ, "ꯏꯃꯥ, ꯏꯌꯥꯝꯕꯅ ꯑꯩꯒꯤ ꯏꯌꯥꯝꯕ ꯑꯣꯏꯗꯧꯔꯕꯣ ꯏꯃꯥꯒꯨꯝꯕꯤ ꯀꯧꯔꯤꯁꯦ?" ꯄꯤꯔꯨꯛꯂꯩꯅ, "ꯏꯕꯨꯡꯉꯣ, ꯕꯥꯖꯤ ꯀꯥꯏꯗ ꯂꯩꯒꯦ? ꯑꯃꯨꯛꯇ ꯌꯦꯡꯉꯨꯆꯣ꯫" "ꯍꯥ? ꯑꯩꯁꯦ ꯅꯣꯏꯒꯤ ꯄꯥꯈꯣꯟ ꯁꯤꯐꯝꯂꯣ?" ꯑꯕꯣꯇꯣꯟꯗꯨ ꯄꯩꯔꯒ ꯊꯣꯛꯈ꯭ꯔꯦ꯫ ꯑꯃꯥꯏꯕꯅ ꯂꯣꯏꯇꯥꯡꯗ ꯅꯨꯃꯤꯗꯥꯡ ꯂꯥꯏ ꯈꯨꯔꯨꯝꯕ ꯆꯠꯄꯒꯤ ꯋꯥꯗꯨ ꯍꯧꯗꯣꯛꯂꯝꯃꯤ꯫ ꯑꯗꯨꯕꯨ ꯄꯤꯔꯨꯛꯂꯩꯗꯤ ꯉꯔꯥꯡ ꯃꯥꯅ ꯎꯔꯛꯄ ꯌꯥꯝꯅ ꯀꯤꯕ ꯁꯛꯇꯝ ꯑꯃꯒꯤ ꯋꯥꯈꯜꯗ ꯐꯨꯡꯕꯪꯅꯔꯤ꯫ ꯅꯨꯃꯤꯗꯥꯡꯅꯤ꯫ ꯂꯝꯕꯤꯗ ꯑꯃꯥꯏꯕꯅ, "ꯏꯕꯦꯝꯃ, ꯅꯪꯗꯤ ꯂꯥꯛꯀꯅꯨ ꯍꯥꯏꯔꯒ?" "ꯀꯩꯝ ꯇꯧꯔꯣꯏꯌꯦ ꯏꯄꯨ, ꯑꯩ ꯀꯩꯅꯣꯝꯃ ꯁꯨꯝ ꯈꯪꯅꯤꯡꯗꯧꯕꯒꯤꯅꯤ꯫" ꯄꯤꯔꯨꯛꯂꯩꯗꯨ ꯂꯣꯏꯇꯥꯡꯗ ꯑꯃꯨꯛ ꯌꯦꯡꯂꯒ, "ꯃꯤꯡꯅꯦꯅ ꯇꯣꯜꯍꯟ ꯂꯩꯌꯦ꯫ ꯑꯗꯣ ꯋꯥꯁꯨ ꯈꯔ ꯈꯔ ꯉꯥꯡꯉꯣ ꯏꯕꯨꯡ꯫" ꯂꯣꯏꯇꯥꯡꯅ ꯇꯞꯅ ꯆꯠꯅ ꯆꯠꯅ, "ꯑꯩꯒꯤ ꯏꯃꯥ ꯏꯄꯥ, ꯏꯆꯤꯜ ꯏꯅꯥꯎ ꯀꯅꯥꯝꯇ ꯂꯩꯇ꯭ꯔꯦ꯫" "ꯑꯦ, ꯋꯥꯔꯤꯁꯤꯗꯤ ꯀꯅꯥꯝ ꯂꯩꯇꯕꯗꯒꯤ ꯍꯥꯟꯅ ꯍꯧꯔꯛꯄꯤꯅꯤꯅꯦ ꯁꯤꯗꯤ꯫" "ꯍꯣꯏ, ꯑꯩꯒꯤ ꯀꯅꯥꯁꯨ ꯂꯩꯇ꯭ꯔꯦ꯫ ꯑꯩꯒꯤ ꯑꯃꯨꯕꯤꯁꯤꯅ ꯑꯩꯒꯤ ꯑꯃꯠꯇ ꯉꯥꯏꯔꯕ ꯏꯃꯨꯡꯒꯤ ꯃꯤꯅꯤ꯫" "ꯍꯨꯏꯁꯦ ꯅꯪꯒꯤ ꯏꯃꯨꯡꯒꯤ ꯃꯤꯅꯦ ꯍꯥꯏꯕ? ꯑꯁ, ꯑꯩꯗꯤ ꯍꯨꯏꯁꯦ ꯃꯆꯥ ꯀꯣꯛꯂꯒ ꯌꯣꯜꯂꯤꯅꯦ꯫" ꯑꯃꯥꯏꯕꯅ, "ꯀꯌꯥ ꯌꯥꯝꯅ ꯋꯥꯠꯂꯤ ꯅꯣꯏꯒꯤ ꯚꯨꯠ ꯊꯣꯛꯄ ꯃꯐꯝꯗꯣ, ꯏꯕꯨꯡꯉꯣ?" "ꯀꯤꯍꯜꯂꯛꯀꯅꯣ ꯏꯄꯨ꯫" "ꯀꯤꯔꯗꯤ ꯀꯩꯒꯤ ꯂꯥꯛꯏꯅꯣ, ꯏꯆꯜ?" "ꯑꯩꯒꯤ ꯊꯕꯛꯅꯦ, ꯑꯗꯨꯒꯤ ꯑꯩꯁꯨ ꯁꯔꯨꯛ ꯌꯥꯔꯤꯅꯦ꯫ ꯑꯗꯣ ꯌꯧꯗꯧꯔꯦ, ꯉꯟꯅ ꯍꯜꯍꯧꯁꯦ꯫ ꯏꯃꯥ! ꯀꯩꯅꯣ ꯍꯧꯖꯤꯛ ꯑꯩꯒꯤ ꯁꯝꯗ ꯍꯨꯝꯈꯤꯕꯗꯣ?" ꯂꯣꯏꯇꯥꯡꯒ ꯑꯃꯥꯏꯕꯒꯗꯨ ꯈꯥ ꯋꯥꯡ ꯂꯩ ꯂꯩꯗꯨꯅ ꯉꯛꯅ ꯌꯦꯡꯂꯤꯉꯩ, ꯄꯤꯔꯨꯛꯂꯩꯗꯨ ꯃꯥꯒꯤ ꯃꯃꯥꯏ ꯃꯅꯥꯛꯇ ꯚꯨꯠ ꯑꯃ ꯂꯦꯞꯄꯒ ꯂꯩꯕ ꯎꯕꯒꯨꯝ, ꯃꯃꯤꯠꯇꯨ ꯐꯤꯕꯝ ꯀꯥꯏꯅ ꯃꯃꯥꯡꯗ ꯌꯦꯡꯂꯒ ꯂꯩꯔꯝꯃꯤ, ꯃꯌꯥꯗꯨ ꯀꯥꯔꯒ꯫ ꯑꯃꯥꯏꯕꯗꯨ ꯃꯥꯒꯤ ꯈꯣꯏꯖꯨꯝ ꯂꯩꯈꯥꯝꯗꯣ ꯌꯥꯝ ꯊꯨꯅ ꯃꯩ ꯆꯨꯔꯒ ꯄꯤꯔꯨꯛꯂꯩꯒꯤ ꯃꯃꯥꯏ ꯃꯄꯥꯗ ꯁꯠ ꯂꯥꯎꯅ ꯊꯥꯡꯖꯤꯜꯂꯒ, ꯅꯪꯅ ꯍꯧꯖꯤꯛ ꯎꯔꯤꯕꯗꯨ ꯀꯔꯤꯅꯣ ꯍꯥꯏ ꯏꯕꯦꯝꯃ?" ꯄꯤꯔꯨꯛꯂꯩꯗꯨ ꯌꯥꯝ ꯀꯤꯅ ꯍꯤꯛ ꯍꯤꯛ ꯆꯤꯡꯂꯒ ꯀꯞꯂꯕꯅꯤ꯫ "ꯉꯔꯥꯡ ꯎꯈꯤꯕꯗꯨꯅꯤ ꯑꯩꯅ ꯍꯧꯖꯤꯛ ꯎꯈꯤꯕꯗꯣ, ꯏꯄꯨ꯫" "ꯀꯩꯅꯣ ꯍꯥꯏꯁꯤꯕꯨ, ꯏꯄꯨ? ꯃꯥꯅ ꯎꯔꯗꯤ ꯑꯩꯈꯣꯏꯅꯁꯨ ꯎꯐꯝ ꯊꯣꯛꯇ꯭ꯔꯣ?" "ꯎꯔꯣꯏ꯫ ꯏꯕꯦꯝꯃꯗ ꯈꯨꯗꯝ ꯄꯤꯕꯅꯦ, ꯀꯤꯍꯟꯕꯅꯦ꯫ ꯃꯁꯤ ꯑꯉꯛꯄ ꯊꯧꯗꯣꯛꯁꯤꯡꯒꯤ ꯃꯔꯛꯇ ꯑꯃꯅꯤ꯫ ꯍꯧꯖꯤꯛ ꯈꯨꯜ ꯑꯁꯤꯗ ꯑꯀꯤꯕ ꯊꯧꯗꯣꯛ ꯈꯔ ꯊꯣꯛꯀꯗꯧꯔꯤ꯫ ꯂꯥꯎ, ꯑꯩꯈꯣꯏꯅ ꯂꯥꯏ ꯈꯨꯔꯨꯝ ꯊꯣꯛꯂꯕꯁꯨ ꯀꯥꯟꯅꯕ ꯀꯔꯤꯁꯨ ꯂꯩꯔꯔꯣꯏ꯫ ꯂꯥꯎ, ꯌꯨꯝꯗ ꯊꯨꯅ ꯍꯜꯂꯧꯁꯤ꯫ ꯑꯩꯈꯣꯏꯅ ꯌꯨꯝꯗ ꯍꯟꯈꯤꯕꯗ ꯑꯁꯨꯝꯅ ꯂꯥꯎꯗꯨꯅ ꯆꯠꯈꯤꯁꯤ꯫ ꯌꯨꯝꯊꯣꯡ ꯈꯨꯗꯤꯡꯒꯤ ꯊꯣꯡꯖꯤꯜ ꯈꯨꯗꯤꯡꯗ ꯈꯣꯏꯖꯨꯝ ꯂꯩꯈꯥꯝ ꯃꯩ ꯊꯥꯔꯒ ꯂꯣꯏꯅ ꯊꯦꯠꯄꯤꯌꯨ ꯍꯥꯏꯅ꯫" ꯂꯣꯏꯇꯥꯡꯗꯨ ꯂꯝꯕꯤꯗ ꯆꯠꯅ ꯆꯠꯅ ꯂꯝꯕꯤꯗ ꯂꯥꯎꯔꯤ꯫ "ꯍꯣ, ꯈꯨꯜ ꯂꯩꯀꯥꯏꯁꯤꯗ ꯂꯩꯕꯤꯔꯤꯕ ꯈꯨꯟꯖꯥꯔꯣꯏꯁꯤꯡꯗ ꯀꯔꯤꯒꯨꯝꯕ ꯄꯥꯎꯖꯦꯜ ꯑꯃꯠꯇ ꯂꯥꯛꯆꯔꯤ꯫ ꯃꯗꯨꯗꯤ ꯍꯧꯖꯤꯛꯇꯒꯤ ꯍꯧꯅ ꯌꯨꯝꯊꯣꯡ ꯈꯨꯗꯤꯡꯃꯛꯀꯤ ꯊꯣꯡꯖꯤꯜꯁꯤꯡꯗ ꯈꯣꯏꯖꯨꯝ ꯂꯩꯈꯥꯝ ꯃꯩ ꯊꯥꯗꯨꯅ ꯅꯣꯡꯉꯥꯟꯗ꯭ꯔꯤꯕ ꯐꯥꯎꯕ ꯊꯝꯕꯤꯌꯨ꯫ ꯇꯥꯕꯤꯌꯨ, ꯇꯥꯕꯤꯌꯨ!" ꯂꯥꯎꯔꯤꯕꯗꯨ ꯇꯥꯔꯤꯕ ꯈꯨꯜ ꯂꯩꯀꯥꯏꯒꯤ ꯈꯨꯟꯖꯥꯔꯣꯏꯁꯤꯡꯗꯣ ꯍꯦꯟꯅ ꯑꯀꯤꯕ ꯐꯥꯎꯍꯜꯂꯝꯃꯤ꯫ ꯏꯃꯨꯡ ꯑꯃꯗꯅꯤ ꯃꯣꯏ ꯃꯔꯤ ꯃꯉꯥꯗꯨ ꯆꯥꯛ ꯆꯥꯔꯝꯕꯗꯒꯤ ꯂꯣꯏꯅ ꯂꯦꯞꯅꯔꯒ ꯃꯆꯥꯅꯤꯄꯥꯅ, "ꯀꯔꯤꯅꯣ ꯍꯧꯖꯤꯛ ꯂꯥꯎꯈ꯭ꯔꯤꯁꯤꯅ? ꯄꯨꯛꯀ ꯂꯣꯏꯅ ꯑꯣꯟꯈꯠꯈ꯭ꯔꯦ꯫ ꯀꯔꯤ ꯑꯃꯨꯛ ꯇꯧꯗꯧꯔꯕꯖꯥꯠꯅꯣ ꯁꯤꯅ? ꯆꯥꯛꯀ ꯆꯥꯕ ꯑꯝꯇ ꯌꯥꯗ꯭ꯔꯦ꯫ ꯑꯌꯨꯛ ꯆꯔꯥ ꯍꯦꯜꯂꯒ ꯅꯨꯃꯤꯗꯥꯡ ꯑꯃꯨꯛ ꯆꯥꯗ꯭ꯔꯗꯤ ꯌꯥꯔꯣꯏ ꯁꯤꯗꯤ꯫" ꯃꯄꯥꯅ, "ꯆꯥꯛꯇꯨ ꯆꯥꯎ ꯏꯕꯨꯡꯉꯣ, ꯃꯦꯟ ꯇꯥꯗꯦ ꯃꯣꯏꯒꯤꯁꯦ꯫ ꯀꯔꯤ ꯈꯪꯗꯅ ꯅꯨꯃꯤꯗꯥꯡ ꯑꯁꯤꯗ ꯀꯤꯍꯜꯂꯤ ꯃꯣꯏꯁꯨ ꯃꯌꯥꯝꯁꯤꯗ ꯍꯦꯛ꯫ ꯍꯩ, ꯆꯥꯛꯇꯨ ꯆꯥꯎ꯫" ꯃꯆꯥꯅꯨꯄꯤꯗꯨ ꯀꯤꯃꯟꯗꯅ, "ꯏꯃꯥ, ꯈꯣꯏꯖꯨꯝ ꯂꯩꯈꯥꯝ ꯊꯥꯁꯦ ꯑꯝꯇ꯫ ꯑꯩꯁꯨꯅꯦ ꯆꯥꯛꯀ ꯑꯃꯠꯇ ꯆꯥꯕ ꯌꯥꯗ꯭ꯔꯦ꯫ ꯈꯥꯎꯗ ꯌꯥꯜꯂꯒ ꯊꯝꯕꯅꯦ꯫ ꯈꯥꯎꯗꯣ ꯑꯃꯨꯛꯇ ꯊꯤꯒꯦ ꯑꯩ꯫ ꯀꯔꯤꯅꯣ ꯍꯨꯏꯁꯤꯡꯁꯤꯅ ꯂꯥꯛ ꯂꯥꯛꯇꯅ ꯈꯣꯡꯅꯔꯛꯂꯤꯁꯤꯅ?" "ꯈꯣꯡꯁꯅꯨ, ꯀꯩꯗꯧꯔꯒꯦ ꯃꯃꯥ? ꯇꯜꯂꯤꯍꯦ ꯅꯣꯏꯁꯦ ꯑꯣꯏꯕ꯫ ꯀꯗꯥꯏ? ꯑꯩ ꯍꯧꯒꯠꯂꯒ ꯇꯧꯒꯦ꯫" ꯑꯍꯤꯡ ꯅꯣꯡꯌꯥꯏꯅꯤ, ꯂꯩꯀꯥꯏ ꯑꯃꯗꯅꯤ꯫ ꯃꯤ ꯑꯃꯅ ꯍꯥꯠꯀꯗꯕꯒꯤ ꯇꯥꯟꯅꯔꯛꯄꯒꯤ ꯃꯑꯣꯡ ꯃꯥꯟꯕ ꯍꯨꯏ ꯑꯃ ꯁꯤꯊ ꯁꯤꯊ ꯀꯞꯄꯒ ꯆꯦꯟꯕꯒꯤ ꯃꯈꯣꯜ ꯑꯃ ꯂꯩꯀꯥꯏꯒꯤ ꯃꯤꯁꯤꯡꯅ ꯇꯥꯏ꯫ ꯅꯤꯄꯥ ꯑꯃꯗꯤ ꯉꯁꯥꯏꯗꯒꯤ ꯃꯄꯥꯟꯗ ꯊꯣꯛꯑꯒ ꯍꯨꯏꯅ ꯆꯦꯜꯂꯤꯕꯗꯨ ꯌꯦꯡꯂꯒ, "ꯇꯥꯕꯗ ꯑꯣꯟꯊꯣꯛꯅ ꯍꯩꯅꯈꯤꯗ꯭ꯔꯦꯗ ꯉꯁꯤꯒꯤ ꯃꯑꯣꯡꯁꯦ꯫ ꯑꯦ, ꯑꯦ, ꯁꯣꯝꯒꯤ ꯂꯝꯕꯤꯔꯣꯝꯗ ꯆꯦꯜꯂꯛꯄ ꯃꯥꯜꯂꯤꯅꯦ ꯍꯨꯏꯁꯦ ꯀꯞꯄꯒ꯫ ꯀꯔꯤꯅꯣ ꯍꯨꯏꯁꯤꯡꯁꯤ ꯂꯣꯏꯅ ꯀꯞ ꯀꯞꯇꯨꯅ ꯆꯦꯟꯊꯣꯛꯅꯔꯛꯂꯤꯕꯁꯦ?" ꯅꯤꯄꯥꯗꯣ ꯆꯩ ꯑꯃ ꯄꯥꯏꯔꯒ ꯊꯣꯡꯒꯥꯜꯂꯣꯝꯗ ꯆꯦꯟꯊꯣꯔꯛꯄꯗ, ꯍꯨꯏ 100ꯃꯨꯛꯅ ꯀꯣꯏꯁꯤꯜꯂꯒ ꯂꯝꯕꯤ ꯃꯌꯥꯏꯗ ꯀꯔꯤꯒꯨꯝꯕ ꯑꯃꯗ ꯂꯥꯛ ꯂꯥꯛꯇꯅ ꯀꯞꯄꯒ ꯈꯣꯡꯂꯤꯕꯗꯨ ꯅꯤꯄꯥꯗꯨꯅ ꯎꯔꯝꯃꯤ꯫ ꯅꯤꯄꯥꯗꯨ ꯃꯁꯥꯗꯨ ꯇꯨ ꯈ꯭ꯌꯥꯎ ꯂꯥꯎꯅ ꯆꯨꯡꯉꯤ꯫ ꯍꯨꯏꯁꯤꯡꯗꯨꯅ ꯇꯧꯅꯔꯤꯕꯗꯨ ꯎꯕꯗ, "ꯀꯔꯤꯗꯅꯣ ꯃꯣꯏꯅ ꯌꯦꯡꯂꯒ ꯈꯥꯛꯅ ꯈꯥꯛꯅ ꯀꯞꯂꯒ ꯈꯣꯡꯂꯤꯕꯁꯦ?" ꯅꯤꯄꯥꯗꯨ ꯍꯨꯏꯁꯤꯡꯗꯨꯒꯤ ꯃꯅꯥꯛꯇ ꯆꯪꯕ ꯉꯝꯗ꯭ꯔꯦ꯫ ꯁꯣꯝꯗ ꯂꯣꯏꯇꯥꯡꯒꯤ ꯂꯩꯀꯥꯏꯗꯅꯤ꯫ ꯃꯇꯩ ꯃꯅꯥꯎ ꯑꯃꯅꯤ ꯊꯣꯡꯒꯥꯟꯗ ꯂꯦꯞꯄꯒ ꯅꯤꯄꯥꯗꯨꯅ, "ꯉꯥꯏꯈꯣꯍꯦ, ꯄꯣꯠꯁꯦ ꯇꯣꯜꯍꯜꯍꯣꯏꯗꯒꯤ ꯃꯥꯜꯂꯤ ꯊꯣꯛꯂꯛꯂꯤꯕꯁꯦ꯫ ꯃꯣꯏ ꯃꯃꯥꯗꯣ ꯁꯥꯐꯣꯡꯂꯛꯄ ꯃꯥꯜꯂꯤ ꯄꯣꯠꯁꯦ꯫" "ꯀꯔꯤꯅꯣ ꯄꯣꯠ ꯄꯣꯠꯂꯕꯣ? ꯆꯪꯉꯁꯤ ꯂꯥꯛꯑꯣ ꯍꯥꯏꯕꯅꯦ꯫ ꯇꯣꯜꯍꯟꯒꯤ ꯌꯨꯝꯗ ꯚꯨꯠ ꯚꯨꯠ ꯍꯥꯏꯔꯒ ꯅꯣꯡꯃꯇ ꯃꯥꯗꯤ ꯂꯥꯎꯔꯛꯇꯦ ꯀꯤꯗꯅ꯫ ꯂꯥꯎ, ꯊꯨꯅ ꯆꯪꯁꯤ꯫" "ꯉꯥꯏꯈꯣ, ꯇꯣꯜꯍꯟꯒꯤ ꯌꯨꯝꯗ ꯆꯪꯉꯨꯁꯤ, ꯚꯨꯠ ꯌꯦꯡꯉꯨꯁꯤ꯫" "ꯀꯔꯤꯅꯣ ꯅꯤꯄꯥ, ꯐꯥꯒꯤ ꯇꯥꯍꯜꯂꯛꯀꯅꯨ ꯑꯩꯅ ꯍꯥꯏꯁꯦ꯫ ꯂꯥꯛꯑꯣ, ꯆꯪꯉꯁꯦ꯫ ꯊꯥꯁꯤꯁꯨ ꯂꯩꯆꯤꯟ ꯃꯔꯛꯇ ꯆꯪꯈ꯭ꯔꯦ꯫ ꯊꯥꯕꯜ ꯇꯞ ꯇꯥꯕ ꯃꯈꯩ ꯐꯔꯝꯂꯒ꯫" ꯃꯇꯩ ꯃꯅꯥꯎꯗꯨ ꯆꯤꯡꯅꯔꯤꯉꯩ ꯂꯣꯏꯇꯥꯡꯗꯨ ꯑꯃꯨꯕꯤꯒ ꯊꯣꯡꯒꯥꯟꯗ ꯊꯣꯛꯂꯛꯏ꯫ "ꯑꯃꯨꯕꯤ, ꯀꯗꯣꯝꯗꯅꯣ ꯈꯣꯡꯉꯤꯁꯦ? ꯁꯤꯗꯤ ꯑꯁꯣꯝꯒꯤ ꯂꯩꯀꯥꯏꯔꯣꯝꯗ ꯃꯥꯜꯂꯤ ꯍꯨꯏ ꯃꯈꯣꯜꯁꯤ꯫" ꯑꯃꯨꯕꯤꯗꯨ ꯍꯨꯏ ꯈꯣꯡꯂꯤꯕ ꯃꯥꯏꯀꯩ ꯑꯗꯣꯝꯗ ꯀꯟꯅ ꯆꯦꯟꯈꯤ꯫ ꯑꯃꯨꯕꯤꯅ ꯆꯦꯜꯂꯛꯄꯗꯨꯗ ꯃꯇꯩ ꯃꯅꯥꯎꯗꯨ ꯈꯪꯄ꯭ꯔꯦꯛ ꯈꯪꯅ ꯂꯥꯎꯔꯒ ꯃꯌꯨꯝꯗ ꯆꯦꯟꯁꯤꯟꯈꯤ꯫ ꯁꯣꯝꯗ ꯍꯨꯏ ꯆꯕꯨꯟꯗꯨ ꯌꯧꯌꯥ ꯌꯧꯌꯥ ꯈꯣꯡꯂꯒ ꯍꯨꯞꯇꯅ ꯀꯔꯤꯒꯨꯝꯕ ꯑꯃꯗ ꯌꯦꯡꯂꯒ ꯂꯥꯛ ꯂꯥꯛꯇꯅ ꯏꯟꯅꯔꯛꯂꯤ꯫ ꯑꯗꯨꯁꯨ ꯉꯁꯥꯏ ꯃꯈꯩ ꯅꯤꯄꯥꯗꯨꯅ ꯂꯦꯞꯂꯤꯕ ꯃꯥꯏꯀꯩꯗꯨꯗ꯫ ꯅꯨꯄꯥꯗꯣ ꯃꯁꯥꯗꯣ ꯊꯛ ꯊꯛ ꯅꯤꯛꯂꯒ, "ꯑꯩ ꯌꯨꯝꯗ ꯆꯪꯍꯧꯕꯅ ꯐꯅꯤ ꯁꯤꯗꯤ꯫" ꯅꯤꯄꯥꯗꯨ ꯊꯣꯡꯒꯥꯜꯗ ꯆꯦꯟꯁꯤꯟꯒꯦ ꯇꯧꯕꯒ ꯍꯨꯏ ꯑꯃ ꯅꯤꯄꯥꯗꯨꯒꯤ ꯃꯃꯥꯡꯗ ꯂꯦꯞꯄꯒ ꯂꯥꯛ ꯂꯥꯛꯇꯅ ꯄꯪꯀꯞꯇ ꯀꯞꯁꯤꯜꯂꯛꯏ꯫ ꯅꯤꯄꯥꯗꯨ ꯈꯪꯂꯥꯎ ꯂꯥꯎꯏ꯫ "ꯍꯣꯏ ꯏꯃꯥ! ꯀꯔꯤ ꯍꯨꯏꯅꯣ? ꯃꯁꯤꯗꯤ ꯈꯣꯡꯄꯥꯛꯁꯤꯅ ꯑꯩ! ꯍꯨꯏꯁꯤ ꯂꯦꯞꯈꯠꯂꯦ! ꯍꯨꯏꯁꯤ ꯂꯦꯞꯈꯠꯂꯦ! ꯍꯨꯏ ꯃꯌꯥ ꯈꯤꯒꯠꯂꯦ! ꯍꯨꯏꯁꯤ ꯉꯥꯎꯔꯦ! ꯍꯨꯏꯁꯤ ꯉꯥꯎꯔꯦ!" ꯍꯨꯏꯗꯨ ꯃꯌꯥꯗꯨ ꯍꯤꯒꯠꯂꯒ ꯂꯦꯞꯈꯠꯂꯛꯏ꯫ ꯅꯤꯄꯥꯗꯨ ꯍꯨꯏꯗꯨꯗ ꯂꯥꯝꯃꯒ ꯀꯤꯟꯅ ꯊꯤꯜꯂꯤ꯫ ꯍꯨꯏꯗꯨꯁꯨ ꯅꯤꯄꯥꯗꯨꯗ ꯆꯣꯡꯁꯤꯟ ꯆꯣꯡꯁꯤꯟꯗꯅ ꯈꯣꯠ ꯈꯣꯠꯇꯅ ꯆꯤꯛꯂꯤ꯫ ꯃꯤꯀꯨꯞ ꯑꯃꯒꯤ ꯃꯇꯨꯡꯅꯤ, ꯍꯨꯏꯌꯥꯝꯁꯤꯡꯗꯨꯅ ꯅꯤꯄꯥꯗꯨꯗ ꯌꯣꯝꯁꯤꯜꯂꯒ ꯆꯤꯛꯄꯗ ꯅꯤꯄꯥꯗꯣ ꯏ ꯅꯥꯏꯅ ꯄꯨꯝꯂꯣꯏ ꯂꯣꯏꯔꯦ ꯃꯁꯥꯗꯣ꯫ ꯑꯗꯨꯒ ꯍꯨꯏꯁꯤꯡꯗꯨꯒꯤ ꯃꯅꯥꯛꯇ ꯀꯔꯤꯒꯨꯝꯕ ꯑꯃꯁꯨ ꯂꯦꯞꯂꯤ ꯃꯅꯤꯜ ꯏꯀꯥ ꯀꯥꯅ꯫ ꯂꯣꯏꯇꯥꯡꯅ ꯑꯃꯨꯕꯤꯒꯤ ꯃꯅꯥꯛ ꯌꯧꯁꯤꯜꯂꯛꯄꯗ ꯃꯆꯦꯠ ꯃꯆꯦꯠ ꯁꯦꯒꯥꯏꯕ ꯅꯤꯄꯥ ꯑꯗꯨꯒꯤ ꯍꯛꯆꯥꯡ ꯃꯅꯥꯛꯇ ꯑꯃꯨꯕꯤꯗꯨ ꯂꯦꯞꯄꯒ ꯃꯅꯝ ꯁꯨꯠ ꯁꯨꯠ ꯅꯝꯂꯒ ꯈꯥ ꯋꯥꯡ ꯑꯃꯨꯛ ꯀꯣꯏꯌꯦꯡ ꯌꯦꯡꯂꯒ ꯂꯩꯔꯝꯃꯤ꯫ ꯂꯣꯏꯇꯥꯡꯗꯨ ꯊꯥꯕꯜ ꯃꯉꯥꯜ ꯃꯔꯛꯇꯨꯗ ꯑꯃꯨꯕꯤꯒꯤ ꯃꯅꯥꯛꯇ ꯂꯦꯞꯄꯒ, "ꯏꯁ, ꯁꯤꯗꯤ ꯍꯨꯏꯅ ꯍꯥꯠꯄꯅꯤꯗꯅ꯫ ꯑꯃꯨꯕꯤ, ꯂꯥꯎ ꯌꯨꯝꯗ ꯍꯟꯁꯦ꯫ ꯑꯩꯗꯤ ꯈꯣꯏꯖꯨꯝ ꯂꯩꯈꯝꯁꯨ ꯄꯥꯏꯔꯛꯇ꯫ ꯑꯃꯨꯕꯤ, ꯂꯥꯎ ꯂꯥꯎ, ꯏꯕꯥꯅꯤꯗ ꯑꯃꯨꯛ ꯇꯥꯏꯅꯕ ꯇꯥꯔꯦ꯫ ꯍꯦ, ꯀꯔꯤꯅꯣ ꯑꯩꯒꯤ ꯇꯨꯡꯗ ꯁꯣꯔ ꯀꯥꯝꯃꯝꯕꯗꯣ?" ꯅꯣꯡꯉꯥꯟꯕꯒ ꯈꯨꯜ ꯂꯩꯀꯥꯏꯒꯤ ꯃꯤꯑꯣꯏꯁꯤꯡꯗꯣ ꯍꯨꯏꯅ ꯃꯤ ꯍꯥꯠꯄꯒꯤ ꯑꯀꯤꯕꯒꯤ ꯋꯥꯔꯤꯅ ꯃꯃꯤꯠ ꯃꯅꯥ ꯆꯣꯡꯊꯣꯛꯅꯗꯨꯅ ꯏꯃꯨꯡ ꯈꯨꯗꯤꯡ ꯋꯥꯔꯤꯅꯔꯦ꯫ ꯊꯣꯡꯖꯤꯜ ꯈꯨꯗꯤꯡ ꯃꯍꯩ ꯃꯍꯩ ꯈꯣꯏꯖꯨꯝ ꯂꯩꯈꯥꯝ ꯊꯦꯠꯄ ꯂꯥꯛꯅꯔꯦ꯫ ꯅꯨꯃꯤꯠ ꯇꯥꯗ꯭ꯔꯤꯉꯩ ꯆꯥꯛ ꯏꯁꯤꯡ ꯆꯥꯊꯣꯛꯅꯔꯦ꯫ ꯈꯨꯜ ꯂꯩꯀꯥꯏꯁꯤꯡꯗꯣ ꯈꯨꯟꯇꯥꯛ ꯂꯥꯟꯁꯤꯔꯦ꯫ ꯄꯤꯔꯨꯛꯂꯩꯒꯤ ꯌꯨꯝꯗꯅꯤ ꯑꯕꯣꯇꯣꯟꯅ ꯃꯆꯦꯗ, "ꯏꯆꯦ, ꯍꯨꯏꯅ ꯃꯤ ꯆꯥꯕ ꯍꯧꯔꯛꯏꯁꯦ ꯅꯪ ꯀꯃꯥꯏ ꯇꯧꯗꯣꯏꯅꯣ? ꯍꯨꯏ ꯃꯆꯥ ꯌꯣꯜꯂꯒ ꯑꯎꯟꯄꯣꯠ ꯂꯦꯞꯀꯦ ꯈꯜꯂꯤꯕ ꯏꯆꯦꯒꯤ ꯃꯪꯂꯥꯟ ꯎꯐꯨꯟꯗ ꯆꯨꯍꯤ ꯍꯩꯕꯒ ꯃꯥꯟꯅꯗꯧꯔꯦꯅꯦ꯫" "ꯍꯨꯏꯅ ꯅꯠꯇꯦ ꯏꯕꯨꯡꯉꯣ꯫ ꯏꯕꯥꯅꯤ ꯏꯕꯨꯡ ꯂꯣꯏꯇꯥꯡꯗꯣ ꯑꯃꯨꯛꯇ ꯀꯧꯔꯨꯁꯤꯔꯥ?" "ꯑꯩꯗꯤ ꯀꯤ ꯇꯜꯂꯦ꯫ ꯀꯩꯅꯣ ꯁꯣꯝꯗ ꯍꯨꯏꯅ ꯃꯤ ꯆꯥꯕ ꯍꯧꯔꯛꯂꯀꯥꯟꯁꯤꯗ ꯏꯆꯦꯅ ꯏꯔꯥꯡ ꯇꯧꯔꯛꯏꯗꯨꯕꯣ? ꯉꯥꯏꯈꯣ, ꯅꯣꯏ ꯑꯅꯤ ꯅꯨꯡꯁꯤꯅꯔꯕꯣ? ꯍꯥ ꯏꯆꯦ?" "ꯀꯣꯟꯅ ꯅꯨꯡꯁꯤꯅꯒꯦ ꯏꯕꯨꯡꯉꯣ꯫ ꯃꯔꯤꯜ ꯈꯥꯕ ꯅꯨꯄꯥꯗꯨꯒꯤ ꯃꯇꯦꯡ ꯌꯥꯎꯗꯅ ꯑꯩꯅ ꯍꯧꯖꯤꯛ ꯇꯧꯒꯦ ꯈꯜꯂꯤꯕ ꯊꯕꯛꯁꯦ ꯇꯧꯕ ꯉꯝꯗꯧ ꯃꯥꯟꯗꯦ꯫" "ꯍꯨꯏꯅꯥꯎ ꯌꯣꯜꯍꯟꯒꯦ ꯍꯥꯏꯔꯣ?" "ꯍꯣꯏ, ꯍꯨꯏꯅꯥꯎ ꯌꯣꯜꯍꯟꯒꯦ꯫ ꯑꯗꯣ ꯉꯁꯤꯗꯤ ꯍꯨꯏꯒ ꯑꯃꯠꯇ ꯈꯣꯡꯗꯦ꯫ ꯚꯨꯠ ꯂꯥꯛꯇ꯭ꯔꯖꯥꯠꯂꯣ?" "ꯅꯤꯡꯊꯧꯀꯥꯕ ꯅꯨꯃꯤꯠꯇꯕꯨ ꯚꯨꯠ ꯊꯣꯛꯑꯦꯕ꯭ꯔꯣ ꯏꯆꯦ?" "ꯅꯪꯅ ꯈꯪꯗꯕꯁꯤ ꯂꯩꯇꯦꯍꯦ꯫" ꯄꯤꯔꯨꯛꯂꯩꯗꯣ ꯑꯕꯣꯇꯣꯟꯗ ꯑꯃꯨꯛ ꯌꯦꯡꯂꯒ, "ꯅꯪꯒꯤ ꯐꯥꯒꯤꯗꯣ ꯆꯥꯡ ꯌꯦꯡꯕ ꯌꯥꯏꯅꯦ ꯏꯕꯨꯡꯉꯣ꯫ ꯂꯥꯎ, ꯂꯣꯏꯇꯥꯡ ꯍꯣꯏꯗ ꯆꯠꯂꯨꯁꯤ꯫" "ꯇꯥꯅꯤꯡꯗꯦ ꯏꯆꯦꯁꯦ꯫ ꯐꯥꯒꯤꯗꯧꯅ ꯑꯗꯨꯝ ꯇꯧꯔ ꯂꯩ꯫ ꯅꯇꯣꯝ ꯆꯠꯂꯨꯆꯣ꯫" ꯆꯥꯛꯈꯨꯝꯗꯒꯤ ꯃꯃꯥꯅ, "ꯍꯨꯏꯒ ꯍꯧꯗꯣꯡꯒ ꯑꯅꯤ ꯆꯥꯛ ꯂꯣꯏꯔꯦ꯫ ꯆꯥꯛꯁꯤ ꯆꯥꯔꯒ ꯑꯃꯨꯛ ꯉꯥꯡꯅꯔꯨ ꯂꯥꯛꯑꯣ, ꯍꯨꯏ ꯀꯞꯅꯔꯛꯇ꯭ꯔꯤꯉꯩꯗ꯫" ꯃꯄꯥꯅ ꯃꯥꯒꯤ ꯀꯥꯗꯒꯤ, "ꯏꯕꯦꯝꯃ, ꯍꯨꯏꯁꯦ ꯉꯥꯎꯔꯗꯤ ꯆꯥꯊꯣꯛꯁꯤꯀꯣ꯫ ꯃꯤꯒ ꯆꯤꯛꯂꯨꯔꯒ ꯅꯌꯨꯝ ꯄꯥꯟꯕ ꯈꯪꯉꯣꯏ꯫ ꯃꯤ ꯂꯥꯌꯦꯡꯕꯗ꯫ ꯕꯥꯖꯤ, ꯍꯨꯏ ꯊꯥꯖꯤꯜꯂꯛꯎꯔ ꯅꯪ? ꯉꯔꯥꯡꯒꯤ ꯑꯗꯨꯃꯥꯏꯅ ꯁꯂꯥꯛ ꯁꯥꯒꯩ ꯆꯤꯛꯊꯠꯍꯜꯂꯨꯔꯕ ꯅꯪ? ꯍꯥ? ꯍꯩ, ꯃꯤꯅ ꯇꯥꯔꯒ ꯅꯪꯒꯤ ꯍꯨꯏꯅ ꯃꯥꯟꯈꯤꯅꯤ꯫ ꯆꯥꯛ ꯆꯥꯔꯝꯗꯥꯏꯁꯤꯗ ꯑꯃꯨꯛ ꯀꯤꯍꯜꯂꯛꯈꯤꯅꯨ꯫ ꯑꯌꯨꯛꯅꯤ꯫ ꯄꯤꯔꯨꯛꯂꯩꯗꯣ ꯑꯕꯣꯇꯣꯟꯒ ꯂꯣꯏꯇꯥꯡꯒꯤ ꯌꯨꯝꯗ ꯆꯪꯈꯤꯕꯗꯣ ꯂꯩꯀꯥꯏꯒꯤ ꯃꯤ ꯈꯔꯅ ꯎꯔꯤ꯫ ꯂꯝꯕꯤꯒꯤ ꯄꯨꯈ꯭ꯔꯤ ꯃꯄꯥꯟꯗ ꯅꯨꯄꯤ ꯑꯅꯤ ꯀꯣꯟ ꯐꯦꯡꯂꯤ꯫ ꯅꯨꯄꯤ ꯑꯃ ꯈꯣꯡꯍꯥꯝꯕꯨꯜ ꯑꯃꯨꯕꯗꯣ ꯅꯨꯡꯅ ꯈꯣꯠꯅ ꯈꯣꯠꯅ, "ꯀꯅꯥꯏ ꯑꯉꯥꯡꯅꯣ ꯑꯩꯈꯣꯏ ꯇꯣꯜꯍꯜ ꯍꯣꯏꯗ ꯆꯪꯈ꯭ꯔꯤꯁꯤꯅ?" ꯅꯨꯄꯤ ꯑꯃꯗꯨ ꯈꯥꯕꯩꯅ ꯆꯐꯨꯗꯒꯤ ꯆꯒꯥ ꯈꯣꯠꯅ ꯈꯣꯠꯅ, "ꯈꯪꯅꯕ ꯑꯣꯏꯔꯤꯅꯤ ꯏꯆꯦ꯫" "ꯍꯣꯏꯅꯦ, ꯍꯣꯏꯅꯦ꯫ ꯑꯗꯣ ꯃꯣꯏꯕꯨ ꯑꯩꯈꯣꯏ ꯇꯣꯜꯍꯟꯒꯤ ꯌꯨꯝꯁꯦ ꯚꯨꯠ ꯊꯣꯛꯄꯅꯤ ꯀꯥꯏꯗꯣ ꯈꯪꯗꯖꯥꯠꯂ ꯃꯥꯕꯨ?" "ꯈꯪꯗ꯭ꯔꯦꯗ ꯏꯆꯦ꯫ ꯇꯝꯅꯩ ꯇꯝꯅꯩꯗꯤ ꯍꯥꯏꯔꯒ ꯅꯣꯡꯃꯇ ꯇꯝꯅꯕꯒꯤ ꯃꯈꯣꯜꯗꯤ ꯇꯥꯗꯦ꯫ ꯃꯇꯣꯝꯇ ꯂꯩꯖꯕꯁꯦ ꯂꯩꯀꯥꯏꯅ ꯌꯦꯡꯁꯤꯟꯕꯤꯒꯗ꯭ꯔꯥ ꯍꯥꯏꯔꯒ ꯈꯣꯡꯍꯥꯝꯕꯨꯜꯁꯦ ꯉꯁꯤꯗꯤ ꯂꯪꯅ ꯐꯦꯡꯂꯒ ꯂꯩꯕꯥꯛ ꯇꯩꯔꯒ ꯁꯤꯖꯤꯟꯅꯔꯒꯦ ꯃꯅꯤꯡꯁꯦ꯫ ꯍꯥ, ꯑꯩꯗꯤ ꯂꯣꯏꯔꯦꯀꯣ꯫" "ꯍꯣꯏ, ꯍꯣꯏ, ꯑꯩꯁꯨ ꯂꯣꯏꯔꯦ꯫ ꯅꯨꯃꯤꯗꯥꯡ ꯆꯥꯛ ꯉꯟꯅ ꯆꯥꯔꯒ ꯑꯩꯗꯤ ꯅꯥꯀꯣꯡ ꯃꯦꯜꯂꯒ ꯇꯨꯝꯈ꯭ꯔꯗꯝꯅꯤ꯫ ꯍꯨꯏꯁꯨ ꯚꯨꯠ ꯑꯣꯜꯂꯦ ꯍꯧꯖꯤꯛꯁꯦ꯫ ꯈꯪꯗꯦ ꯃꯣꯏꯒꯤꯁꯦ, ꯂꯣꯏꯇꯥꯡ ꯍꯣꯏꯗ ꯂꯥꯏ ꯁꯥꯟꯅꯔꯤꯔꯥ ꯍꯥꯏꯕꯁꯨ꯫" ꯂꯣꯏꯇꯥꯡꯒꯤ ꯌꯨꯝꯗꯅꯤ꯫ ꯄꯤꯔꯨꯛꯂꯩꯅ ꯂꯣꯏꯇꯥꯡꯗ, "ꯁꯨꯝ ꯂꯥꯛꯄꯁꯦ ꯑꯊꯤꯡꯕ ꯂꯩꯕ꯭ꯔꯣ ꯏꯕꯨꯡꯗ?" "ꯍꯣꯏ, ꯑꯩꯒꯤ ꯌꯨꯝꯗ ꯃꯤ ꯆꯪꯕꯗ ꯑꯊꯤꯡꯕ ꯂꯩ ꯑꯗꯨꯏꯅꯦ꯫" "ꯅꯨꯃꯤꯠ ꯈꯨꯗꯤꯡꯒꯤ ꯂꯥꯛꯑꯗꯤ ꯀꯃꯥꯏ ꯇꯧꯕ ꯑꯗꯨꯗꯤ ꯑꯩꯅ?" "ꯏꯆꯦꯒꯤꯁꯦ ꯏꯕꯨꯡ ꯂꯣꯏꯇꯥꯡꯗ ꯄꯥꯝꯁꯤꯟꯕ ꯃꯥꯜꯂꯦ꯫" "ꯀꯔꯤꯅꯣ ꯏꯕꯨꯡꯉꯣ? ꯅꯨꯄꯥꯅ ꯅꯨꯄꯥꯗ ꯏꯕꯨꯡ ꯀꯅꯥꯅ ꯀꯧꯅꯩ?" "ꯀꯩꯗꯧꯔꯒꯦ ꯏꯆꯦ ꯑꯗꯨ ꯀꯧꯕꯗ? ꯑꯗꯣ ꯑꯩ ꯅꯨꯄꯤꯗꯤ ꯅꯠꯇꯦꯗꯅ꯫" "ꯅꯍꯥꯟꯒꯤ ꯃꯤꯁꯤꯗꯣ ꯍꯨꯏꯅ ꯍꯥꯠꯄꯅꯤ ꯈꯪꯅꯔꯕꯅꯤꯅ, ꯍꯨꯏ ꯌꯥꯝ ꯂꯣꯏꯕ ꯅꯪ ꯍꯨꯏꯁꯤꯡꯗꯣ ꯅꯨꯃꯤꯗꯥꯡ ꯐꯥꯖꯤꯜꯂꯒ ꯊꯝꯃꯣ꯫" "ꯑꯩꯒꯤ ꯀꯣꯛꯄ ꯊꯥ ꯑꯃꯠꯇ ꯐꯥꯗ ꯉꯥꯏꯔꯤꯕ ꯍꯨꯏꯕꯤꯁꯤꯡꯗꯨꯅ ꯃꯤ ꯍꯥꯠꯇꯣꯏꯕ? ꯑꯗꯩꯗꯤ ꯑꯩꯅ ꯍꯨꯏꯁꯤꯡꯁꯦ ꯃꯄꯤ ꯐꯥꯅ ꯌꯣꯛꯂꯒ ꯃꯤꯒ ꯂꯣꯏꯅ ꯍꯥꯠꯇꯣꯛꯍꯜꯂꯛꯀꯗꯣꯏꯅꯦ꯫ ꯑꯗꯩꯗꯤ ꯆꯤꯡꯅꯕ ꯌꯥꯕ ꯍꯥꯏꯕ ꯑꯃ ꯂꯩꯔꯤ꯫ ꯂꯩꯀꯥꯏꯁꯤꯗ ꯍꯨꯏ ꯂꯣꯏꯕꯁꯤꯡ ꯂꯣꯏꯅ ꯐꯨꯒꯠꯂꯛꯑꯅꯤ ꯑꯗꯩꯗꯤ ꯑꯩꯅ꯫" "ꯌꯥꯔꯦ ꯏꯆꯦ, ꯍꯨꯏꯅꯥꯎ ꯑꯃ ꯑꯅꯤ ꯌꯣꯛꯂꯒ ꯀꯩ ꯂꯣꯏꯕꯒꯤ ꯃꯑꯣꯡꯗ ꯋꯥꯒ ꯉꯥꯡꯂꯛꯑꯅꯨ꯫ ꯃꯤꯅ ꯇꯥꯔꯒ ꯍꯨ ꯂꯣꯏꯅ ꯄꯤꯖꯔꯝꯁꯅꯤ ꯅꯪꯒꯤ ꯑꯋꯨꯟꯄꯣꯠ ꯂꯥꯡꯅꯕ ꯍꯨꯏꯅꯥꯎꯁꯤꯡꯗꯣ꯫" "ꯌꯥꯔꯦ, ꯌꯥꯔꯦ, ꯅꯣꯏ ꯑꯅꯤ ꯍꯟꯅꯕ ꯇꯧꯔꯣ, ꯊꯦꯡꯉꯦ꯫" ꯄꯤꯔꯨꯛꯂꯩꯗꯣ ꯑꯕꯣꯇꯣꯟꯗ ꯁꯥꯎꯅ ꯌꯦꯡꯂꯝꯕꯗꯒꯤ ꯂꯣꯏꯇꯥꯡꯗ, ꯀꯔꯤ ꯌꯦꯟꯁꯥꯡꯒ ꯊꯣꯡꯗꯧ ꯂꯩꯒꯦ? ꯉꯥ ꯌꯦꯟꯒ ꯊꯣꯡꯗꯧ ꯂꯩꯕ꯭ꯔꯣ? ꯃꯤꯒ ꯇꯥꯜꯂꯤꯗꯨꯕꯣ?" "ꯏꯆꯦ, ꯑꯩ ꯆꯥꯛꯈꯨꯝꯗ ꯆꯪꯂꯒ ꯌꯦꯡꯒꯦ꯫ ꯏꯕꯨꯡꯒꯤꯁꯦ ꯑꯍꯥꯎꯕ ꯑꯃꯗꯤ ꯊꯣꯡꯗꯧꯔꯦ ꯄꯣꯠꯁꯦ꯫" ꯉꯥꯏꯍꯥꯛꯀꯤ ꯃꯇꯨꯡꯅꯤ꯫ ꯍꯧꯖꯤꯛ ꯄꯤꯔꯨꯛꯂꯩꯒ ꯑꯕꯣꯇꯣꯟꯒꯗꯣ ꯂꯣꯏꯇꯥꯡꯒꯤ ꯃꯅꯥꯛꯇ ꯇꯨꯃꯤꯟꯅ ꯐꯝꯂꯤ꯫ ꯂꯣꯏꯇꯥꯡꯗꯨ ꯇꯨꯝꯂꯒ ꯂꯩꯔꯤꯕ ꯑꯃꯨꯕꯤꯗ ꯌꯦꯡꯂꯒ ꯅꯣꯛꯐꯦꯠ ꯇꯧꯅ ꯐꯝꯂꯤ꯫ ꯑꯕꯣꯇꯣꯟꯅ ꯇꯞꯅ ꯑꯃꯨꯛ, "ꯄꯣꯠꯁꯦ ꯇꯣꯔꯣꯕꯣꯠ ꯃꯥꯏꯔꯦꯟꯒꯤ ꯋꯥꯔꯤꯗ ꯂꯣꯏꯁꯤꯟꯈꯤꯕꯅꯤꯅꯦ꯫ ꯏꯕꯨꯡꯗꯤ ꯇꯣꯔꯣꯕꯣꯠ ꯆꯥꯔꯒ ꯂꯦꯜꯂꯛꯄ ꯍꯤꯡꯂꯛꯄ ꯀꯌꯥꯝ ꯀꯨꯏꯔꯦ?" ꯂꯣꯏꯇꯥꯡꯗꯣ ꯑꯕꯣꯇꯣꯟꯗ ꯌꯦꯡꯂꯒ ꯑꯃꯨꯛ ꯅꯣꯛꯂꯤ, ꯐꯝꯅ ꯐꯝꯅ꯫ ꯄꯤꯔꯨꯛꯂꯩꯅ ꯂꯣꯏꯇꯥꯡꯗ, "ꯅꯪ ꯃꯉꯥꯏꯔꯦꯍꯦ, ꯆꯔꯥ ꯍꯦꯜꯂꯒ ꯅꯣꯛꯄ ꯉꯝꯂꯤꯁꯦ꯫ ꯑꯗꯣ ꯆꯐꯨꯗ ꯌꯥꯎꯔꯤꯕ ꯎꯆꯤꯗꯣ ꯌꯣꯛꯏꯔꯕ? ꯑꯍꯥ ꯏꯕꯨꯡ?" "ꯆꯦꯡꯐꯨꯗꯁꯨ ꯍꯪꯉꯣꯏ ꯑꯃ ꯌꯥꯎꯍꯧꯕꯅꯤ ꯏꯆꯦ꯫ ꯎꯌꯥꯟꯗ ꯇꯣꯔꯣꯕꯣꯠ ꯑꯐꯨꯠꯄ ꯃꯇꯨꯝ ꯑꯃꯒ ꯍꯥꯔꯝꯕꯤ ꯑꯁꯤꯕ ꯑꯃꯒ ꯇꯥꯎꯔꯒ ꯂꯩꯍꯧꯕꯅꯦ꯫ ꯑꯉꯛꯄꯅꯦ, ꯆꯥꯛ ꯆꯥꯗꯅ ꯍꯤꯡꯕ ꯉꯝꯕ ꯃꯤꯁꯤꯁꯨ꯫" ꯂꯣꯏꯇꯥꯡꯗꯨ ꯋꯥ ꯁꯨꯡꯉꯥꯡ ꯉꯥꯡꯗꯦ꯫ ꯄꯤꯔꯨꯛꯂꯩꯗꯨ ꯑꯃꯨꯕꯤꯒꯤ ꯆꯥꯛꯊꯥ ꯄꯨꯈꯝꯗ ꯌꯦꯡꯂꯒ, "ꯍꯨꯏꯒꯤ ꯆꯥꯛꯇꯤ ꯄꯤꯖꯔꯤꯅꯦ ꯃꯥꯒꯤꯁꯦ꯫" "ꯑꯩꯒꯤꯅꯦ ꯍꯥꯏꯕꯗ ꯃꯥ ꯈꯛꯇ ꯉꯥꯏꯔꯦ꯫ ꯑꯗꯨꯅ ꯃꯥꯗꯤ ꯆꯥꯛ ꯄꯤꯖꯗꯕ ꯌꯥꯗꯦ, ꯑꯗꯨꯏꯅꯦ꯫" ꯄꯤꯔꯨꯛꯂꯩꯗꯨ ꯃꯄꯤ ꯇꯥꯔꯛꯏ ꯂꯣꯏꯇꯥꯡꯒꯤ ꯋꯥꯍꯩꯗꯨꯗ꯫ ꯑꯕꯣꯇꯣꯟꯅ, "ꯏꯆꯦ, ꯅꯪꯒꯤꯁꯦ ꯀꯞꯄꯤꯔꯣ? ꯑꯗꯨꯗꯤ ꯑꯩꯁꯨ ꯀꯞꯄꯛꯎꯔꯥ? ꯂꯥꯛꯃꯤꯟꯅꯕꯅꯤꯅ꯫" ꯄꯤꯔꯨꯛꯂꯩꯗꯨ ꯑꯃꯨꯛ ꯅꯣꯛꯊꯣꯔꯛꯏ꯫ "ꯑꯉꯥꯎꯕ ꯅꯤꯄꯥꯁꯦ ꯑꯩꯈꯣꯏꯅ ꯈꯔ ꯈꯔ ꯌꯦꯡꯁꯤꯟꯕꯤꯗꯕ ꯌꯥꯔꯣꯏꯗꯧꯔꯤ꯫" "ꯌꯦꯡꯉ ꯀꯩ ꯀꯥꯟꯅꯗꯣꯏꯕ? ꯃꯇꯦꯡ ꯄꯥꯡꯒꯦꯗꯤ ꯍꯥꯏꯗ꯭ꯔꯒ?" "ꯄꯥꯡꯗꯣꯏꯅꯤ ꯀꯩꯅꯣ, ꯃꯤ ꯑꯩꯒꯤ ꯊꯋꯥꯏ ꯀꯟꯕꯤꯔꯛꯂꯤꯕ ꯃꯤꯕꯣ꯫" "ꯍꯣꯏꯅꯦ, ꯋꯥꯍꯩꯗꯨ ꯇꯥꯕ ꯅꯨꯡꯉꯥꯏꯅꯦ ꯏꯆꯦ꯫ ꯉꯝꯖꯔꯗꯤ ꯑꯩꯈꯣꯏꯒꯤ ꯃꯔꯤ ꯃꯔꯥꯡꯕꯨ ꯑꯣꯏꯊꯣꯛꯁꯤꯅꯦ꯫ ꯄꯣꯠꯁꯦ ꯅꯣꯞꯇꯦꯕ꯫" "ꯄꯣꯠ ꯍꯥꯏꯗꯤ ꯀꯔꯤꯅꯣ ꯏꯕꯨꯡꯉꯣ?" "ꯏꯕꯨꯡꯉꯣ ꯀꯧꯔꯛꯑꯅꯣ, ꯏꯁꯦꯜꯂꯣꯝꯗ ꯍꯦꯛꯇ ꯇꯧꯔꯛꯑꯣ ꯄꯣꯠꯇꯣ꯫ ꯍꯥꯏ ꯏꯆꯦ꯫" ꯂꯣꯏꯇꯥꯡꯗꯨ ꯑꯃꯨꯕꯤꯒꯤ ꯃꯅꯥꯛꯇ ꯇꯨꯃꯤꯟꯅ ꯆꯪꯈꯤ꯫ ꯄꯤꯔꯨꯛꯂꯩꯗꯨ ꯑꯕꯣꯇꯣꯟꯒꯤ ꯃꯅꯥꯗꯨ ꯆꯤꯡꯈꯠꯂꯒ, "ꯍꯦ, ꯏꯀꯥꯏ ꯈꯪꯗꯕꯒꯤ ꯃꯆꯥꯅ ꯄꯣꯛꯄꯣ! ꯑꯌꯥ, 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 ꯑꯌꯥ! ꯏꯀꯥꯏꯕ ꯈꯪꯗ꯭ꯔꯤꯁꯤ ꯀꯅꯥꯅꯣ ꯍꯥ? ꯑꯩꯅꯔꯣ ꯅꯪ ꯁꯤꯗ ꯄꯨꯔꯛꯂꯤꯁꯦ ꯍꯥ?" ꯄꯤꯔꯨꯛꯂꯩꯅ ꯃꯅꯥꯗꯨ ꯊꯥꯗꯣꯛꯂꯒ, "ꯑꯗꯨ ꯑꯣꯏꯔꯁꯨ ꯅꯪ ꯈꯔ ꯍꯦꯟꯃꯜꯂꯤ꯫" "ꯃꯥ ꯀꯩꯁꯨ ꯍꯥꯏꯔꯣꯏ ꯏꯆꯦ, ꯃꯥ ꯂꯥꯏꯔꯕ ꯃꯆꯥꯅꯦ꯫ ꯃꯥ ꯑꯩꯈꯣꯏꯒꯤ ꯃꯇꯦꯡ ꯄꯥꯝꯂꯝꯕꯁꯨ ꯌꯥꯏ꯫" "ꯏꯅꯥꯛ ꯈꯨꯜꯂꯝꯃꯗꯤ ꯀꯃꯥꯏ ꯇꯧꯕ?" "ꯏꯅꯥꯛ ꯈꯨꯜꯂꯝꯃꯒꯅ ꯆꯔꯥ ꯍꯦꯟꯗ꯭ꯔꯦꯗꯅ꯫" "ꯃꯁꯤ, ꯃꯁꯤ!" ꯄꯤꯔꯨꯛꯂꯩꯗꯨ ꯂꯣꯏꯇꯥꯡꯒꯤ ꯇꯧꯕꯤꯃꯜ ꯃꯄꯣꯛ ꯃꯄꯣꯛꯇ ꯀꯥꯎꯒꯗꯕ ꯅꯠꯇꯦ꯫ ꯑꯗꯨꯅ ꯄꯤꯔꯨꯛꯂꯩꯗꯨ ꯂꯣꯏꯇꯥꯡꯒꯤ ꯃꯇꯦꯡ ꯐꯣꯡꯅ ꯄꯥꯡꯕ ꯍꯧꯔꯛꯂꯦ꯫ ꯆꯦꯡ ꯆꯥꯛ ꯃꯇꯦꯡ ꯄꯥꯡꯕ ꯍꯧꯔꯛꯂꯦ꯫ ꯂꯣꯏꯇꯥꯡꯁꯨ ꯊꯕꯛꯄꯨꯗꯤ ꯁꯨꯖꯔꯤꯕꯅꯤ, ꯑꯗꯨꯕꯨ ꯍꯟꯗꯛꯀꯤ ꯏꯔꯥꯡ ꯑꯁꯤꯗ ꯊꯕꯛ ꯁꯨꯕ ꯂꯦꯞꯅꯈꯤꯕꯅꯤ꯫ ꯄꯤꯔꯨꯛꯂꯩꯒꯤ ꯃꯄꯥꯗꯨ ꯃꯀꯣꯛꯇ ꯐꯧ ꯕꯣꯔꯥ ꯑꯃ ꯊꯥꯡꯒꯠꯂꯒ, "ꯍꯣꯏꯗ, ꯏꯆꯥꯒꯤ ꯊꯋꯥꯏ ꯀꯟꯕꯤꯔꯤꯕꯨ ꯀꯔꯤꯒꯤ ꯃꯇꯦꯡ ꯄꯥꯡꯕ ꯏꯀꯥꯏꯕꯅꯣ? ꯍꯩ, ꯏꯌꯥ, ꯂꯨꯝꯃꯤꯍꯦ ꯐꯧꯁꯤꯁꯨ꯫" ꯑꯕꯣꯇꯣꯟꯅ, "ꯏꯆꯦꯗꯤ ꯍꯨꯏꯅ ꯀꯟꯕꯤꯔꯒ?" "ꯍꯦ, ꯅꯪ ꯑꯩꯁꯦ ꯍꯨꯏꯗꯨꯅ ꯊꯥꯡꯉ ꯂꯥꯛꯄ꯭ꯔꯥ? ꯍꯥ? ꯍꯨꯏꯅ ꯆꯤꯛꯑꯒ ꯆꯤꯡꯉꯒ ꯄꯨꯔꯛꯄ꯭ꯔꯕ ꯍꯥ ꯑꯩꯁꯦ? ꯃꯥ ꯂꯩꯔꯝꯗ꯭ꯔꯗꯤ ꯍꯨꯏꯗꯨ ꯂꯩꯔꯝꯒꯗ꯭ꯔꯕ? ꯍꯥ? ꯇꯥꯏꯕꯪꯄꯥꯟꯁꯤꯗ? ꯍꯥ? ꯏꯆꯦ, ꯅꯪ ꯃꯉꯣꯟꯗ ꯅꯝꯐꯨꯗ ꯂꯩꯒꯦ ꯂꯩꯁꯤꯟꯈ꯭ꯔꯣꯗ꯫ ꯍꯟꯗꯛꯁꯦ ꯇꯣꯂꯟ ꯌꯥꯝ ꯈꯜꯂꯦ꯫ ꯍ, ꯅꯨꯄꯥ ꯐꯥꯕꯤꯁꯦ꯫" ꯅꯨꯃꯤꯗꯥꯡꯅꯤ꯫ ꯄꯤꯔꯨꯛꯂꯩꯗꯨ ꯑꯕꯣꯇꯣꯟꯒ ꯂꯣꯏꯇꯥꯡꯍꯣꯏꯗꯒꯤ ꯍꯜꯂꯛꯏ꯫ ꯑꯕꯣꯇꯣꯟꯅ, "ꯏꯆꯦ, ꯉꯁꯤꯁꯦ ꯅꯣꯡꯃꯥꯏꯖꯤꯡ ꯅꯨꯃꯤꯠ ꯅꯠꯇ꯭ꯔꯣ?" "ꯍꯣꯏ, ꯑꯣꯏꯔꯝꯅꯤ꯫" "ꯑꯗꯨꯗꯤ ꯄꯣꯠꯁꯦ ꯉꯁꯤ ꯊꯣꯛꯂꯛꯐꯝ ꯊꯣꯛꯇ꯭ꯔꯣ?" "ꯄꯣꯠ ꯍꯥꯏꯗꯤ ꯀꯔꯤꯅꯣ?" "ꯄꯣꯠ ꯍꯥꯏꯗꯤ ꯚꯨꯠꯅꯦ꯫" ꯄꯤꯔꯨꯛꯂꯩꯗꯨ ꯁ꯭ꯋꯥꯏ ꯂꯥꯎꯏ꯫ ꯂꯣꯏꯇꯥꯡꯅ ꯃꯆꯤꯜ ꯃꯅꯥꯎꯗꯨ ꯆꯨꯊꯦꯛ ꯐꯥꯎꯕ ꯊꯤꯜꯂꯨꯔꯒ ꯆꯪꯂꯛꯄꯗ, ꯂꯣꯏꯇꯥꯡꯒꯤ ꯃꯇꯨꯡꯗ ꯃꯤ ꯑꯃꯅ ꯁꯣꯔ ꯀꯟꯅ ꯀꯟꯅ ꯍꯣꯜꯂꯒ ꯏꯟꯅꯔꯛꯄꯒꯨꯝ ꯂꯣꯏꯇꯥꯡꯗꯨ ꯆꯞ ꯂꯦꯞꯂꯒ, "ꯑꯩꯉꯣꯟꯗ ꯁꯨꯃꯥꯏꯅ ꯇꯧꯕꯁꯦ ꯀꯔꯤꯒꯨꯝꯕ ꯑꯃꯗꯤ ꯊꯣꯛꯀꯜꯂꯦ꯫ ꯑꯦ, ꯑꯦ, ꯑꯃꯨꯕꯤ, ꯅꯪꯁꯨ ꯑꯩꯅ ꯑꯁ꯭ꯋꯥꯏꯐꯥꯎ ꯊꯣꯛꯂꯨꯕꯁꯤꯗ ꯑꯩ ꯂꯩꯔꯝꯗꯕꯁꯤꯗ꯫ ꯂꯥ, ꯂꯥ, ꯂꯥ꯫" ꯑꯃꯨꯕꯤꯗꯨ ꯂꯣꯏꯇꯥꯡꯗ ꯀꯦꯖꯔꯤ, ꯃꯃꯩꯗꯨ ꯐꯦꯠ ꯐꯦꯠ ꯍꯥꯏꯔꯒ꯫ ꯂꯣꯏꯇꯥꯡꯅ, "ꯂꯥꯛꯑꯣ, ꯂꯥꯛꯑꯣ, ꯌꯨꯝꯗ ꯆꯪꯉꯁꯤ꯫ ꯉꯁꯤꯗꯤ ꯏꯟꯁꯥꯡ ꯑꯍꯥꯎꯕ ꯊꯣꯡꯉꯒ ꯍꯥꯎꯅ ꯆꯥꯊꯔꯁꯤ꯫" ꯂꯣꯏꯇꯥꯡꯗꯨ ꯑꯃꯨꯕꯤꯒ ꯆꯪꯈ꯭ꯔꯦ꯫ ꯁꯣꯝꯗ ꯄꯤꯔꯨꯛꯂꯩꯅ ꯑꯕꯣꯇꯣꯟꯗꯨ ꯀꯟꯅ ꯀꯣꯜꯂꯤ꯫ "ꯀꯩꯁꯨ ꯇꯧꯔꯣꯏꯁꯦ, ꯍꯨꯏ ꯀꯞꯄꯅꯤꯁꯦ꯫" "ꯏꯆꯦ, ꯑꯩ ꯉꯁꯤꯗꯤ ꯌꯥꯝꯅ ꯀꯤ, ꯏꯆꯦ꯫ ꯑꯥꯒꯤ ꯃꯪ ꯃꯊꯛꯁꯤꯗ ꯀꯩꯒꯤ ꯍꯨꯏꯁꯦ ꯀꯥꯈꯠꯂꯒ ꯀꯞꯄꯤꯅꯣ, ꯏꯆꯦ?" "ꯃꯄꯨ ꯅꯤꯡꯁꯤꯡꯕꯩ ꯑꯣꯏꯔꯝꯅꯤꯌꯦ꯫ ꯂꯥꯎ, ꯈꯣꯡ ꯊꯥꯡꯕ ꯍꯧꯔꯁꯤ, ꯊꯦꯡꯗ꯭ꯔꯤꯉꯩꯁꯤꯗ꯫" ꯄꯤꯔꯨꯛꯂꯩꯅ ꯃꯧꯄ꯭ꯋꯥ ꯅꯤꯄꯥꯗꯨ ꯀꯣꯜꯂꯒ ꯃꯈꯣꯡ ꯊꯥꯡꯕ ꯍꯧꯔꯛꯄꯒ ꯄꯤꯔꯨꯛꯂꯩꯗꯨ ꯃꯪ ꯃꯊꯛꯇ ꯃꯤ ꯑꯁꯤꯕ ꯊꯝꯂꯒ ꯃꯩ ꯆꯥꯛꯄ ꯑꯃꯨꯛ ꯎꯔꯛꯏ꯫ ꯑꯗꯨꯒ ꯍꯨꯏꯗꯨ ꯃꯩ ꯆꯥꯛꯂꯤꯕꯗꯨꯗ ꯑꯣꯟꯁꯤꯟ ꯑꯣꯟꯁꯤꯟ ꯀꯟꯅ ꯍꯦꯟꯅ ꯀꯞꯂꯛꯏ꯫ ꯄꯤꯔꯨꯛꯂꯩꯅ ꯍꯧꯖꯤꯛ ꯎꯔꯤꯕꯁꯤ ꯃꯪ ꯃꯊꯛꯇ ꯃꯩ ꯆꯥꯛꯂꯤꯕ ꯁꯤꯡꯗꯨꯒꯤ ꯃꯔꯛꯇꯒꯤ ꯃꯩ ꯆꯥꯛꯂꯒ ꯐꯝꯂꯤꯕ ꯃꯤꯗꯨꯅꯤ꯫ ꯃꯤꯗꯨꯁꯨ ꯃꯩꯅ ꯄꯨꯔꯣꯛ ꯄꯨꯔꯣꯛ ꯆꯥꯛꯂꯤ꯫ ꯈꯣꯡ ꯈꯨꯠ ꯇꯥꯡꯗꯁꯨ ꯄꯣꯛ ꯄꯣꯛ ꯂꯥꯎꯅ ꯄꯣꯛꯈꯥꯏꯔꯤ ꯃꯩꯔꯛꯇꯨꯗ꯫ ꯑꯕꯣꯇꯣꯟꯅ, "ꯏꯆꯦ, ꯀꯩꯒꯤꯅꯣ ꯅꯪꯅ ꯑꯁꯤꯗ ꯌꯦꯡꯂꯒ ꯂꯦꯞꯄꯒ ꯂꯩꯔꯤꯗꯣ ꯑꯃꯨꯛ?" "ꯍꯥ? ꯀꯩꯁꯨ ꯇꯧꯗꯦ꯫ ꯂꯥꯛꯑꯣ, ꯊꯨꯅ ꯆꯠꯁꯦ꯫" ꯄꯤꯔꯨꯛꯂꯩꯅ ꯑꯕꯣꯇꯣꯟꯗꯨ ꯀꯣꯜꯂꯒ ꯃꯌꯨꯝ ꯇꯝꯅ ꯀꯟꯅ ꯂꯥꯛꯏ꯫ ꯑꯕꯣꯇꯣꯟꯗꯣ ꯍꯧꯖꯤꯛꯁꯨ ꯃꯌꯨꯝꯗ ꯀꯟꯅ ꯀꯞꯂꯤ ꯀꯤꯃꯟꯗꯅ꯫ ꯃꯃꯥꯒ ꯃꯄꯥꯒꯅꯁꯨ ꯊꯦꯝꯂꯤ꯫ ꯄꯤꯔꯨꯛꯂꯩꯗꯨ ꯃꯇꯣꯝꯇ, "ꯑꯩꯒꯤꯁꯦ ꯚꯨꯠ ꯇꯝꯅꯔꯥꯏ ꯎꯕ ꯉꯝꯂꯤꯕ ꯍꯥꯏꯕꯗꯨꯔꯥ? ꯑꯗꯨꯒ ꯉꯁꯤ ꯎꯔꯤꯕ ꯑꯁꯤꯅ ꯀꯔꯝꯕ ꯁꯛꯇꯝ? ꯀꯔꯤꯅꯣ ꯑꯩꯉꯣꯟꯗ ꯇꯧꯔꯤꯕꯁꯤꯕꯣ?" "ꯏꯕꯦꯝꯃ, ꯑꯩ ꯉꯁꯤꯁꯦ ꯎꯔꯤꯈꯤꯟꯕꯝꯒꯤ ꯂꯨꯍꯣꯡꯕꯁꯨ ꯆꯠꯇ꯭ꯔꯕꯅꯤ꯫ ꯅꯨꯄꯤ ꯄꯨꯔꯛꯄꯒꯤ ꯃꯇꯝꯁꯨ ꯌꯧꯔꯛꯂꯦ꯫" "ꯀꯔꯤꯅꯣ ꯃꯃꯥ? ꯉꯁꯥꯏ ꯆꯠꯇ꯭ꯔꯒ ꯍꯧꯖꯤꯛ ꯆꯠꯀꯦꯕꯨ? ꯆꯠꯂꯨꯔꯅꯨ꯫ ꯑꯉꯥꯡꯁꯤꯡꯅ ꯁꯣꯝꯗ ꯏꯁꯤꯡ ꯊꯥꯗꯅ ꯂꯥꯛꯅ ꯂꯩꯔꯒ꯫" "ꯏꯃꯥ, ꯉꯁꯤꯗꯤ ꯃꯄꯥꯟ ꯊꯣꯛꯄꯤꯔꯨꯔꯅꯨ꯫" "ꯍꯣꯏ, ꯍꯣꯏ, ꯐꯔꯦ, ꯐꯔꯦ꯫ ꯑꯩ ꯆꯠꯂꯔꯣꯏ, ꯆꯠꯂꯔꯣꯏ꯫" ꯑꯍꯤꯡ ꯅꯣꯡꯌꯥꯏꯅꯤ꯫ ꯃꯤꯌꯥꯏ ꯆꯜꯂꯕ ꯃꯤ ꯈꯔ ꯑꯋꯥꯡ ꯈꯨꯟꯖꯤꯜꯂꯣꯝꯗꯒꯤ ꯍꯜꯂꯛꯂꯤ꯫ ꯃꯣꯏ ꯑꯍꯨꯝꯅꯤ꯫ ꯂꯨꯍꯣꯡꯕꯒꯤ ꯄꯨꯡ ꯌꯩꯕ ꯅꯨꯄꯥ ꯑꯅꯤꯒ ꯏꯁꯩ ꯁꯛꯄꯤ ꯅꯨꯄꯤ ꯑꯃꯒꯅꯤ꯫ ꯃꯣꯏ ꯑꯍꯨꯝꯗꯣ ꯉꯁꯤꯗꯤ ꯑꯀꯤꯕꯁꯨ ꯏꯌꯥꯎ ꯌꯥꯎꯅꯗꯦ꯫ ꯁꯦꯜ ꯃꯐꯝ ꯑꯃ ꯈꯪꯅ ꯐꯪꯂꯛꯄꯒꯤ꯫ ꯅꯨꯄꯤ ꯑꯃꯅ ꯆꯠꯅ ꯆꯠꯅ, "ꯃꯧꯗꯣ ꯐꯖꯩꯅꯦ ꯇꯥꯗ꯫" "ꯐꯖꯩ꯫ ꯑꯗꯨꯕꯨ ꯏꯃꯧꯅ ꯍꯦꯜꯂꯤ꯫" "ꯑꯩꯈꯣꯏ ꯇꯥꯗꯅ ꯃꯧ ꯊꯥꯒꯠꯄꯁꯦ ꯊꯥꯒꯠꯆꯈ꯭ꯔꯕ꯫ ꯁꯤꯗꯤ ꯃꯍꯧꯁꯥꯅꯤ ꯀꯩꯅꯣ꯫ ꯑꯩꯒꯤ ꯏꯆꯥ ꯏꯃꯧꯅ ꯍꯦꯜꯂꯦꯅ ꯂꯩꯅꯕ ꯍꯥꯏꯁꯦ꯫ ꯅꯠꯇ꯭ꯔꯅꯦ ꯏꯕꯣꯝꯆꯥ?" "ꯆꯨꯝꯃꯤ, ꯆꯨꯝꯃꯤ ꯇꯥꯗ꯫ ꯇꯥꯗ, ꯏꯆꯦ, ꯃꯥꯡꯗ ꯆꯠꯂꯤꯕꯁꯦ ꯂꯨꯍꯣꯡꯕ ꯆꯠꯂꯨꯕ ꯃꯤ ꯃꯥꯜꯂꯤ, ꯅꯨꯄꯤꯁꯦ꯫ ꯇꯥꯕꯤꯕ꯭ꯔꯣ? ꯄꯨꯟꯅ ꯆꯠꯃꯤꯟꯅꯈ꯭ꯔꯁꯦ꯫" ꯃꯥꯡꯗ ꯆꯠꯂꯤꯕ ꯂꯨꯍꯣꯡꯕ ꯆꯠꯂꯨꯕꯒꯤ ꯐꯤ ꯏꯟꯕꯤ, ꯃꯌꯦꯛ ꯅꯥꯏꯕꯤ ꯁꯦꯠꯄꯤ ꯅꯨꯄꯤꯗꯣ ꯆꯠꯅ ꯆꯠꯅ ꯅꯣꯛꯐꯦꯠꯁꯨ ꯇꯧꯔꯤ ꯃꯥꯕꯨ ꯀꯧꯔꯛꯄꯗꯨꯗ꯫ ꯑꯗꯨꯕꯨ ꯈꯨꯝꯗꯤ ꯈꯨꯝꯗꯦ꯫ ꯆꯠꯄ ꯂꯦꯞꯄꯁꯨ ꯏꯕꯣꯝꯆꯥꯅ, "ꯏꯆꯦ, ꯇꯥꯗ, ꯑꯩꯈꯣꯏ ꯄꯨꯟꯅ ꯆꯠꯈ꯭ꯔꯁꯤ ꯅꯨꯄꯤꯁꯤꯒ꯫" ꯏꯁꯩ ꯁꯛꯄꯤ ꯅꯨꯄꯤꯗꯨꯅ, "ꯀꯔꯤꯅꯣ? ꯍꯨꯏ ꯀꯞꯄꯒꯤ ꯃꯈꯣꯜ ꯇꯥꯔꯤꯁꯤꯅ? ꯃꯇꯝꯁꯦ ꯀꯌꯥꯝ ꯊꯦꯡꯂꯕꯖꯥꯠꯅꯣ ꯇꯥꯗ?" ꯇꯥꯗꯅ, "ꯏꯕꯣꯝꯆꯥ, ꯉꯥꯏꯈꯣ꯫" "ꯀꯩꯗꯧꯔꯦ ꯇꯥꯗ?" "ꯀꯩꯁꯨ ꯇꯧꯗꯦ꯫ ꯑꯩꯈꯣꯏ ꯉꯥꯏꯍꯥꯛ ꯂꯦꯞꯈꯤꯁꯤ꯫ ꯃꯩ ꯌꯥꯎꯔꯕꯗꯤ ꯑꯃꯨꯛꯇ ꯆꯨꯈꯠꯁꯤ꯫ ꯑꯩꯒꯤ ꯎꯆꯥꯟ ꯃꯆꯩ ꯌꯥꯎꯔꯤ꯫ ꯁꯦ, ꯁꯤꯗ ꯂꯩꯔꯦ꯫ ꯂꯨꯍꯣꯡꯐꯝꯗꯩ ꯄꯨꯔꯛꯄꯅꯦ꯫" "ꯇꯥꯗ, ꯀꯔꯤꯅꯣ ꯍꯨꯏ ꯈꯨꯀꯞꯁꯤꯕꯣ? ꯑꯗꯨꯒ ꯅꯨꯄꯤꯁꯤꯅ ꯂꯝꯕꯤ ꯃꯌꯥꯏꯗ ꯆꯞ ꯌꯨꯡꯅ ꯂꯦꯞꯄꯒ ꯂꯩꯈ꯭ꯔꯤꯁꯤꯅ ꯃꯥꯁꯨ ꯀꯤꯔꯕ ꯖꯥꯠꯂꯥ? ꯗꯥꯗꯥ, ꯑꯩ ꯅꯨꯄꯤꯁꯤꯒꯤ ꯃꯅꯥꯛꯇ ꯍꯥꯟꯅ ꯑꯃꯨꯛꯇ ꯆꯪꯉꯨꯈꯤꯒꯦ꯫ ꯃꯤꯒꯤ ꯃꯇꯦꯡ ꯄꯥꯡꯕ ꯍꯥꯏꯁꯤ ꯑꯩꯒꯤ ꯍꯩꯅꯕꯤꯅꯤ꯫ ꯍꯩ ꯏꯕꯣꯝꯆꯥ, ꯏꯕꯣꯝꯆꯥ, ꯅꯪꯕꯨ ꯑꯩꯈꯣꯏ ꯄꯨꯟꯅ ꯂꯩꯁꯦꯃꯤ ꯑꯃꯨꯛꯇ꯫ ꯏꯕꯣꯝꯆꯥꯗꯣ ꯅꯨꯄꯤꯗꯨꯒꯤ ꯃꯅꯥꯛꯇ ꯍꯦꯛ ꯆꯪꯂꯨꯕꯒ ꯏꯕꯣꯝꯆꯥꯗꯣ ꯃꯆꯤꯟꯕꯥꯟꯗꯣ ꯊꯛꯇ ꯊꯛ ꯅꯤꯛꯅ, "ꯗꯥꯗꯥ, ꯗꯥꯗꯥ, ꯁꯤꯗꯤ ꯃꯤ ꯅꯠꯇ꯭ꯔꯦ, ꯁꯤꯗꯤ ꯃꯤ ꯅꯠꯇ꯭ꯔꯦ, ꯗꯥꯗꯥ!" ꯏꯕꯣꯝꯆꯥꯗꯣ ꯇꯨꯁꯟꯕꯣꯏ ꯀꯔꯤ ꯑꯣꯏ ꯃꯣꯏ ꯑꯅꯤꯒꯤ ꯃꯅꯥꯛꯇ ꯀꯞꯄꯒ ꯂꯥꯎꯔꯒ ꯆꯦꯟꯁꯤꯜꯂꯛꯏ ꯅꯨꯡ ꯃꯔꯛꯇꯨꯗ꯫ "ꯗꯥꯗꯥ, ꯗꯥꯗꯥ, ꯁꯤꯗꯤ ꯚꯨꯠꯅꯦ꯫ ꯏꯆꯦ, ꯑꯩꯈꯣꯏ ꯂꯨꯍꯣꯡꯐꯝꯗ ꯆꯦꯟꯈ꯭ꯔꯁꯦ꯫ ꯗꯥꯗꯥ, ꯂꯨꯍꯣꯡꯐꯝꯗ ꯆꯦꯟꯈ꯭ꯔꯁꯦ꯫" "ꯀꯔꯤꯕ ꯏꯕꯣꯝꯆꯥ? ꯚꯨꯠ ꯍꯥꯏꯕ? ꯗꯥꯗꯥ, ꯃꯥꯒꯤꯁꯦ, ꯗꯥꯗꯥ, ꯑꯩꯗꯤ ꯆꯦꯜꯂꯦ, ꯗꯥꯗꯥ, ꯑꯩ ꯆꯦꯜꯂꯦ꯫" "ꯍꯩ, ꯑꯩ ꯍꯥꯟꯅ ꯆꯦꯜꯂꯦ ꯑꯗꯨꯗꯤ꯫" ꯃꯣꯏ ꯑꯍꯨꯝꯗꯣ ꯃꯥꯅ ꯃꯥꯅ ꯄꯥꯏꯔꯛꯄ ꯄꯨꯡꯁꯤꯡꯗꯨꯒ ꯍꯣꯠꯇꯅ ꯆꯦꯟꯕ ꯍꯧꯕꯒ ꯃꯣꯏ ꯑꯍꯨꯝꯒꯤ ꯃꯃꯥꯡꯗ ꯍꯨꯏ ꯑꯃ ꯂꯦꯞꯄꯒ ꯈꯥꯛ ꯈꯥꯛꯇꯅ ꯀꯞꯁꯤꯜꯂꯛꯏ꯫ ꯃꯣꯏ ꯑꯍꯨꯝꯗꯣ ꯈꯪꯄ꯭ꯔꯦꯛ ꯈꯪꯅ ꯈꯪꯐꯝ ꯐꯝꯊꯔꯒ ꯇꯥꯗꯅ, "ꯀꯥꯏꯗꯩ ꯍꯨꯏꯅꯣ ꯁꯤꯅ ꯑꯃꯨꯛ? ꯑꯗꯨꯒ ꯀꯔꯤꯒꯤꯅꯣ ꯃꯣꯏꯅ ꯄꯪꯀꯞꯇ ꯀꯞꯂꯤꯕꯁꯦ ꯍꯥ ꯏꯕꯣꯝꯆꯥ?" "ꯈꯪꯗꯦ ꯑꯩꯁꯨ ꯇꯥꯗ꯫" ꯃꯣꯏ ꯑꯍꯨꯝꯗꯨ ꯍꯨꯏꯗꯨꯗ ꯀꯞꯄꯒ ꯂꯥꯎꯔꯤꯉꯩ, ꯇꯥꯗꯒ ꯏꯕꯣꯝꯆꯥꯒꯒꯤ ꯃꯀꯣꯛ ꯑꯅꯤ ꯀꯥꯔꯛꯇ ꯏꯅ ꯃꯁꯝ ꯄꯨꯝꯂꯨꯞ ꯂꯨꯞꯂꯕ, ꯃꯁꯝ ꯑꯁꯥꯡꯕꯗꯨꯗ ꯏꯒꯤ ꯃꯆꯨꯝ ꯇꯞ ꯇꯞ ꯇꯥꯕ, ꯃꯃꯥꯏꯗꯨꯅ ꯍꯨꯏꯅ ꯈꯣꯠꯈꯤꯕꯒꯤ ꯎꯟꯁꯥ ꯃꯆꯦꯠ ꯃꯆꯦꯠ ꯊꯔꯥꯛ ꯊꯔꯥꯛ ꯌꯥꯟꯕ, ꯃꯆꯤꯟꯕꯥꯟꯒꯤ ꯎꯟꯁꯥ ꯈꯣꯛꯇꯣꯛꯄ, ꯃꯃꯤꯠ ꯃꯤꯄꯥꯜ ꯐꯤꯕꯝ ꯁꯣꯛꯅ ꯁꯦꯒꯥꯏꯕ ꯅꯨꯄꯤ ꯑꯃꯒꯤ ꯃꯀꯣꯛ, ꯃꯣꯏ ꯑꯅꯤꯒꯤ ꯃꯀꯣꯛ ꯀꯥꯔꯛꯇ ꯇꯨꯡꯗꯒꯤ ꯇꯞꯅ ꯏꯟꯁꯤꯜꯂꯛꯏ꯫ ꯇꯥꯗꯒ ꯏꯕꯣꯝꯆꯥꯒꯗꯨ ꯚꯨꯠ ꯃꯀꯣꯛꯇꯨꯗ ꯃꯄꯤ ꯑꯣꯔꯣ ꯑꯣꯔꯣ ꯇꯥꯅ ꯌꯦꯡꯉꯤ ꯀꯞꯅ ꯀꯞꯅ꯫ ꯏꯁꯩ ꯁꯛꯄꯤ ꯅꯨꯄꯤꯗꯨ ꯚꯨꯠ ꯅꯨꯄꯤꯗꯨꯒꯤ ꯐꯤꯕꯝꯗꯨ ꯎꯕꯗ ꯅꯥꯀꯣꯡ ꯁꯤꯡꯖꯥ ꯌꯩꯕ ꯃꯈꯩ ꯂꯥꯎꯔꯛꯏ꯫ ꯃꯔꯝꯗꯤ ꯚꯨꯠ ꯅꯨꯄꯤꯗꯨꯅ ꯂꯩꯔꯝꯂꯤꯕ ꯐꯤꯕꯝꯗꯨ ꯂꯨꯍꯣꯡꯕꯒꯤ ꯃꯐꯤꯗꯨꯒ ꯃꯈꯣꯡ ꯑꯅꯤꯗꯨ ꯆꯞ ꯇꯤꯡꯅ ꯐꯩꯅ ꯃꯈꯣꯡ ꯂꯩꯕꯥꯛ ꯇꯥꯗꯕꯤ ꯄꯥꯏꯔꯒ ꯂꯩꯔꯝꯕꯒꯤꯅꯤ꯫ ꯏꯁꯩ ꯁꯛꯄꯤ ꯅꯨꯄꯤꯗꯨꯅ ꯂꯥꯎꯕꯒ ꯍꯨꯏꯗꯨꯅ ꯏꯁꯩ ꯁꯛꯄꯤ ꯅꯨꯄꯤꯗꯨꯗ ꯆꯣꯡꯁꯤꯜꯂꯒ ꯈꯨꯖꯤꯟꯅ ꯈꯣꯠ ꯈꯣꯠꯇꯅ ꯄꯪꯆꯤꯛꯇ ꯆꯤꯛꯈꯤ꯫ ꯑꯌꯨꯛ ꯄꯨꯡ ꯌꯩꯕ ꯑꯅꯤꯗꯨꯒ ꯏꯁꯩ ꯁꯛꯄꯤꯗꯨꯒ ꯍꯨꯏꯅ ꯃꯆꯦꯠ ꯃꯆꯦꯠ ꯁꯦꯠꯂꯒ ꯍꯥꯠꯇꯣꯛꯂꯝꯕꯗꯨ ꯂꯩꯀꯥꯏ ꯈꯨꯟꯅ ꯊꯦꯡꯅꯔꯝꯃꯤ꯫ ꯍꯧꯖꯤꯛ ꯈꯨꯟꯒꯤ ꯍꯨꯏ ꯂꯣꯏꯅꯃꯛ ꯐꯥꯔꯒ ꯃꯐꯝ ꯑꯃꯗ ꯊꯝꯅꯕ ꯈꯨꯟꯖꯥꯔꯣꯏꯁꯤꯡ ꯋꯥ ꯈꯟꯅꯕ ꯍꯧꯔꯦ꯫ ꯈꯨꯟꯒꯤ ꯃꯤ ꯈꯔ ꯄꯤꯔꯨꯛꯂꯩ ꯍꯣꯏꯗ ꯂꯥꯛꯏ꯫ ꯄꯤꯔꯨꯛꯂꯩꯗꯨ ꯍꯨꯏꯅꯥꯎꯁꯤꯡꯗꯨ ꯏꯔꯨꯖꯕꯤꯔꯤ꯫ ꯄꯤꯔꯨꯛꯂꯩꯅ, "ꯑꯩꯉꯣꯟꯗ ꯑꯃꯨꯛ ꯇꯥꯏꯅꯔꯛꯇꯣꯏꯔꯥ ꯁꯤꯅ ꯑꯃꯨꯛ? ꯀꯩꯗꯧꯔꯦ ꯃꯌꯥꯝ? ꯑꯩꯉꯣꯟꯗ ꯑꯃꯨꯛ ꯇꯥꯏꯅꯔꯛꯇꯣꯏꯔꯥ ꯑꯃꯨꯛ?" ꯅꯤꯄꯥ ꯑꯍꯜ ꯑꯃꯅ, "ꯅꯠꯇꯦ, ꯅꯠꯇꯦ꯫" ꯅꯤꯄꯥ ꯑꯍꯟꯗꯨꯅ ꯂꯥꯛꯄꯒꯤ ꯃꯔꯣꯟꯗꯨ ꯄꯤꯔꯨꯛꯂꯩꯗ ꯍꯥꯏꯔꯝꯃꯤ꯫ ꯑꯍꯟꯗꯨꯅ ꯋꯥ ꯃꯈꯥ ꯇꯥꯔꯛꯏ, "ꯇꯧꯔꯤꯕ ꯊꯣꯛꯂꯤꯕꯁꯤ ꯀꯔꯤꯅꯣ? ꯃꯦꯟ ꯑꯃ ꯇꯥꯗ꯭ꯔꯦ ꯏꯕꯦꯝꯃ꯫ ꯍꯨꯏꯅ ꯃꯤ ꯍꯥꯠꯄ ꯍꯥꯏꯁꯤ ꯑꯉꯛꯄ ꯊꯧꯗꯣꯛ ꯑꯃ ꯍꯥꯏꯕꯗꯨꯅꯤ꯫ ꯑꯗꯨꯒ ꯈꯨꯟꯒꯤ ꯍꯨꯏꯁꯤꯡꯁꯦ ꯃꯐꯝ ꯑꯃꯗ ꯄꯨꯟꯅ ꯐꯥꯖꯤꯜꯂꯒ ꯃꯇꯝ ꯈꯔ ꯊꯝꯂꯒ ꯀꯔꯤ ꯊꯧꯔꯥꯡ ꯂꯧꯈꯠꯄ ꯌꯥꯕꯒꯦ ꯍꯥꯏꯕꯗꯨ ꯑꯃꯨꯛꯇ ꯑꯩꯈꯣꯏ ꯄꯨꯟꯅ ꯇꯥꯟꯅꯁꯤ꯫ ꯐꯔꯦ, ꯑꯇꯩ ꯍꯨꯏ ꯂꯣꯏꯕ ꯌꯨꯝꯊꯣꯡꯁꯤꯡꯁꯨ ꯆꯪꯂꯨꯈꯤꯒꯦ꯫" ꯃꯌꯥꯝꯗꯨ ꯊꯣꯛꯈ꯭ꯔꯦ꯫ ꯄꯤꯔꯨꯛꯂꯩꯗꯨ ꯃꯇꯣꯝꯇ, "ꯅꯣꯏꯅꯗꯤ ꯊꯥꯖꯔꯣꯏ, ꯍꯨꯏꯅ ꯃꯤ ꯍꯥꯠꯄ ꯅꯠꯇꯦ, ꯚꯨꯠꯅꯅꯦ꯫" "ꯏꯆꯦ, ꯏꯆꯦ!" "ꯍꯣꯏ ꯃꯥ, ꯈꯪꯉꯤꯅꯦ ꯑꯉꯥꯎꯕꯣ꯫ ꯏꯕꯨꯡꯉꯣ, ꯅꯪ ꯑꯩꯉꯣꯟꯗ ꯑꯗꯨꯃꯥꯏꯅ ꯇꯧꯅꯨ ꯍꯥꯏꯕ ꯅꯠꯇ꯭ꯔꯣ?" "ꯏꯁ, ꯌꯥꯔꯦ, ꯇꯣꯜꯍꯟꯅ ꯀꯧꯔꯛꯄ ꯑꯣꯏꯔꯗꯤ ꯀꯩꯁꯨ ꯈꯪꯉꯣꯏ꯫" ꯃꯌꯥꯝꯗꯨ ꯂꯣꯏꯇꯥꯡꯒꯤ ꯌꯨꯝꯗꯁꯨ ꯆꯪꯂꯝꯃꯤ, ꯑꯗꯨꯕꯨ ꯑꯃꯨꯕꯤꯗꯤ ꯂꯣꯏꯇꯥꯡꯒ ꯑꯗꯨꯝ ꯂꯩꯖꯔꯁꯅꯨ ꯍꯥꯏꯔꯝꯂꯦ꯫ ꯂꯣꯏꯇꯥꯡꯗꯨ ꯑꯃꯨꯕꯤꯗꯨ ꯀꯣꯜꯂꯒ, "ꯃꯇꯝ ꯌꯧꯔꯛꯂꯦ ꯍꯧꯖꯤꯛꯇꯤ, ꯁꯥꯐꯣꯡꯕꯒꯤ ꯃꯇꯝ꯫ ꯑꯃꯨꯕꯤ, ꯀꯩꯝ ꯈꯟꯕ ꯌꯥꯗꯦꯀꯣ꯫ ꯃꯩꯕꯨ ꯐꯤꯅ ꯀꯨꯞꯄ ꯌꯥꯗꯦ ꯍꯥꯏꯕꯗꯣ, ꯉꯁꯤꯗꯤ ꯐꯤꯗꯣ ꯃꯩꯅ ꯆꯥꯛꯄ ꯍꯧꯔꯛꯂꯕꯅꯦ꯫" ꯉꯁꯤꯗꯒꯤ ꯆꯍꯤ 7ꯀꯤ ꯃꯃꯥꯡꯅꯤ꯫ ꯂꯣꯏꯇꯥꯡꯒꯤ ꯏꯃꯨꯡ ꯑꯁꯤ ꯍꯨꯏ ꯃꯆꯥ ꯂꯣꯏꯔꯒ ꯌꯨꯝ ꯄꯨꯕ ꯏꯃꯨꯡ ꯑꯃ ꯑꯣꯏꯔꯝꯃꯤ꯫ ꯑꯗꯨꯕꯨ ꯂꯥꯏꯕꯛ ꯊꯤꯕꯗꯤ, ꯅꯣꯡꯃ ꯂꯩꯀꯥꯏꯒꯤ ꯃꯤ ꯌꯥꯝꯅ ꯐꯠꯇꯕ ꯅꯤꯄꯥ ꯑꯃ ꯍꯨꯏ ꯃꯆꯥ ꯂꯩꯕ ꯂꯥꯛꯄꯗ, ꯂꯣꯏꯇꯥꯡꯒꯤ ꯃꯄꯥꯒ ꯃꯃꯥꯒꯅ ꯂꯣꯏꯕ ꯃꯆꯥ ꯆꯦꯟꯕꯤ ꯍꯨꯏꯕꯤ ꯑꯃꯅ ꯅꯤꯄꯥꯗꯨꯗ ꯆꯤꯛꯂꯝꯃꯤ꯫ ꯅꯨꯃꯤꯠ ꯈꯔꯅꯤꯒꯤ ꯃꯇꯨꯡꯅꯤ, ꯂꯣꯏꯇꯥꯡꯒꯤ ꯃꯃꯥꯒ ꯃꯄꯥꯒꯗꯨ ꯂꯣꯏꯇꯥꯡꯒ ꯄꯨꯟꯅ ꯍꯨꯏꯅ ꯆꯤꯛꯄ ꯅꯤꯄꯥꯗꯨꯒꯤ ꯌꯨꯝꯗ ꯆꯠꯂꯝꯃꯤ꯫ ꯂꯣꯏꯇꯥꯡꯒꯤ ꯃꯄꯥ ꯏꯇꯣꯝꯆꯥꯅ, "ꯂꯥꯌꯦꯡꯕꯗꯣ ꯑꯩꯈꯣꯏ ꯌꯦꯡꯖꯒꯦ ꯑꯗꯨꯝ ꯏꯅꯥꯎꯇꯣꯟ꯫ ꯅꯪꯒꯤ ꯁꯦꯟꯐꯝꯗꯨꯗꯤ ꯑꯩꯈꯣꯏ ꯏꯁꯥ ꯌꯣꯜꯂꯕꯁꯨ ꯄꯤꯕ ꯉꯝꯕꯒꯤ ꯄꯥꯝꯕꯩ ꯂꯩꯇꯦ꯫ ꯇꯥꯗ, ꯁꯦꯜ ꯑꯣꯏꯅ ꯄꯤꯌꯨ ꯑꯩꯒꯤꯗꯤ, ꯅꯠꯇ꯭ꯔꯕꯗꯤ ꯅꯣꯏꯒꯤ ꯍꯨꯏꯁꯤꯡꯗꯣ꯫" ꯉꯥꯟꯊꯣꯏꯅ, "ꯀꯔꯤꯅꯣꯗ ꯏꯕꯨꯡꯉꯣ, ꯅꯪꯅ ꯀꯣꯛꯄꯗ ꯉꯥꯏꯔꯤꯕ ꯍꯨꯏꯅꯥꯎꯗꯨ ꯇꯥꯞ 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 ꯄꯥꯏꯔꯕꯗꯤ ꯍꯨꯏꯕꯤꯅ ꯆꯤꯛꯂꯛꯄ ꯃꯁꯥꯅ ꯇꯥꯕꯅꯤ꯫ ꯍꯨꯏꯗꯨꯁꯨ ꯃꯍꯨ ꯆꯦꯟꯗꯅꯕ ꯍꯤꯗꯥꯛ ꯂꯣꯏꯅ ꯄꯤꯖꯈ꯭ꯔꯕꯅꯤ꯫ ꯀꯩꯁꯨ ꯇꯧꯗꯧꯁꯨ ꯅꯠꯇꯦ꯫" "ꯍꯦ ꯏꯇꯩꯃ, ꯍꯨꯏ ꯂꯥꯂꯣꯜꯂꯕꯗꯤ ꯍꯨꯏ ꯁꯦꯟꯅꯕ ꯅꯁꯥꯅ ꯇꯥꯕꯅꯦ꯫ ꯍꯦꯔꯥ, ꯑꯩꯒꯤ ꯌꯨꯝꯗ ꯂꯥꯛꯂꯒ ꯑꯩꯉꯣꯟꯗ ꯁꯪꯒꯠꯇꯅꯒ, ꯅꯪ ꯏꯕꯣ!" ꯂꯣꯏꯇꯥꯡꯒꯤ ꯌꯨꯝꯗꯅꯤ ꯏꯇꯣꯝꯆꯥꯅ꯫ "ꯀꯃꯥꯏ ꯇꯧꯁꯤꯒꯦ ꯅꯨꯄꯤ? ꯃꯥꯒꯤ ꯁꯦꯜꯁꯤꯗꯤ ꯌꯥꯝꯅ ꯌꯥꯝꯃꯤ꯫" "ꯃꯄꯥ, ꯃꯥꯒꯤꯗꯣ ꯃꯤꯅ ꯇꯧꯅꯗꯕ ꯊꯕꯛꯅꯤ꯫ ꯃꯥꯒꯤ ꯀꯨꯁꯤ ꯅꯠꯇꯦ ꯂꯩꯀꯥꯏꯁꯦ꯫" "ꯏꯅꯥꯎꯇꯣꯟꯁꯦ ꯃꯤꯍꯥꯠꯄ ꯅꯤꯄꯥꯅꯤ ꯃꯃꯥ꯫ ꯂꯥꯡꯐꯩꯗ ꯃꯤ ꯍꯥꯠꯂꯒ ꯊꯣꯡꯉꯒ ꯆꯥꯔꯝꯕꯒꯤ ꯋꯥꯔꯤ ꯂꯩꯔꯤꯕꯅꯤ꯫ ꯃꯥꯅ ꯌꯣꯡꯅꯤ ꯍꯥꯏꯗꯨꯅ ꯅꯝꯗꯅ ꯃꯔꯩ ꯉꯝꯂꯒ ꯅꯥꯟꯊꯣꯔꯛꯂꯤꯕꯅꯤ꯫ ꯆꯤꯡꯒꯤ ꯈꯨꯟꯖꯥꯁꯤꯡꯅ ꯀꯣꯟꯅ ꯍꯥꯠꯀꯗꯕꯒꯤ ꯇꯥꯟꯅꯔꯛꯄꯅꯤ, ꯃꯤꯅꯤ ꯈꯪꯂꯛꯄꯗꯒꯤ꯫" ꯂꯣꯏꯇꯥꯡꯅ, "ꯕꯥꯖꯤ, ꯑꯗꯨꯗꯤ ꯃꯤ ꯑꯁꯤꯕ ꯑꯃ ꯄꯤꯈ꯭ꯔꯁꯤꯔꯥ? ꯃꯔꯥꯏꯅ ꯊꯣꯡꯉ ꯆꯥꯖꯁꯅꯤ꯫" ꯃꯃꯥꯗꯨ ꯂꯣꯏꯇꯥꯡꯗ ꯌꯦꯡꯂꯒ, "ꯑꯩ ꯆꯥꯛ ꯊꯣꯡꯂꯨꯈꯤꯒꯦ꯫ ꯑꯃꯨꯛ ꯆꯠꯊꯣꯛꯅꯈ꯭ꯔꯅꯨ ꯅꯣꯏꯁꯨ꯫ ꯏꯕꯦꯝꯃꯅ ꯀꯃꯥꯏ ꯇꯧꯔꯤꯕ? ꯃꯍꯩ ꯇꯝꯂꯤꯕꯅꯦꯅ ꯁꯦꯜꯁꯨ ꯑꯣꯈꯥꯛ ꯆꯪꯉꯤ꯫ ꯃꯤꯔꯝꯕꯨꯗꯤ ꯑꯣꯏꯕꯩꯅꯤ꯫" "ꯏꯕꯦꯝꯃꯒꯤ ꯋꯥꯗꯣ ꯆꯥꯛ ꯆꯥꯕꯗ ꯈꯟꯅꯁꯤ꯫ ꯏꯆꯥꯅ ꯍꯥꯏꯔꯤꯁꯤꯅ ꯐꯔꯛꯇꯧ ꯃꯥꯜꯂꯤꯕꯨ ꯁꯤꯗꯤ ꯃꯃꯥ꯫ ꯑꯁꯤꯕ ꯑꯃ ꯄꯤꯈꯤꯕꯅ, ꯍꯥ?" ꯏꯅꯥꯎꯇꯣꯟꯁꯨ ꯃꯁꯥꯅ ꯍꯨꯏꯅ ꯆꯤꯛꯄꯗꯨ ꯂꯥꯌꯦꯡꯖꯔꯝꯃꯤ, ꯁꯥꯎꯕꯁꯨ ꯐꯔꯝꯃꯤ꯫ ꯑꯗꯨꯕꯨ ꯑꯣꯟꯊꯣꯛꯄ ꯂꯥꯏꯕꯛ ꯍꯥꯏꯕꯗꯨꯅꯤ꯫ ꯂꯣꯏꯇꯥꯡꯒꯤ ꯃꯆꯦ ꯑꯃ ꯑꯇꯣꯞꯄ ꯈꯨꯟꯗ ꯃꯍꯩ ꯇꯝꯂꯒ ꯂꯩꯕꯗꯨ ꯃꯁꯛ ꯈꯪꯗꯕ ꯃꯤꯅ ꯅꯨꯄꯤ ꯑꯣꯏꯕꯤꯒꯤ ꯏꯀꯥꯏ ꯈꯨꯝꯅꯕ ꯃꯥꯡꯍꯟꯕꯤꯔꯝꯕꯗꯒꯤ ꯃꯁꯥ ꯃꯇꯣꯝꯇ ꯊꯧꯔꯤ ꯌꯥꯜꯂꯒ ꯁꯤꯔꯝꯃꯤ꯫ ꯊꯥ ꯈꯔ ꯂꯩꯔꯒ ꯑꯃꯨꯛ ꯂꯣꯏꯇꯥꯡꯒꯤ ꯃꯄꯥ ꯂꯪꯐꯩꯗ ꯂꯩꯈꯤꯕꯗꯨ ꯆꯤꯡꯒꯤ ꯂꯩꯕꯥꯛꯅ ꯅꯜꯂꯒ ꯁꯤꯔꯦꯅ ꯄꯥꯎ ꯂꯥꯛꯂꯝꯃꯤ꯫ ꯑꯗꯨꯕꯨ ꯏꯇꯣꯝꯆꯥꯅ ꯁꯤꯔꯤꯕꯗꯨ ꯃꯤꯅ ꯑꯇꯝꯅꯅ ꯆꯤꯡꯒꯤ ꯂꯩꯕꯥꯛ ꯅꯤꯡꯈꯥꯏꯍꯟꯕꯅꯦꯁꯨ ꯍꯥꯏꯅꯈꯤ꯫ ꯃꯤꯁꯤ ꯑꯗꯨꯗ ꯂꯣꯏꯇꯥꯡꯒꯤ ꯃꯈꯨꯔꯥꯒꯤ ꯃꯆꯥ, ꯂꯣꯏꯇꯥꯡꯒꯤ ꯃꯌꯥꯝꯕ ꯑꯃꯁꯨ ꯌꯥꯎꯈꯤ꯫ ꯆꯍꯤ ꯐꯥꯔꯛꯄꯗꯅ ꯑꯃꯨꯛ ꯂꯣꯏꯇꯥꯡꯒꯤ ꯃꯃꯥꯗꯨ ꯏꯃꯨꯡꯗ ꯍꯨꯏꯅ ꯆꯤꯛꯂꯒ ꯁꯤꯔꯝꯈꯤ꯫ ꯃꯁꯤꯅꯤ ꯂꯣꯏꯇꯥꯡꯒꯤ ꯏꯃꯨꯡꯒꯤ ꯋꯥꯔꯤ꯫ ꯑꯗꯨꯕꯨ ꯏꯅꯥꯎꯇꯣꯟꯗꯤ ꯌꯨꯝꯗ ꯑꯗꯨꯝ ꯂꯩꯔꯤ ꯉꯁꯤꯁꯨ꯫ ꯑꯗꯨꯒ ꯂꯣꯏꯇꯥꯡꯒꯤ ꯃꯆꯦ, ꯃꯃꯥ ꯃꯄꯥ, ꯏꯅꯥꯎꯇꯣꯟꯅ ꯂꯣꯏꯅ ꯍꯥꯠꯄꯅꯤ ꯍꯥꯏꯕꯁꯤ ꯂꯣꯏꯇꯥꯡꯅ ꯈꯪꯏ꯫ ꯑꯗꯨꯕꯨ ꯂꯣꯏꯇꯥꯡ ꯉꯁꯤꯁꯨ ꯃꯃꯥ ꯃꯄꯥꯒꯤ ꯂꯃꯟ ꯈꯨꯝꯅꯕ ꯃꯃꯥꯅ ꯊꯝꯕꯤꯔꯝꯕ ꯍꯨꯏ ꯂꯥꯕꯗꯨꯒ ꯃꯆꯤꯟ ꯃꯅꯥꯎꯒꯨꯝꯅ ꯍꯤꯡꯃꯤꯟꯅꯔꯤ꯫ ꯂꯣꯏꯇꯥꯡꯅ ꯏꯅꯥꯎꯇꯣꯟꯕꯨ ꯑꯃꯨꯕꯤꯅ ꯆꯤꯛꯍꯜꯂꯒ ꯍꯥꯠꯀꯅꯤ ꯍꯥꯏꯕꯒꯤ ꯋꯥꯁꯛ ꯑꯃꯒ ꯂꯣꯏꯅꯅ ꯍꯧꯖꯤꯛ ꯈꯨꯜꯒꯤ ꯍꯨꯏ 100ꯃꯨꯛ ꯈꯨꯟ ꯄꯨꯕꯁꯤꯡꯅ ꯁꯪ ꯑꯆꯧꯕ ꯑꯃꯗ ꯊꯝꯂꯤ꯫ ꯃꯅꯤꯡ ꯃꯌꯥ ꯃꯩꯅ ꯄꯨꯡꯉꯥꯟ ꯉꯥꯟꯅ ꯊꯥꯟꯗꯨꯅ꯫ ꯌꯦꯡꯕꯗ ꯊꯥꯕꯜ ꯆꯣꯡꯐꯝꯕꯨ ꯍꯥꯏꯐꯦꯠ ꯃꯥꯜꯂꯤ ꯂꯥꯞꯅ ꯎꯕꯗ꯫ ꯏꯅꯥꯎꯇꯣꯟꯗꯨ ꯃꯌꯨꯝꯗ ꯍꯨꯏ ꯑꯃ ꯀꯟꯅ ꯊꯣꯡꯂꯤ ꯃꯇꯣꯝꯇ꯫ "ꯍꯨꯏ ꯍꯥꯏꯕ ꯖꯥꯠꯁꯤꯃ ꯂꯣꯏꯅ ꯍꯥꯠꯂꯒ ꯆꯥꯊꯣꯛꯀꯗꯕꯅꯤ꯫ ꯍꯦꯔꯥ, ꯃꯤ ꯐꯥꯎꯕ ꯊꯣꯡꯉ ꯆꯥꯔꯛꯂꯤꯕ ꯑꯩꯕꯨ꯫ ꯉꯁꯤ ꯅꯨꯃꯤꯗꯥꯡ ꯐꯥꯖꯤꯜꯂꯤꯕ ꯍꯨꯏꯁꯤꯡꯁꯦ ꯇꯨꯃꯤꯟꯅ ꯏꯁꯤꯡꯗ ꯍꯨ ꯊꯥꯛꯂꯒ ꯂꯣꯏꯅ ꯍꯥꯠꯇꯣꯛꯀꯦ꯫ ꯍꯨꯏꯅ ꯃꯤ ꯍꯥꯠꯄ ꯍꯧꯔꯛꯂꯦ꯫ ꯍꯨꯏꯁꯤꯡꯁꯤ ꯂꯣꯏꯅ ꯍꯥꯠꯇꯣꯛꯄꯤꯔꯒꯦ ꯑꯩꯅ꯫ ꯑꯗꯨꯒ ꯆꯥꯊꯣꯛꯄꯤꯔꯒꯦ꯫ ꯈꯨꯜꯁꯤꯗ ꯍꯨꯏ ꯑꯃꯠꯇ ꯂꯣꯏꯕ ꯌꯥꯔꯣꯏ꯫ ꯍꯨ ꯄꯤꯖꯔꯒ ꯂꯣꯏ ꯍꯥꯠꯇꯣꯛꯂꯒ ꯑꯩꯅ ꯂꯣꯏ ꯂꯧꯔ ꯆꯥꯊꯣꯛꯀꯗꯧꯔꯤꯕꯅꯤ꯫ ꯑꯗꯣ ꯇꯥ ꯀꯨꯟꯖꯣꯒꯤ ꯑꯩꯅ ꯍꯨ ꯄꯤꯖꯔꯒ ꯍꯥꯠꯄꯁꯤꯗꯤ ꯐꯖꯔꯦꯍꯦ, ꯍꯧꯖꯤꯛ ꯊꯣꯡꯂꯤꯕꯁꯦ꯫ ꯍꯨꯏ ꯂꯂꯣꯟꯕꯁꯤꯁꯨ ꯁꯦꯜꯗꯤ ꯇꯣꯡꯕꯖꯥꯠꯅꯤ꯫ ꯂꯩꯒꯦ ꯌꯥꯗ꯭ꯔꯒꯅ ꯍꯨ ꯄꯤꯖꯔꯒ ꯍꯥꯠꯇꯣꯛꯄ꯫ ꯑꯩꯗꯤ ꯍꯨꯏꯁꯦ ꯁꯨꯡꯅꯨꯡ ꯅꯨꯡꯁꯤꯗꯦꯕ꯫" ꯅꯨꯃꯤꯗꯥꯡꯅꯤ꯫ ꯏꯅꯥꯎꯇꯣꯟꯗꯣ ꯃꯥꯅ ꯍꯨ ꯄꯤꯖꯔꯒ ꯍꯥꯠꯄ ꯍꯨꯏꯗꯣ ꯆꯥꯛ ꯌꯥꯎꯗꯕꯤ ꯄꯨꯛ ꯄꯤꯛ ꯊꯟꯅ ꯆꯥꯁꯤꯜꯂꯒ ꯍꯨ ꯃꯍꯤ ꯀꯧꯇꯥ ꯑꯃ ꯄꯥꯏꯔꯒ ꯍꯨꯏ ꯃꯌꯥꯝ ꯊꯝꯐꯝ ꯁꯪꯂꯣꯝꯗ ꯂꯥꯛꯏ꯫ ꯑꯗꯨꯒ ꯃꯥꯒꯤ ꯃꯥꯒꯤ ꯍꯨꯏ ꯃꯄꯨꯁꯤꯡꯁꯨ ꯍꯨꯏꯒꯤ ꯆꯥꯛ ꯊꯥꯅꯕ ꯆꯥꯛ ꯄꯨꯔ ꯄꯨꯔꯒ ꯂꯥꯛꯅꯔꯤ꯫ ꯄꯤꯔꯨꯛ ꯂꯩꯁꯨ ꯂꯥꯛꯂꯤ ꯃꯇꯣꯝꯇ꯫ ꯍꯨꯏ ꯁꯪꯕ ꯅꯤꯄꯥ ꯑꯅꯤ ꯃꯩꯉꯥꯜ ꯃꯔꯛꯇ ꯐꯥꯟꯗ ꯐꯝꯂꯒ ꯋꯥꯔꯤ ꯁꯥꯔꯤ꯫ ꯅꯤꯄꯥ ꯑꯃꯅ, "ꯑꯩꯈꯣꯏ ꯇꯣꯜꯍꯟꯒꯤ ꯍꯨꯏꯗꯤ ꯁꯤꯗ ꯊꯝꯗ꯭ꯔꯕꯅꯦ꯫ ꯃꯥꯒꯤꯗꯤ ꯍꯨꯏꯗꯨꯒ ꯃꯆꯤꯟ ꯃꯅꯥꯎ ꯑꯣꯏꯅ ꯂꯩꯃꯤꯟꯅꯕꯅꯤꯅ꯫ ꯐꯩ, ꯀꯩꯁꯨ ꯀꯥꯏꯗꯦ꯫ ꯃꯔꯥꯏꯕꯛ ꯌꯥꯝꯅ ꯊꯤꯔꯕ ꯏꯆꯥꯅꯤ ꯑꯩꯈꯣꯏ ꯇꯣꯜꯍꯟꯁꯤ꯫ ꯑꯗꯣ ꯃꯌꯥꯝꯁꯦ ꯃꯥꯒꯤ ꯃꯥꯒꯤ ꯍꯨꯏ ꯆꯥꯛ ꯊꯥꯕ ꯂꯥꯛꯅꯔꯦ꯫ ꯑꯩꯈꯣꯏ ꯄꯤꯔꯨꯛ ꯂꯩꯁꯨ ꯂꯥꯛꯂꯤꯅꯦ꯫ ꯍꯩ, ꯄꯤꯔꯨꯛ ꯂꯩ, ꯅꯪꯒꯤ ꯆꯥꯛ ꯈꯨꯌꯥꯝꯁꯤꯗꯤ!" "ꯑꯩꯒꯤ ꯍꯨꯏ 20ꯅꯤ ꯈꯨꯔꯥ꯫ ꯀꯥꯏ, ꯑꯩ ꯆꯪꯒꯦ꯫" "ꯍꯣꯏ, ꯍꯣꯏ, ꯍꯣꯏ꯫ ꯑꯗꯣ ꯏꯁꯤꯡꯗꯤ ꯑꯁꯣꯝꯗꯒꯤ ꯑꯩꯈꯣꯏꯅ ꯊꯥꯗꯔꯛꯂꯒ ꯄꯤꯊꯛꯄꯅꯤ꯫ ꯅꯪꯒꯤ ꯏꯁꯤꯡꯗꯣ ꯄꯨꯖꯈ꯭ꯔꯣ꯫" "ꯅꯣꯏꯒꯤ ꯏꯁꯤꯡꯗꯣ ꯍꯨꯏ ꯅꯥꯅꯤ ꯈꯨꯔꯥ꯫ ꯑꯩꯒꯤ ꯏꯁꯤꯡꯁꯦ ꯑꯔꯨꯝꯕꯅꯦ꯫ ꯅꯣꯡꯃꯥꯡꯈꯥ ꯍꯥꯞꯄꯒ ꯂꯨꯝꯕ ꯏꯁꯤꯡ꯫" "ꯑꯣꯟꯊꯣꯛꯄ ꯍꯨꯏꯕꯨꯅꯦ꯫ ꯍꯣꯏ, ꯍꯣꯏ, ꯐꯔꯦ, ꯐꯔꯦ꯫ ꯅꯪꯒꯤꯗꯣ ꯑꯔꯨꯝꯕ ꯏꯁꯤꯡ ꯄꯤꯊꯛꯆꯔꯣ꯫" "ꯍꯣꯏ, ꯑꯩ ꯆꯪꯉꯦꯀꯣ ꯈꯨꯔꯥ ꯑꯅꯤ꯫" "ꯍꯣꯏ, ꯍꯣꯏ, ꯍꯣꯏ꯫ ꯏꯟꯁꯥꯡ ꯃꯅꯝ ꯅꯨꯡꯁꯤꯀꯣ꯫" ꯈꯔ ꯇꯧꯕꯅꯦ ꯈꯨꯔꯥ꯫" ꯁꯣꯝꯗ ꯂꯣꯏꯇꯥꯡꯗꯨ ꯑꯃꯨꯕꯤꯒ ꯈꯣꯡꯕꯥꯜ ꯑꯃꯗ ꯇꯨꯃꯤꯟꯅ ꯄꯥꯛꯊꯔꯒ ꯂꯣꯏꯇꯥꯡꯗꯨ ꯃꯇꯣꯝꯇ, "ꯏꯅꯥꯎꯇꯣꯟꯅꯤꯅꯦ ꯁꯤꯗꯤ꯫ ꯑꯃꯨꯕꯤ, ꯂꯥꯎ꯫ ꯃꯁꯤ ꯀꯩꯅꯣꯝꯃ ꯇꯧꯗꯧ ꯃꯥꯜꯂꯦ ꯑꯩꯅ ꯈꯟꯕꯗ꯫ ꯂꯥꯎ, ꯃꯇꯨꯡ ꯏꯟꯅꯁꯤ꯫" ꯁꯣꯝꯗ ꯏꯅꯥꯎꯇꯣꯟꯗꯨ ꯍꯨ ꯀꯧꯇꯥꯗꯨ ꯄꯥꯏꯔꯒ ꯂꯝꯕꯤꯗ ꯀꯟꯅ ꯍꯥꯊꯨ ꯍꯥꯊꯨ ꯆꯠꯂꯤ꯫ "ꯁꯣꯝꯒꯤ ꯃꯣꯡꯁꯣꯡꯁꯤꯗꯒꯤ ꯐꯥꯎꯖꯤꯟꯈ꯭ꯔꯒꯦ꯫ ꯃꯤꯒ ꯏꯟꯅꯔꯛꯄ ꯖꯥꯠꯂꯥ?" ꯏꯅꯥꯎꯇꯣꯟꯗꯨ ꯍꯥꯏꯐꯦꯠ ꯑꯃꯨꯛ ꯂꯦꯞꯄꯒ ꯈꯥ ꯋꯥꯡ ꯌꯦꯡꯂꯒ, "ꯃꯤꯗꯤ ꯂꯥꯛꯇꯦ꯫ ꯑꯩ ꯃꯣꯡꯁꯣꯡꯁꯤꯗ ꯄꯥꯛꯊꯔꯒ ꯆꯪꯈ꯭ꯔꯒꯦ꯫" ꯏꯅꯥꯎꯇꯣꯟꯗꯨ ꯃꯣꯡꯁꯣꯡꯗ ꯆꯪꯈꯤꯕꯒ ꯂꯣꯏꯇꯥꯡꯗꯨ ꯑꯃꯝꯕ ꯃꯔꯨꯝ ꯑꯃꯗ, "ꯑꯃꯨꯕꯤ, ꯂꯥꯎ, ꯅꯪ ꯃꯥꯡ ꯊꯥꯎ꯫ ꯃꯥꯒꯤꯁꯦ ꯀꯩꯅꯣꯝꯃ ꯁꯣꯏꯗꯅ ꯇꯧꯒꯗꯧꯔꯤꯕꯅꯦ꯫ ꯃꯥꯅ ꯆꯪꯂꯤꯕ ꯃꯣꯡꯁꯣꯡꯁꯦ ꯍꯨꯏ ꯊꯝꯐꯝꯗꯨ ꯇꯥꯗꯣꯏꯅꯦ꯫" ꯑꯃꯨꯕꯤꯗꯨ ꯃꯣꯡꯁꯣꯡꯒꯤ ꯂꯝꯕꯤꯗ ꯆꯦꯟꯁꯤꯟꯈꯤ꯫ ꯂꯣꯏꯇꯥꯡꯁꯨ ꯑꯃꯨꯕꯤꯒꯤ ꯃꯇꯨꯡꯗ ꯇꯨꯃꯤꯟꯅ ꯇꯥꯟꯅꯈꯤ꯫ ꯍꯧꯖꯤꯛ ꯏꯅꯥꯎꯇꯣꯟꯗꯨ ꯍꯨꯏ ꯃꯌꯥꯝꯒꯤ ꯏꯁꯤꯡ ꯄꯤꯊꯛꯐꯝ ꯁꯪ ꯃꯅꯤꯡꯒꯤ ꯄꯨꯈ꯭ꯔꯤ ꯃꯆꯥ ꯑꯃ ꯂꯩꯕꯗꯨꯒꯤ ꯃꯇꯥꯏꯗ ꯅꯣꯛꯂꯒ ꯂꯦꯞꯂꯤ, ꯍꯨꯒꯤ ꯀꯧꯇꯥꯗꯨ ꯄꯥꯏꯔꯒ꯫ "ꯑꯩꯗꯤ ꯍꯨꯏꯁꯦ ꯁꯨꯡꯅꯨꯡ ꯅꯨꯡꯁꯤꯗꯦꯕ, ꯌꯥꯗꯦꯕ꯫ ꯍꯨꯏꯒꯤ ꯍꯥꯛꯇꯛꯇꯅꯤ ꯀꯩꯅꯣ ꯑꯩꯅ ꯑꯩꯈꯣꯏ ꯂꯣꯏꯇꯥꯡꯒꯤ ꯏꯃꯨꯡ ꯑꯃ ꯃꯨꯊꯠꯈꯤꯕꯗꯣ꯫ ꯂꯣꯏꯇꯥꯡꯕꯨꯗꯤ ꯑꯩꯅ ꯃꯥꯒꯤ ꯆꯥꯗꯥ ꯅꯧꯗꯥ ꯁꯟꯗꯣꯛꯆꯍꯧꯅꯕ ꯍꯥꯠꯇꯣꯛꯄꯤꯗ꯭ꯔꯦ꯫ ꯃꯣꯏꯒꯤ ꯍꯨꯏ 50ꯃꯨꯛꯇꯨꯁꯨ ꯀꯌꯥꯝ ꯊꯤꯅ ꯍꯥꯠꯇꯣꯛꯄꯤꯔꯦ ꯑꯩꯅ꯫ ꯇꯣꯜꯍꯟꯒꯤ ꯃꯃꯥꯗꯨꯁꯨ ꯑꯩꯅ ꯍꯨꯏ ꯊꯧꯖꯤꯜꯂꯒ ꯆꯤꯛꯊꯠꯍꯜꯂꯒ ꯍꯥꯠꯇꯣꯛꯄꯤꯔꯦ꯫ ꯃꯃꯥꯏ ꯃꯃꯤꯠ ꯏꯍꯤꯡ ꯅꯥꯍꯤꯡ ꯁꯥꯈꯩ꯫ ꯑꯩꯗꯤ ꯈꯗꯥꯡꯁꯤ ꯅꯣꯝꯗꯅ ꯂꯩꯔꯕꯣꯏꯔꯦ ꯑꯃꯨꯛ꯫" ꯁꯣꯝꯗ ꯄꯤꯔꯨꯛꯂꯩꯗꯨ ꯍꯨꯏ ꯆꯥꯛ ꯊꯥꯔꯒ ꯃꯈꯨꯠ ꯍꯥꯝꯒꯦ ꯊꯣꯛꯂꯛꯄꯗ ꯄꯨꯈ꯭ꯔꯤ ꯃꯄꯥꯟꯗ ꯏꯅꯥꯎꯇꯣꯟ ꯂꯦꯞꯄꯒ ꯂꯩꯔꯝꯕꯗꯨ ꯎꯕꯗ, "ꯑꯁꯤꯔꯥ ꯉꯁꯥꯏꯈꯩ ꯃꯇꯣꯝꯇ ꯋꯥꯔꯤ ꯁꯥꯔꯤꯁꯦ? ꯍꯦ, ꯀꯅꯥꯅꯣ ꯑꯗꯨꯗ ꯂꯩꯗꯣ? ꯑꯦ, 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 ꯏꯁꯤꯡꯗ ꯀꯩꯅꯣꯝꯃꯁꯨ ꯍꯩꯊꯈ꯭ꯔꯦ꯫ ꯍꯣ, ꯀꯅꯥ ꯀꯅꯥ ꯂꯩꯒꯦ? ꯏꯁꯤꯡꯗ ꯍꯨ ꯊꯥꯗꯔꯦ ꯃꯤ ꯑꯃꯅ!" ꯏꯅꯥꯎꯇꯣꯟꯗꯨ ꯄꯤꯔꯨꯛꯂꯩꯗ ꯈꯪꯄ꯭ꯔꯦꯛ ꯈꯪꯅ ꯌꯦꯡꯂꯒ, "ꯍꯦ, ꯁꯤꯗꯤ ꯀꯅꯥꯅꯣ? ꯃꯁꯤꯗꯤ ꯄꯨꯝꯂꯣꯏ ꯂꯣꯏꯕ ꯇꯥꯔꯦ ꯑꯩꯒꯤ ꯊꯕꯛꯁꯦ꯫ ꯃꯁꯤꯗꯤ ꯇꯨꯡꯗ ꯌꯦꯞꯂꯤꯕ ꯊꯥꯡꯁꯤꯅ ꯊꯤꯜꯂꯒ ꯍꯥꯠꯍꯧꯔꯒꯦꯗ ꯃꯁꯤꯗꯤ꯫ ꯏꯌꯥ!" ꯏꯅꯥꯎꯇꯣꯟꯗꯣ ꯃꯥꯒꯤ ꯌꯦꯞꯄꯤꯕ ꯊꯥꯡ ꯃꯆꯥꯗꯨ ꯁꯠꯂꯒ ꯄꯤꯔꯨꯛ ꯂꯩꯇꯝꯅ ꯆꯦꯟꯁꯤꯜꯂꯛꯄꯒ, ꯑꯃꯨꯕꯤꯗꯨ ꯍꯣꯠꯇꯅ ꯆꯦꯟꯁꯤꯜꯂꯛꯂꯒ ꯏꯅꯥꯎꯇꯣꯟꯒꯤ ꯃꯉꯛ ꯃꯄꯥꯗ ꯆꯣꯡꯁꯤꯜꯂꯒ ꯎꯪꯈꯤ꯫ ꯑꯗꯨꯒ ꯑꯃꯨꯕꯤꯅ ꯏꯅꯥꯎꯇꯣꯟꯗꯨ ꯐꯔ ꯐꯔ ꯍꯥꯏꯗꯠꯈꯤ꯫ ꯑꯌꯨꯛꯅꯤ꯫ ꯄꯤꯔꯨꯛꯂꯩꯗꯨ ꯏꯅꯥꯎꯇꯣꯟꯅ ꯂꯣꯏꯇꯥꯡꯒꯤ ꯃꯃꯥ ꯃꯄꯥ, ꯏꯃꯨꯡ ꯃꯅꯨꯡ ꯍꯥꯠꯄꯒꯤ ꯋꯥꯔꯤ, ꯃꯇꯣꯝꯇ ꯋꯥꯔꯤ ꯁꯥꯅ ꯁꯥꯅ ꯏꯁꯤꯡꯗ ꯍꯨ ꯍꯩꯊꯕꯒꯤ ꯊꯧꯗꯣꯛꯇꯨ ꯃꯌꯥꯝꯗ ꯋꯥꯔꯤ ꯇꯝꯂꯤ꯫ ꯃꯌꯥꯝꯗꯨ ꯄꯨꯡꯉꯛ ꯉꯛꯅꯩ ꯄꯤꯔꯨꯛꯂꯩꯒꯤ ꯋꯥꯔꯤꯗꯨ ꯇꯥꯕꯗ꯫ ꯑꯃꯗꯤ ꯃꯃꯥ ꯃꯄꯥ ꯂꯩꯇꯕꯅꯤ, ꯃꯊꯣꯡ ꯃꯔꯝ ꯈꯪꯗꯅ ꯂꯩꯕꯅꯤ ꯑꯃꯗꯤ ꯇꯝꯅꯕ ꯌꯨꯝꯗ ꯂꯩꯕꯅꯤ ꯍꯥꯏꯅ ꯃꯤꯋꯥ ꯁꯟꯗꯣꯛꯄꯤꯔꯝꯕ ꯇꯣꯜꯍꯜ ꯍꯥꯏꯅꯁꯨ ꯂꯛꯅꯕꯤꯔꯝꯕ ꯂꯣꯏꯇꯥꯡꯒꯤ ꯄꯨꯟꯁꯤꯗꯣ ꯉꯁꯤꯗꯤ ꯂꯩꯀꯥꯏ ꯈꯨꯟꯅ ꯅꯨꯡꯁꯤꯕ ꯐꯥꯎꯔꯝꯃꯤ꯫ ꯑꯗꯨꯒ ꯄꯤꯔꯨꯛꯂꯩꯅ ꯂꯣꯏꯇꯥꯡꯕꯨ ꯑꯃꯨꯛꯀ ꯍꯦꯟꯅ ꯑꯄꯥꯝ ꯅꯨꯡꯁꯤꯕ ꯐꯥꯎꯔꯝꯃꯤ, ꯃꯔꯝꯗꯤ ꯂꯣꯏꯇꯥꯡꯅ ꯃꯥꯒꯤ ꯄꯨꯟꯁꯤꯕꯨ ꯑꯅꯤꯔꯛ ꯀꯟꯕꯤꯕꯒꯤ꯫ ꯊꯥ ꯈꯔꯒꯤ ꯃꯇꯨꯡꯅꯤ, ꯂꯣꯏꯇꯥꯡꯒ ꯄꯤꯔꯨꯛꯂꯩꯒꯗꯨ ꯄꯠ ꯇꯠꯅ ꯅꯨꯡꯁꯤꯅꯔꯕ ꯃꯥꯜꯂꯤ꯫ ꯅꯣꯡꯃ ꯅꯨꯃꯤꯗꯥꯡ ꯑꯃ ꯂꯣꯏꯇꯥꯡꯅ ꯄꯤꯔꯨꯛꯂꯩꯗꯨ ꯃꯌꯨꯝꯗ ꯊꯤꯜꯂꯛꯂꯤ꯫ ꯂꯝꯕꯤꯗꯅꯤ ꯂꯣꯏꯇꯥꯡꯅ ꯄꯤꯔꯨꯛꯂꯩꯗ, "ꯊꯣꯡꯒꯥꯜ ꯐꯥꯎꯕ ꯊꯤꯟꯒꯦ꯫" "ꯁꯨꯃꯥꯏꯅ ꯁꯨꯝ ꯊꯤꯜꯂꯒ ꯂꯩꯗꯣꯏꯔꯣ ꯅꯪꯒꯤꯁꯦ ꯑꯩꯕꯣ?" "ꯑꯗꯨꯗꯤ ꯅꯪ ꯄꯥꯝꯃꯤꯁꯤ ꯀꯩꯅꯣ?" "ꯅꯌꯨꯝꯗ ꯑꯣꯏꯅ ꯄꯨꯁꯤꯜꯂꯣ, ꯑꯄꯪꯖꯥꯎꯁꯤꯗꯤ꯫ ꯍꯥꯏꯔꯨꯔꯒ ꯆꯦꯡ ꯂꯩꯇꯦ ꯍꯥꯏꯔꯛꯀꯅꯤ꯫" "ꯍꯣꯏꯗ, ꯑꯩꯁꯨ ꯏꯇꯣꯝꯇ ꯂꯩꯔꯤꯁꯦ ꯌꯥꯝ ꯀꯨꯏꯔꯦꯗ꯫ ꯐꯔꯦ ꯐꯔꯦ, ꯆꯦꯡꯅ ꯆꯦꯡꯒꯤ ꯊꯣꯛꯄ, ꯅꯨꯄꯤ ꯃꯄꯥꯝ ꯏꯅꯥꯛ ꯈꯨꯜꯂꯤꯁꯤꯕꯨ꯫" ꯂꯣꯏꯇꯥꯡꯅ ꯄꯤꯔꯨꯛꯂꯩꯒꯤ ꯃꯈꯨꯠꯇꯨ ꯇꯥꯞ ꯂꯥꯎꯅ ꯄꯥꯏꯔꯒ, "ꯅꯃꯥꯏꯗꯣ ꯑꯩꯈꯣꯏꯔꯣꯝꯗ ꯂꯩꯁꯤꯜꯂꯣ ꯏꯕꯦꯝꯃ, ꯆꯦꯜꯂꯁꯤ ꯂꯥꯎ꯫" "ꯍꯣꯏꯗꯅ, ꯁꯤꯅꯦ ꯅꯨꯄꯥ ꯊꯣꯛꯄ ꯍꯥꯏꯔꯤꯁꯦ꯫ ꯂꯥꯛꯑꯣ, ꯆꯦꯜꯂꯁꯤ ꯊꯨꯅ ꯑꯝꯇ꯫" ꯂꯣꯏꯇꯥꯡꯅ ꯄꯤꯔꯨꯛꯂꯩꯗꯨ ꯃꯈꯨꯠꯇꯨ ꯄꯥꯏꯔꯒ ꯑꯃꯝꯕꯗꯨꯗ ꯃꯌꯨꯝꯂꯣꯝꯗ ꯆꯤꯡꯂꯒ ꯑꯃꯨꯛ ꯄꯨꯈꯤ꯫ ꯑꯗꯨꯕꯨ ꯃꯣꯏ ꯑꯅꯤꯅ ꯆꯠꯈꯤꯕ ꯂꯝꯕꯤ ꯑꯗꯣꯝꯗ ꯃꯅꯤꯜ ꯑꯣꯏ ꯀꯔꯤ ꯑꯣꯏ ꯇꯧꯕ ꯃꯤ ꯑꯃꯗꯤ ꯃꯣꯏ ꯑꯅꯤꯒꯤ ꯇꯨꯡꯗ ꯇꯞꯅ ꯏꯟꯅꯈꯤ꯫ ꯃꯁꯤꯅ ꯇꯥꯛꯄꯗꯤ ꯂꯣꯏꯇꯥꯡꯒꯤ ꯈꯨꯜꯗ ꯚꯨꯠꯇꯤ ꯂꯣꯏꯁꯤꯟꯗ꯭ꯔꯤ ꯍꯥꯏꯕꯅꯤ꯫